ꯉꯁꯤ ꯑꯌꯨꯛ ꯑꯉꯟꯕꯗ ꯇꯣꯉꯥꯟ ꯇꯣꯉꯥꯟꯕ ꯃꯐꯝ ꯑꯅꯤꯗ ꯀꯨꯀꯤ ꯈꯨꯠꯂꯥꯏ ꯄꯥꯏꯕ ꯂꯥꯜꯍꯧꯕꯁꯤꯡꯅ ꯅꯣꯡꯃꯩ ꯀꯥꯞꯁꯤꯜꯂꯛꯇꯨꯅ ꯂꯥꯟꯗꯥꯔꯛꯄꯗꯒꯤ ꯃꯥꯏꯀꯩ ꯑꯅꯤꯃꯛꯇ ꯈꯨꯠ ꯊꯣꯛꯅꯔꯤ꯫ ꯊꯧꯗꯣꯛꯁꯤꯡ ꯑꯁꯤꯒꯤ ꯃꯇꯥꯡꯗ ꯃꯃꯤ ꯇꯤꯚꯤꯅ ꯐꯪꯕ ꯄꯥꯎꯒꯤ ꯃꯇꯨꯡ ꯏꯟꯅꯗꯤ, ꯉꯁꯤ ꯑꯌꯨꯛ ꯄꯨꯡ 4 ꯔꯣꯝ ꯇꯥꯔꯛꯄ ꯃꯇꯝꯗ ꯁꯦꯛꯃꯥꯏꯒꯤ ꯃꯃꯥꯡ ꯊꯪꯕ ꯁꯔꯨꯛꯇ ꯂꯩꯕ ꯂꯩꯀꯤꯟꯊꯕꯤꯒ ꯇꯥꯏꯅꯕ ꯆꯥꯟꯗꯤꯔꯣꯛ ꯑꯃꯗꯤ ꯈꯣꯡꯅꯥꯡꯄꯣꯛꯄꯤ ꯑꯅꯤꯒꯤ ꯃꯔꯛꯇ ꯂꯩꯕ ꯆꯤꯡ ꯑꯃꯗꯒꯤ ꯀꯨꯀꯤ ꯈꯨꯠꯂꯥꯏ ꯄꯥꯏꯕꯁꯤꯡꯅ ꯃꯩꯇꯩ ꯈꯨꯜꯁꯤꯡ ꯇꯝꯅ ꯅꯣꯡꯃꯩ ꯀꯥꯞꯁꯤꯜꯂꯛꯄꯗꯒꯤ ꯈꯨꯜ ꯉꯥꯛꯂꯤꯕ ꯈꯨꯟꯖꯥꯁꯤꯡꯅꯁꯨ ꯍꯟꯗꯨꯅ ꯑꯌꯨꯛ ꯄꯨꯡ 6 ꯐꯥꯎꯕ ꯃꯥꯏꯀꯩ ꯑꯅꯤꯃꯛꯇ ꯈꯨꯠ ꯊꯣꯛꯅꯈ꯭ꯔꯦ ꯍꯥꯏꯔꯤ꯫ ꯍꯧꯖꯤꯛꯁꯨ ꯃꯈꯥ ꯇꯥꯅ ꯃꯇꯠ ꯃꯇꯠ ꯑꯣꯏꯅ ꯈꯨꯠ ꯊꯣꯛꯅꯕꯒꯤ ꯊꯧꯗꯣꯛ ꯂꯦꯞꯇꯅ ꯆꯠꯊꯔꯤ꯫ ꯑꯗꯨꯝ ꯑꯣꯏꯅꯃꯛ, ꯊꯧꯗꯣꯛ ꯑꯗꯨꯗ ꯑꯁꯣꯛ ꯑꯄꯟ ꯌꯥꯎꯕꯒꯤ ꯄꯥꯎ ꯂꯩꯇ꯭ꯔꯤ ꯍꯥꯏꯔꯤ꯫ ꯅꯥꯀꯜ ꯑꯃꯔꯣꯝꯗ, ꯕꯤꯁꯅꯨꯄꯨꯔ ꯗꯤꯁꯇ꯭ꯔꯤꯛꯀꯤ ꯀꯨꯝꯕꯤ ꯀꯦꯟꯗ꯭ꯔꯒꯤ ꯃꯅꯨꯡ ꯆꯟꯕ ꯈꯨꯖꯨꯃꯥꯟ ꯇꯥꯕꯤꯒꯤ ꯑꯀꯣꯏꯕ ꯃꯐꯝꯁꯤꯡꯗꯒꯤ ꯈꯨꯠꯂꯥꯏ ꯄꯥꯏꯕ ꯀꯨꯀꯤ ꯂꯥꯜꯍꯧꯕꯁꯤꯡ ꯉꯁꯤ ꯐꯥꯎꯕ ꯇꯛꯊꯣꯛꯄ ꯉꯝꯗꯅ ꯂꯩꯔꯤ꯫ ꯊꯥ ꯑꯁꯤꯒꯤ 1ꯗ ꯀꯨꯀꯤ ꯈꯨꯠꯂꯥꯏ ꯄꯥꯏꯕꯁꯤꯡꯅ ꯂꯥꯟꯗꯥꯔꯛꯇꯨꯅ ꯕꯪꯀꯔ ꯉꯥꯛꯂꯤꯕ ꯈꯨꯟꯖꯥ ꯑꯍꯨꯝ ꯍꯥꯠꯈꯤꯕ ꯑꯃꯁꯨꯡ ꯑꯅꯤ ꯑꯁꯣꯛ ꯑꯄꯟ ꯅꯪꯍꯟꯈꯤꯕꯒꯤ ꯊꯧꯗꯣꯛ ꯊꯣꯛꯈ꯭ꯔꯕ ꯃꯇꯨꯡꯗ, ꯀꯨꯀꯤ ꯈꯨꯠꯂꯥꯏ ꯄꯥꯏꯕꯁꯤꯡꯅ ꯂꯥꯏꯉꯧꯕꯤ ꯑꯃꯗꯤ ꯈꯨꯖꯨꯃꯥꯟ ꯇꯥꯕꯤꯗ ꯅꯣꯡꯃꯩ ꯀꯥꯞꯁꯤꯜꯂꯛꯄꯗꯒꯤ ꯃꯥꯏꯀꯩ ꯑꯅꯤꯃꯛꯇ ꯈꯨꯠ ꯊꯣꯛꯅꯈ꯭ꯔꯦ ꯍꯥꯏꯔꯤ꯫ ꯍꯧꯖꯤꯛ ꯁꯦꯀ꯭ꯌꯨꯔꯤꯇꯤ ꯐꯣꯔꯁ ꯑꯃꯁꯨꯡ ꯀꯨꯀꯤ ꯈꯨꯠꯂꯥꯏ ꯄꯥꯏꯕꯁꯤꯡ ꯑꯅꯤꯒꯤ ꯃꯔꯛꯇ ꯅꯣꯡꯃꯩ ꯀꯥꯞꯅꯕꯒꯤ ꯊꯧꯗꯣꯛ ꯂꯦꯞꯇꯅ ꯆꯠꯊꯔꯤ꯫ ꯍꯧꯖꯤꯛ ꯑꯌꯨꯛ ꯄꯨꯡ 6:30 ꯍꯦꯟꯕ ꯐꯥꯎꯕꯗꯁꯨ ꯃꯥꯏꯀꯩ ꯑꯅꯤꯃꯛꯇ ꯈꯨꯠ ꯊꯣꯛꯅꯈꯤ ꯍꯥꯏꯔꯤ꯫ ꯍꯧꯖꯤꯛꯃꯛꯀꯤ ꯑꯣꯏꯅꯁꯨ ꯃꯥꯏꯀꯩ ꯑꯅꯤꯃꯛꯇ ꯑꯁꯣꯛ ꯑꯄꯟ ꯑꯃꯠꯇ ꯌꯥꯎꯈꯤꯕ ꯂꯩꯇꯦ ꯍꯥꯏꯔꯤ꯫ ꯉꯁꯤ ꯑꯌꯨꯛ ꯄꯨꯡ 11:30ꯔꯣꯝ ꯇꯥꯕ ꯃꯇꯝꯗ ꯃꯁꯤꯡ ꯌꯥꯝꯂꯕ ꯃꯤꯌꯥꯝꯅ ꯊꯧꯕꯥꯜ ꯗꯤꯁꯇ꯭ꯔꯤꯛꯀꯤ ꯈꯥꯉꯕꯣꯛꯇ ꯂꯩꯔꯤꯕ ꯑꯍꯨꯝꯁꯨꯕ IRBꯒꯤ ꯄꯣꯁ ꯑꯁꯤꯗ ꯊꯣꯝꯖꯤꯜꯂꯛꯇꯨꯅ, ꯇꯣꯉꯥꯟ ꯇꯣꯉꯥꯟꯕ ꯊꯧꯕꯥꯜ ꯗꯤꯁꯇ꯭ꯔꯤꯛꯀꯤ ꯃꯐꯝ ꯀꯌꯥꯗꯒꯤ ꯁꯦꯀ꯭ꯌꯨꯔꯤꯇꯤ ꯐꯣꯔꯁꯁꯤꯡꯅ ꯑꯣꯄꯔꯦꯁꯟ ꯆꯠꯊꯗꯨꯅ ꯐꯥꯒꯠꯈꯤꯕ ꯈꯨꯠꯂꯥꯏꯁꯤꯡ ꯑꯗꯨ ꯄꯤꯌꯨ ꯍꯥꯏꯅ ꯃꯤꯌꯥꯝꯅ ꯗꯥꯕꯤ ꯇꯧꯗꯨꯅ ꯆꯪꯁꯤꯜꯂꯛꯈꯤ꯫ ꯑꯗꯨꯒ ꯍꯥꯏꯔꯤꯕ ꯈꯨꯠꯂꯥꯏꯁꯤꯡ ꯑꯗꯨ ꯄꯨꯗꯨꯅ ꯈꯨꯖꯨꯃꯥꯟ ꯇꯥꯕꯤꯗ ꯂꯥꯟ ꯃꯇꯦꯡ ꯄꯥꯡꯕ ꯆꯠꯀꯅꯤ ꯍꯥꯏꯅ ꯃꯤꯌꯥꯝꯁꯤꯡ ꯑꯗꯨꯅ ꯐꯣꯡꯗꯣꯛꯂꯝꯈꯤ꯫ ꯃꯗꯨꯕꯨ ꯀꯟꯇ꯭ꯔꯣꯜ ꯇꯧꯅꯅꯕꯒꯤꯗꯃꯛꯇ ꯊꯥꯔꯠ IRBꯗ ꯂꯩꯔꯤꯕ ꯄꯔꯁꯅꯦꯜꯁꯤꯡꯅ ꯅꯣꯡꯃꯩ ꯀꯥꯞꯄꯒꯤ ꯊꯧꯗꯣꯛꯇ ꯍꯩꯔꯣꯛ ꯀꯕꯣ ꯂꯩꯀꯥꯏꯗꯒꯤ ꯃꯤꯑꯣꯏ ꯑꯃ ꯂꯩꯈꯤꯗ꯭ꯔꯦ꯫ ꯉꯁꯤ ꯅꯨꯃꯤꯠ ꯌꯨꯡꯕ ꯃꯇꯨꯡ ꯄꯨꯡ 11:30ꯔꯣꯝ ꯇꯥꯔꯛꯄ ꯃꯇꯝꯗ ꯊꯧꯕꯥꯜ ꯗꯤꯁꯇ꯭ꯔꯤꯛꯀꯤ ꯋꯥꯡꯕꯟꯗ ꯂꯩꯕ ꯑꯍꯨꯝꯁꯨꯕ IRBꯒꯤ ꯕꯠꯇꯥꯂꯤꯌꯟ ꯍꯦꯗꯀ꯭ꯋꯥꯔꯇꯔꯗ ꯃꯤꯌꯥꯝꯅ ꯅꯣꯡꯃꯩ ꯄꯤꯌꯨ ꯑꯃꯁꯨꯡ ꯃꯔꯨ ꯄꯤꯌꯨ ꯍꯥꯏꯅ ꯊꯣꯝꯖꯤꯜꯂꯛꯈꯤꯕꯗꯒꯤ ꯅꯥꯀꯜ ꯑꯅꯤꯃꯛꯇ ꯑꯆꯧꯕ ꯏꯔꯥꯡ ꯊꯣꯛꯈ꯭ꯔꯦ꯫ ꯏꯔꯥꯡ ꯂꯥꯛꯁꯤꯟꯅꯕ ꯍꯣꯠꯅꯕꯗ ꯄꯨꯂꯤꯁ ꯑꯃꯁꯨꯡ ꯁꯦꯀ꯭ꯌꯨꯔꯤꯇꯤ ꯐꯣꯔꯁꯁꯤꯡꯅ ꯇꯤꯌꯥꯔ ꯒ꯭ꯌꯥꯁ ꯁꯦꯜ ꯑꯃꯗꯤ ꯅꯣꯡꯃꯩ ꯀꯥꯞꯄꯗ ꯈꯨꯟꯖꯥ ꯅꯍꯥ ꯑꯃ ꯅꯣꯡꯃꯩꯅ ꯄꯥꯟꯕꯗꯒꯤ ꯂꯩꯈꯤꯗ꯭ꯔꯦ꯫ ꯊꯧꯗꯣꯛ ꯑꯗꯨꯅ ꯃꯔꯝ ꯑꯣꯏꯔꯒ ꯅꯥꯀꯜ ꯑꯅꯤꯃꯛꯇ ꯍꯦꯟꯅ ꯑꯆꯧꯕ ꯏꯔꯥꯡ ꯊꯣꯛꯂꯛꯄꯗꯒꯤ ꯑꯁꯥꯝ ꯔꯥꯏꯐꯜꯒꯤ ꯄꯔꯁꯅꯦꯜ ꯑꯃ ꯌꯥꯎꯅ ꯃꯤꯑꯣꯏ 23 ꯑꯁꯣꯛ ꯑꯄꯟ ꯅꯪꯈ꯭ꯔꯦ꯫ ꯑꯁꯥꯝ ꯔꯥꯏꯐꯜꯁꯀꯤ ꯒꯥꯔꯤ ꯑꯃ ꯃꯩ ꯊꯥꯈꯤꯕ ꯂꯣꯏꯅꯅ ꯈꯨꯟꯖꯥ ꯅꯍꯥ ꯑꯃꯕꯨ ꯅꯣꯡꯃꯩꯅ ꯀꯥꯞꯇꯨꯅ ꯍꯥꯠꯈꯤꯕꯅꯤ ꯍꯥꯏꯕ IRBꯒꯤ ꯄꯔꯁꯅꯦꯜ ꯑꯃꯒꯤ ꯃꯌꯨꯝ ꯃꯩ ꯊꯥꯈ꯭ꯔꯦ꯫ ꯊꯧꯗꯣꯛ ꯑꯁꯤꯒꯤ ꯃꯇꯥꯡꯗ ꯃꯃꯤ ꯇꯤꯚꯤꯅ ꯐꯪꯕ ꯄꯥꯎꯅ ꯍꯥꯏ, ꯊꯧꯗꯣꯛ ꯑꯁꯤ ꯊꯧꯕꯥꯜ ꯗꯤꯁꯇ꯭ꯔꯤꯛꯀꯤ ꯇꯣꯉꯥꯟ ꯇꯣꯉꯥꯟꯕ ꯃꯩꯇꯩ ꯈꯨꯜꯁꯤꯡ ꯊꯥ 2 ꯍꯦꯟꯅ ꯉꯥꯛ ꯁꯦꯜꯂꯤꯕ ꯈꯨꯟꯖꯥꯁꯤꯡꯅ ꯃꯈꯣꯏꯗ ꯈꯨꯠꯂꯥꯏ ꯄꯤꯌꯨ ꯍꯥꯏꯅ IRB battalion headquarter ꯑꯗꯨ ꯇꯝꯅ ꯊꯣꯝꯖꯤꯜꯂꯛꯈꯤꯕꯅꯤ ꯍꯥꯏꯔꯤ꯫ ꯉꯁꯤꯒꯤ ꯊꯧꯗꯣꯛ ꯑꯗꯨꯗ ꯂꯩꯈꯤꯗ꯭ꯔꯕ ꯃꯤꯆꯝ ꯑꯗꯨꯒꯤ ꯃꯃꯤꯡ ꯑꯕꯨꯖꯝ ꯔꯣꯅꯥꯟ, ꯆꯍꯤ 27, ꯑꯄꯣꯛꯄ ꯂꯩꯈꯤꯗ꯭ꯔꯕ ꯏꯕꯨꯡꯉꯣ ꯀꯧꯏ, ꯍꯩꯔꯣꯛ ꯄꯥꯔꯠ 3 ꯀꯕꯣ ꯂꯩꯀꯥꯏꯗꯒꯤꯅꯤ ꯍꯥꯏꯔꯤ꯫ ꯄꯥꯎꯁꯤꯅ ꯍꯥꯏ, ꯉꯁꯤ ꯑꯌꯨꯛ ꯄꯨꯡ 11 ꯔꯣꯝ ꯇꯥꯔꯛꯄ ꯃꯇꯝꯗ IRBꯒꯤ ꯄꯣꯁꯠ ꯍꯦꯗꯀ꯭ꯋꯥꯔꯇꯔ ꯑꯗꯨꯗ ꯃꯁꯤꯡ ꯌꯥꯝꯂꯕ ꯈꯨꯟꯖꯥꯁꯤꯡ ꯊꯣꯝꯖꯤꯜꯂꯛꯇꯨꯅ ꯅꯨꯃꯤꯠ ꯈꯔꯅꯤꯒꯤ ꯃꯃꯥꯡꯗ ꯊꯧꯕꯥꯜ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯁꯦꯀ꯭ꯌꯨꯔꯤꯇꯤ ꯐꯣꯔꯁꯅ ꯆꯠꯊꯈꯤꯕ ꯑꯣꯄꯔꯦꯁꯟꯗ ꯐꯥꯈꯤꯕ ꯅꯣꯡꯃꯩꯁꯤꯡ ꯑꯗꯨ ꯑꯃꯨꯛ ꯍꯟꯅ ꯄꯤꯊꯣꯛꯄꯤꯌꯨ, ꯑꯩꯈꯣꯏ ꯈꯨꯜ ꯉꯥꯛꯆꯒꯦ ꯍꯥꯏꯅ ꯆꯪꯁꯤꯜꯂꯛꯈꯤ ꯍꯥꯏꯔꯤ꯫ ꯃꯗꯨꯗ ꯁꯦꯀ꯭ꯌꯨꯔꯤꯇꯤ ꯐꯣꯔꯁꯀ ꯑꯀꯟꯕ ꯃꯑꯣꯡꯗ ꯃꯨꯛꯅꯔꯛꯄꯗꯒꯤ ꯁꯦꯀ꯭ꯌꯨꯔꯤꯇꯤꯒꯤ ꯃꯥꯏꯀꯩꯗꯒꯤ ꯇꯤꯌꯔ ꯒ꯭ꯌꯥꯁ ꯑꯃꯁꯨꯡ ꯅꯣꯡꯃꯩ ꯀꯥꯞꯄꯒꯤ ꯊꯧꯗꯣꯛꯇ ꯔꯣꯅꯥꯜ ꯂꯩꯈꯤꯗꯕꯅꯤ ꯍꯥꯏꯔꯤ꯫ ꯔꯣꯅꯥꯜ ꯂꯩꯈꯤꯗ꯭ꯔꯦ ꯍꯥꯏꯕ ꯄꯥꯎ ꯇꯥꯕ ꯂꯣꯏꯅ ꯃꯁꯤꯡ ꯌꯥꯝꯂꯕ ꯃꯤꯌꯥꯝꯅ ꯊꯣꯝꯖꯤꯜꯂꯛꯄꯗꯒꯤ ꯃꯤꯌꯥꯝꯒꯤ ꯏꯔꯥꯡ ꯑꯗꯨ ꯂꯥꯛꯁꯤꯟꯅꯕ ꯍꯣꯠꯅꯕꯗ ꯁꯦꯀ꯭ꯌꯨꯔꯤꯇꯤ ꯐꯣꯔꯁꯅ ꯇꯤꯌꯔ ꯒ꯭ꯌꯥꯁ ꯁꯦꯜ ꯀꯌꯥ ꯀꯥꯞꯈꯤ꯫ ꯍꯥꯏꯔꯤꯕ ꯊꯧꯗꯣꯛ ꯑꯗꯨꯗ ꯈꯨꯟꯖꯥ ꯀꯌꯥ ꯑꯁꯣꯛ ꯑꯄꯟ ꯅꯪꯂꯦ ꯍꯥꯏꯅꯁꯨ ꯄꯥꯎ ꯑꯁꯤꯅ ꯍꯥꯏꯔꯤ꯫ ꯑꯩꯈꯣꯏ ꯂꯥꯛꯆꯕꯅꯦꯕꯀꯣ, ꯏꯆꯝ ꯆꯝꯅ꯫ ꯑꯗꯨꯗ ꯃꯣꯏꯁꯤ ꯑꯍꯥꯟꯕꯗ ꯕ꯭ꯂꯦꯡ ꯐꯥꯌꯔ ꯇꯧꯔꯝꯃꯦ꯫ ꯕ꯭ꯂꯦꯡ ꯐꯥꯌꯔ ꯇꯧꯔ ꯃꯇꯨꯡꯁꯤꯗ ꯑꯩꯈꯣꯏꯁꯤ ꯆꯦꯟꯅꯔꯦ꯫ ꯆꯦꯟꯅꯔ ꯃꯇꯨꯡꯁꯤꯗ ꯇꯥꯟꯅ ꯇꯥꯟꯅꯅ ꯑꯩꯈꯣꯏꯒꯤ ꯗꯥꯏꯔꯦꯛ ꯑꯦꯝ ꯑꯣꯏꯅ ꯇꯧꯔꯒ ꯕ꯭ꯂꯦꯡ ꯐꯥꯌꯔ ꯅꯠꯇꯕꯤꯗ ꯑꯇꯝꯅꯅ ꯀꯥꯞꯄꯅꯦꯕ꯫ ꯃꯥ ꯈꯛꯇ ꯅꯠꯇꯦ ꯑꯃ ꯁꯤꯔꯤꯁꯤ, ꯃꯥ ꯈꯛꯇ ꯅꯠꯇꯦ, ꯑꯇꯣꯞꯄ ꯁꯤꯗ ꯈꯨꯔꯥꯏꯗ ꯄꯥꯟꯕ ꯌꯥꯎꯏ, ꯑꯊꯤꯕꯝꯗ ꯄꯥꯟꯕ ꯌꯥꯎꯏ꯫ ꯑꯩꯈꯣꯏ BSF ꯆꯠꯄꯤꯔꯣ ꯍꯥꯏꯕꯅꯦꯕ꯫ ꯃꯣꯏꯗꯤ ꯑꯩꯈꯣꯏꯅ BSFꯁꯤ ꯂꯩꯁꯤꯜꯂꯒ ꯃꯌꯥꯡ ꯁꯤꯐꯥꯏ, ꯑꯥꯔꯃꯤ, BSF ꯁꯤ ꯂꯩꯁꯤꯜꯂꯒ ꯑꯩꯈꯣꯏ ꯃꯅꯤꯄꯨꯔꯁꯤ ꯂꯣꯏ ꯋꯥꯍꯜꯂꯦ꯫ ꯋꯥꯍꯟꯕꯗꯨꯅ ꯃꯔꯝ ꯑꯣꯏꯔꯒ ꯑꯩꯈꯣꯏ BSFꯁꯤ ꯂꯩꯕꯤꯅꯣꯅ ꯍꯥꯏꯖꯕ ꯈꯛꯇꯅꯤ꯫ ꯑꯗꯨꯗ ꯃꯣꯏꯅ ꯄꯨꯔꯥ ꯑꯇꯝꯅꯅ ꯑꯦꯝ ꯇꯧꯔ ꯇꯧꯔꯒ ꯀꯩꯅꯣꯅꯦꯕ, ꯑꯩꯈꯣꯏꯒꯤ ꯕ꯭ꯂꯦꯡ ꯐꯥꯌꯔ ꯅꯠꯇꯦꯕ, ꯁꯣꯏꯗꯅ ꯄꯥꯟꯕ ꯅꯠꯇꯦ, ꯗꯥꯏꯔꯦꯛ ꯑꯦꯝ ꯇꯧꯔꯒ ꯀꯣꯛꯁꯤꯗ ꯀꯥꯞꯂꯒ ꯊꯣꯠꯁꯦ ꯆꯥꯏꯊꯣꯛꯑꯒ ꯂꯩꯔꯤꯁꯤꯅꯦꯕ꯫ ꯑꯗꯨ ꯃꯅꯤꯄꯨꯔꯒꯤ ꯆꯤꯐ ꯃꯤꯅꯤꯁꯇꯔꯁꯨ ꯉꯥꯏꯌꯦ, ꯃꯥ ꯐꯝ ꯑꯃꯨꯛ ꯊꯥꯗꯣꯛꯀꯦ ꯍꯥꯏ, ꯑꯃꯨꯛ ꯀꯣꯟꯒꯦꯅ ꯍꯥꯏ, ꯑꯁꯤ ꯌꯥꯕ ꯅꯠꯇꯦꯕ꯫ ꯃꯉꯣꯟꯗ ꯂꯣꯏ ꯆꯠꯊꯔꯛꯀꯅꯦꯕ ꯑꯩꯈꯣꯏꯅ ꯁꯥꯎꯔꯛꯑꯗꯤ꯫ ꯁꯤ ꯁꯤꯔꯤꯁꯤ ꯌꯦꯡꯉꯣ, ꯃꯥꯏ ꯃꯆꯥ ꯃꯁꯨꯗ ꯊꯣꯛꯄ ꯑꯣꯏꯔꯣ꯫ ꯈꯤꯇꯪ ꯈꯤꯇꯪ ꯋꯥꯈꯟꯗꯨ ꯈꯜꯂꯒ ꯄ꯭ꯔꯖꯥ ꯃꯌꯥꯝꯅꯦ ꯐꯖꯅ ꯃꯣꯏ ꯁꯦꯟꯇꯔꯅꯁꯨ ꯉꯥꯏꯌꯦ ꯇꯧꯍꯟꯕꯤꯌꯣꯕ ꯑꯩꯈꯣꯏꯒꯤ ꯂꯨꯆꯤꯡꯕꯁꯤꯡꯁꯦ꯫ ꯋꯥꯔꯣꯏꯁꯤꯟꯁꯦ꯫ ꯑꯩꯈꯣꯏ ꯑꯣꯏꯅ ꯆꯠꯆꯔꯒꯦ, ꯀꯩꯅꯣꯒꯤ ꯅꯣꯡꯃꯩꯁꯨ ꯄꯤꯕꯤꯔꯣ, ꯅꯣꯏ ꯆꯠꯄ ꯉꯝꯃꯣꯏꯗꯣꯏꯗꯤ ꯑꯩꯈꯣꯏ ꯑꯣꯏꯅ ꯆꯠꯆꯔꯒꯦ ꯍꯥꯏꯕꯗ ꯃꯣꯏꯅ ꯄꯤꯕ ꯉꯝꯃꯣꯏꯅ ꯍꯥꯏꯔꯛꯄꯗꯒꯤ ꯑꯩꯈꯣꯏꯅ ꯉꯁꯤꯒꯤ ꯏꯔꯥꯡꯁꯤ ꯊꯣꯛꯈꯤꯕꯅꯤ꯫ ꯑꯗꯣ ꯇꯧꯕꯇꯕꯨ ꯃꯣꯏꯅ ꯉꯁꯤ ꯊꯣꯛꯏꯕ ꯏꯔꯥꯡꯁꯦ ꯁꯨꯃꯥꯏꯅ ꯊꯣꯛꯑꯝꯃꯣꯏꯗꯕꯅꯤ꯫ ꯑꯗꯣ ꯃꯣꯏꯅ ꯉꯁꯥꯏꯅ ꯃꯣꯏꯅ ꯌꯥꯅꯔ ꯄꯤꯕꯤꯔꯛꯄ ꯑꯣꯏꯇꯥꯔꯗꯤ ꯁꯨꯃꯥꯏꯅ ꯊꯣꯛꯑꯝꯃꯣꯏꯗꯕꯅꯤ꯫ ꯑꯗꯣ ꯉꯁꯤ ꯍꯧꯖꯤꯛ ꯊꯣꯛꯏꯕ ꯀꯩꯅꯣ ꯇꯧꯔꯤꯁꯤꯡꯁꯦ ꯉꯥꯛꯄ ꯃꯇꯝꯗ ꯑꯩꯈꯣꯏꯒꯤ ꯀꯨꯀꯤ, ꯑꯩꯈꯣꯏꯒꯤ ꯂꯥꯜꯍꯧꯕꯁꯤꯡꯁꯤꯅ ꯑꯩꯈꯣꯏ ꯀꯥꯞꯁꯤꯜꯂꯛꯄꯗꯒꯤ ꯍꯦꯟꯖꯤꯜꯂꯛꯄꯗꯒꯤ ꯑꯩꯈꯣꯏꯅ ꯈꯨꯠꯂꯥꯏ ꯄꯤꯕꯤꯌꯣ ꯑꯃꯁꯨꯡ ꯑꯩꯈꯣꯏ ꯈꯨꯠꯂꯥꯏ ꯃꯔꯨ ꯀꯣꯟꯅꯗ꯭ꯔꯦ ꯄꯤꯕꯤꯌꯣ ꯍꯥꯏꯅ ꯆꯪꯖꯔꯒ ꯍꯥꯏꯖꯕ ꯃꯇꯝꯗ ꯃꯣꯏꯒꯤ ꯂꯩꯔꯤꯕ ꯊꯥꯔꯠ IRBꯒꯤ ꯃꯣꯏꯒꯤ ꯀꯃꯥꯟꯗꯣꯁꯤꯡꯁꯤꯅ ꯑꯩꯈꯣꯏꯗ ꯄꯤꯔꯣꯏꯗꯕꯒꯤ ꯍꯥꯏꯔꯛꯄꯒꯤ ꯈꯤꯇꯪ ꯌꯦꯠꯅꯕꯒꯤ ꯇꯥꯟꯖꯥꯁꯤꯗ ꯃꯣꯏꯅ ꯅꯣꯡꯃꯩꯁꯤ ꯀꯥꯞꯁꯤꯜꯂꯛꯄꯗ ꯑꯩꯈꯣꯏ ꯍꯩꯔꯣꯛꯇꯒꯤ ꯑꯩꯈꯣꯏꯒꯤ ꯏꯆꯤꯟ ꯏꯅꯥꯎ ꯂꯥꯛꯃꯤꯟꯅꯕ ꯑꯃ ꯍꯧꯖꯤꯛ ꯀꯣꯛꯇ ꯄꯥꯟꯗꯨꯅ ꯁꯤꯕ ꯌꯥꯎꯔꯦ꯫ ꯑꯩꯈꯣꯏ ꯁꯤ ꯊꯣꯛꯏꯁꯦ ꯑꯩꯈꯣꯏ ꯂꯩꯉꯥꯛꯁꯤꯕꯨ ꯄꯥꯏꯕꯤꯔꯤꯕ ꯑꯩꯈꯣꯏꯒꯤ ꯕꯤꯔꯦꯟꯅ ꯕꯤꯔꯦꯟꯅ ꯇꯧꯔꯒ ꯏꯟꯁꯤꯜꯂꯒ ꯀꯥꯞꯍꯜꯂꯒ ꯃꯩꯇꯩꯁꯤ ꯄꯨꯟꯅ ꯃꯥꯡꯍꯜꯂꯒꯦꯅ ꯈꯜꯂꯤꯕ꯭ꯔꯥ? ꯑꯗꯣ ꯁꯤ ꯀꯔꯤꯅꯣ? ꯑꯩꯈꯣꯏ ꯀꯩꯗꯧ ꯍꯥꯏꯕꯅꯣ? ꯑꯩꯈꯣꯏ ꯑꯝꯇ ꯈꯪꯖꯗ꯭ꯔꯦ꯫ ꯑꯗꯨꯅ ꯑꯩꯈꯣꯏ ꯑꯁꯨꯃꯥꯏꯅ ꯁꯨꯝ ꯇꯧꯔꯒ ꯑꯩꯈꯣꯏ ꯃꯩꯇꯩꯁꯤ ꯃꯨꯠꯍꯟꯒꯗꯧꯕ ꯑꯣꯏꯔꯒꯗꯤ ꯑꯩꯈꯣꯏ ꯃꯩꯇꯩ ꯑꯃ ꯃꯨꯠꯍꯟꯕꯤꯔꯣ, ꯃꯩꯇꯩ ꯃꯨꯠꯍꯟꯒꯦꯔꯥ, ꯀꯨꯀꯤ ꯃꯨꯠꯍꯟꯕꯤꯒꯦꯔꯥ, ꯑꯗꯨꯒꯤ ꯈꯣꯡꯖꯪꯗ ꯑꯩꯈꯣꯏ ꯆꯪꯁꯤꯟꯖꯔꯛꯀꯅꯤ ꯍꯥꯏꯁꯦ ꯑꯩꯈꯣꯏ ꯊꯝꯖꯔꯤ꯫ ꯕꯤꯁꯅꯨꯄꯨꯔ ꯗꯤꯁꯇ꯭ꯔꯤꯛꯀꯤ ꯀꯨꯝꯕꯤ ꯀꯦꯟꯗ꯭ꯔꯒꯤ ꯃꯅꯨꯡ ꯆꯟꯕ ꯖꯨꯃꯥꯟꯇꯥꯕꯤ ꯑꯃꯗꯤ ꯂꯥꯏꯉꯧꯕꯤꯗ ꯉꯁꯤꯁꯨ ꯃꯈꯥ ꯇꯥꯅ ꯈꯨꯠꯂꯥꯏ ꯄꯥꯏꯕ ꯀꯨꯀꯤ ꯃꯤꯂꯤꯇꯦꯟꯠꯁꯤꯡꯅ ꯂꯥꯟꯗꯥꯔꯛꯄ ꯂꯦꯞꯇ꯭ꯔꯤ꯫ ꯕꯤꯁꯅꯨꯄꯨꯔ ꯗꯤꯁꯇ꯭ꯔꯤꯛꯀꯤ ꯀꯨꯝꯕꯤ ꯀꯦꯟꯗ꯭ꯔꯒꯤ ꯃꯅꯨꯡ ꯆꯟꯕ ꯈꯣꯏꯖꯨꯃꯥꯟꯇꯥꯕꯤ ꯑꯃꯗꯤ ꯂꯥꯏꯉꯧꯕꯤꯗ ꯉꯁꯤꯁꯨ ꯃꯈꯥ ꯇꯥꯅ ꯀꯨꯀꯤ ꯈꯨꯠꯂꯥꯏ ꯄꯥꯏꯕꯁꯤꯡꯅ ꯂꯥꯟꯗꯥꯔꯛꯄ ꯂꯦꯞꯇ꯭ꯔꯤ꯫ ꯉꯁꯤ ꯑꯌꯨꯛ ꯑꯉꯟꯕ ꯄꯨꯡ 3:30ꯔꯣꯝ ꯇꯥꯕ ꯃꯇꯝꯗꯒꯤ ꯑꯌꯨꯛ ꯄꯨꯡ 10:30 ꯇꯥꯕ ꯐꯥꯎꯕꯗ ꯃꯥꯏꯀꯩ ꯑꯅꯤꯃꯛꯇ ꯈꯨꯠ ꯊꯣꯛꯅꯈꯤ ꯍꯥꯏꯔꯤ꯫ ꯃꯐꯝ ꯑꯗꯨꯒꯤ ꯈꯨꯟꯖꯥꯁꯤꯡꯗꯒꯤ ꯐꯪꯕ ꯄꯥꯎꯒꯤ ꯃꯇꯨꯡ ꯏꯟꯅꯗꯤ, ꯈꯣꯏꯖꯨꯃꯥꯟꯇꯥꯕꯤꯒ ꯊꯪꯅꯅ ꯂꯩꯔꯤꯕ ꯂꯥꯟꯖꯥ ꯈꯨꯟꯒꯤ ꯆꯤꯡꯒꯤ ꯃꯥꯏꯀꯩꯗ ꯍꯧꯖꯤꯛꯁꯨ ꯈꯨꯠꯂꯥꯏ ꯄꯥꯏꯕ ꯀꯨꯀꯤ ꯂꯥꯜꯍꯧꯕꯁꯤꯡ ꯂꯦꯡꯗꯅ ꯂꯩꯕꯒ ꯂꯣꯏꯅꯅ ꯈꯣꯏꯖꯨꯃꯥꯟꯇꯥꯕꯤꯒꯤ ꯆꯤꯡꯗ ꯂꯥꯛꯇꯨꯅ ꯅꯣꯡꯃꯩ ꯀꯥꯞꯁꯤꯟꯕꯒꯤ ꯊꯕꯛ ꯑꯗꯨꯃꯛ ꯆꯠꯊꯔꯛꯂꯤ꯫ ꯉꯁꯤ ꯑꯌꯨꯛ ꯑꯉꯟꯕꯗ ꯀꯨꯀꯤ ꯈꯨꯠꯂꯥꯏ ꯄꯥꯏꯕꯁꯤꯡꯅ ꯅꯣꯡꯃꯩ ꯀꯥꯞꯁꯤꯜꯂꯛꯄꯗꯒꯤ ꯃꯐꯝ ꯑꯗꯨꯕꯨ ꯉꯥꯛ ꯁꯦꯟꯗꯨꯅ ꯂꯩꯔꯤꯕ ꯃꯅꯤꯄꯨꯔ ꯄꯨꯂꯤꯁ ꯀꯃꯥꯟꯗꯣ ꯑꯃꯗꯤ ꯈꯨꯟꯖꯥꯁꯤꯡꯅꯁꯨ ꯍꯟꯗꯨꯅ ꯃꯥꯏꯀꯩ ꯑꯅꯤꯃꯛꯇ ꯑꯗꯨꯃꯛ ꯈꯨꯠ ꯊꯣꯛꯅꯔꯤ꯫ ꯉꯔꯥꯡ ꯅꯨꯃꯤꯗꯥꯡ ꯀꯨꯀꯤ ꯈꯨꯠꯂꯥꯏ ꯄꯥꯏꯕꯁꯤꯡꯅ ꯅꯣꯡꯃꯩ ꯀꯥꯞꯁꯤꯜꯂꯛꯄꯗꯒꯤ ꯈꯨꯟꯖꯥ ꯑꯅꯤ ꯁꯣꯛꯈꯤ ꯍꯥꯏꯔꯤ꯫ ꯏꯟꯗꯤꯌꯥ ꯂꯩꯉꯥꯛꯀ ꯁꯁꯄꯦꯟꯁꯟ ꯑꯣꯐ ꯑꯣꯄꯔꯦꯁꯟ ꯁꯨ ꯆꯠꯅꯔꯤꯕ ꯀꯨꯀꯤ ꯂꯥꯜꯍꯧꯂꯨꯞꯁꯤꯡꯒꯤ ꯑꯄꯨꯟꯕ ꯕꯣꯗꯤ ꯑꯃ ꯑꯣꯏꯔꯤꯕ KNO, ꯀꯨꯀꯤ ꯅꯦꯁꯅꯦꯜ ꯑꯣꯔꯒꯅꯥꯏꯖꯦꯁꯟꯒꯤ ꯁ꯭ꯄꯣꯛꯁꯄꯔꯁꯟ ꯁꯩꯂꯦꯟ ꯍꯥꯎꯀꯤꯞꯀꯤ ꯆꯨꯔꯥꯆꯥꯟꯄꯨꯔꯗ ꯂꯩꯕ ꯃꯍꯥꯛꯀꯤ ꯃꯌꯨꯝ ꯑꯁꯤ ꯉꯔꯥꯡ ꯁꯛꯈꯪꯗꯕꯁꯤꯡꯅ ꯅꯨꯃꯤꯗꯥꯡ 11:30ꯔꯣꯝ ꯇꯥꯕ ꯃꯇꯝꯗ ꯃꯩ ꯊꯥꯗꯨꯅ ꯃꯥꯡꯍꯜꯂꯝꯃꯤ꯫ ꯁꯁꯄꯦꯟꯁꯟ ꯑꯣꯐ ꯑꯣꯄꯔꯦꯁꯟ ꯁꯨ ꯆꯠꯅꯔꯤꯕ ꯀꯨꯀꯤ ꯂꯥꯜꯍꯧꯂꯨꯞꯁꯤꯡꯒꯤ ꯑꯄꯨꯟꯕ ꯕꯣꯗꯤ ꯑꯃ ꯑꯣꯏꯔꯤꯕ ꯀꯨꯀꯤ ꯅꯦꯁꯅꯦꯜ ꯑꯣꯔꯒꯅꯥꯏꯖꯦꯁꯟ, KNOꯒꯤ ꯁ꯭ꯄꯣꯛꯁꯄꯔꯁꯟ ꯁꯩꯂꯦꯟ ꯍꯥꯎꯀꯤꯞꯀꯤ ꯃꯌꯨꯝ ꯁꯛꯈꯪꯗꯕꯁꯤꯡꯅ ꯃꯩ ꯊꯥꯔꯝꯂꯦ ꯍꯥꯏꯔꯤ꯫ ꯄꯥꯎ ꯑꯁꯤꯅ ꯍꯥꯏ, KNOꯒꯤ ꯁ꯭ꯄꯣꯛꯁꯄꯔꯁꯟ ꯁꯩꯂꯦꯟ ꯍꯥꯎꯀꯤꯞꯀꯤ ꯆꯨꯔꯥꯆꯥꯟꯄꯨꯔꯒꯤ ꯄꯤꯔꯁꯟ ꯃꯣꯟ ꯃꯅꯥꯛꯀꯤ ꯁꯣꯡꯄꯤꯗ ꯂꯩꯕ ꯌꯨꯝ ꯑꯗꯨ ꯉꯔꯥꯡ ꯅꯨꯃꯤꯗꯥꯡ ꯄꯨꯡ 11:30ꯔꯣꯝ ꯇꯥꯕ ꯃꯇꯝꯗ ꯃꯁꯛ ꯈꯪꯗꯕ ꯃꯤꯑꯣꯏꯁꯤꯡꯅ ꯃꯩ ꯊꯥꯔꯝꯈꯤꯕꯅꯤ ꯍꯥꯏꯔꯤ꯫ ꯃꯩ ꯊꯥꯕ ꯑꯗꯨꯗ ꯌꯨꯝ ꯑꯗꯨꯒꯤ ꯑꯌꯥꯝꯕ ꯁꯔꯨꯛꯁꯤꯡ ꯑꯃꯥꯡ ꯑꯇꯥ ꯊꯣꯛꯈ꯭ꯔꯦ꯫ ꯑꯗꯨꯝ ꯑꯣꯏꯅꯃꯛ, ꯈꯨꯗꯛꯇ ꯐꯥꯌꯔ ꯁꯔꯚꯤꯁꯀꯤ ꯀꯥꯡꯕꯨ ꯆꯪꯁꯤꯟꯗꯨꯅ ꯃꯩ ꯀꯟꯕꯒꯤ ꯊꯕꯛ ꯆꯠꯊꯈꯤꯕꯅ ꯃꯔꯝ ꯑꯣꯏꯔꯒ ꯊꯪꯅꯕꯗ ꯂꯩꯕ ꯌꯨꯝꯁꯤꯡ ꯃꯩꯅ ꯋꯥꯏꯔꯝꯒꯗꯕꯗꯒꯤ ꯀꯟꯕ ꯉꯝꯍꯧꯔꯦ ꯍꯥꯏꯔꯤ꯫ ꯄꯥꯎ ꯑꯁꯤꯅ ꯍꯥꯏ, ꯌꯨꯝ ꯃꯩ ꯆꯥꯛꯈꯤꯕ ꯃꯇꯝ ꯑꯗꯨꯗ ꯁꯩꯂꯦꯟ ꯍꯥꯎꯀꯤꯞꯇꯤ ꯌꯨꯝ ꯑꯗꯨꯗ ꯂꯩꯈꯤꯗꯦ꯫ ꯃꯍꯥꯛꯀꯤ ꯑꯥꯏꯖꯣꯜꯗ ꯂꯩꯕ ꯌꯨꯝꯗ ꯂꯩꯈꯤ꯫ ꯃꯍꯥꯛ ꯅꯨꯃꯤꯠ ꯈꯔꯅꯤꯒꯤ ꯃꯃꯥꯡꯗ ꯑꯁꯥꯝꯒꯤ ꯆꯤꯐ ꯃꯤꯅꯤꯁꯇꯔ ꯍꯤꯃꯟꯇ ꯕꯤꯁ꯭ꯋꯥꯁꯀ ꯎꯅꯗꯨꯅ ꯋꯥꯔꯤ ꯁꯥꯟꯅꯔꯨꯔꯕ ꯑꯃꯗꯤ ꯅꯦꯁꯅꯦꯜ ꯍꯥꯏꯋꯦ ꯅꯝꯕꯔ 2 ꯏꯝꯐꯥꯜ ꯗꯤꯃꯥꯄꯨꯔ ꯂꯝꯕꯤꯗ ꯆꯠꯊꯔꯝꯕ ꯂꯝꯕꯤ ꯊꯤꯡꯕꯒꯤ ꯈꯣꯡꯖꯪ ꯍꯟꯗꯣꯛꯂꯦ ꯍꯥꯏꯅ ꯐꯤꯔꯦꯞ ꯂꯧꯈꯤꯕ ꯑꯗꯨꯒ ꯃꯔꯤ ꯂꯩꯅꯔꯝꯕ ꯌꯥꯏ ꯍꯥꯏꯔꯤ꯫ ꯗꯤꯄꯥꯔꯠꯃꯦꯟꯠ ꯑꯣꯐ ꯑꯦꯖꯨꯀꯦꯁꯟ ꯀꯦꯁꯀꯤ ꯑꯣꯔꯗꯔꯒꯤ ꯃꯇꯨꯡ ꯏꯟꯅ ꯍꯌꯦꯡꯗꯒꯤ ꯀ꯭ꯂꯥꯁ 1ꯗꯒꯤꯅ 8 ꯐꯥꯎꯕꯒꯤ ꯁ꯭ꯀꯨꯜ ꯍꯥꯡꯅꯅꯕ ꯑꯣꯔꯗꯔ ꯊꯣꯛꯈ꯭ꯔꯦ꯫ ꯃꯅꯤꯄꯨꯔ ꯂꯩꯉꯥꯛꯀꯤ ꯗꯤꯔꯦꯛꯇꯣꯔꯦꯠ ꯑꯣꯐ ꯑꯦꯖꯨꯀꯦꯁꯟ ꯑꯦꯁꯅ ꯉꯔꯥꯡ ꯊꯣꯛꯈꯤꯕ ꯑꯣꯔꯗꯔ ꯑꯃꯅ ꯍꯌꯦꯡ ꯖꯨꯂꯥꯏꯒꯤ ꯇꯥꯔꯤꯛ 5ꯗꯒꯤ ꯂꯝꯗꯝ ꯑꯁꯤꯗ ꯂꯩꯔꯤꯕ ꯃꯍꯩꯂꯣꯏꯁꯪꯁꯤꯡ ꯀ꯭ꯂꯥꯁ 1ꯗꯒꯤ 8 ꯐꯥꯎꯕ ꯀ꯭ꯂꯥꯁ ꯍꯧꯍꯟꯅꯕ ꯈꯪꯍꯟꯈ꯭ꯔꯕ ꯃꯇꯨꯡ, ꯇꯣꯉꯥꯟ ꯇꯣꯉꯥꯟꯕ ꯃꯍꯩꯂꯣꯏꯁꯪꯁꯤꯡꯗ ꯁ꯭ꯀꯨꯜ ꯑꯣꯊꯣꯔꯤꯇꯤꯁꯤꯡꯒꯤ ꯃꯥꯏꯀꯩꯗꯒꯤꯁꯨ ꯀ꯭ꯂꯥꯁ ꯍꯧꯍꯟꯅꯕ ꯊꯕꯛ ꯊꯧꯔꯝ ꯀꯌꯥ ꯂꯧꯈꯠꯄ ꯍꯧꯅꯈ꯭ꯔꯦ꯫ ꯍꯧꯖꯤꯛ ꯑꯩꯈꯣꯏꯅ ꯂꯩꯖꯔꯤꯕꯁꯤ ꯀꯣꯡꯕ ꯔꯣꯗꯇ ꯂꯩꯕ ꯂꯩꯃ ꯑꯦꯀꯥꯗꯃꯤ ꯍꯥꯏꯕ ꯁ꯭ꯀꯨꯜ ꯑꯗꯨꯒꯤ ꯃꯃꯥꯡꯗꯅꯤ꯫ ꯃꯇꯝ ꯀꯨꯏꯅ ꯏꯔꯥꯡ ꯑꯁꯤꯅ ꯂꯣꯟꯗꯨꯅ ꯂꯩꯔꯨꯔꯕ ꯁ꯭ꯀꯨꯜꯁꯤꯡ ꯑꯁꯤ ꯍꯥꯡꯉꯨ ꯍꯥꯏꯅ ꯁꯔꯀꯥꯔꯅ ꯑꯣꯔꯗꯔ ꯊꯣꯛꯈꯤꯕꯒꯤ ꯃꯇꯨꯡ ꯏꯟꯅ ꯁ꯭ꯀꯨꯜ ꯑꯁꯨ ꯍꯌꯦꯡ ꯑꯁꯤꯗꯒꯤ ꯍꯥꯡꯂꯒꯅꯤ ꯍꯥꯏꯅ ꯁ꯭ꯀꯨꯜꯒꯤ ꯑꯣꯊꯣꯔꯤꯇꯤꯅ ꯐꯣꯡꯗꯣꯛꯂꯛꯂꯤ꯫ ꯑꯩꯈꯣꯏꯅ ꯂꯩꯖꯔꯤꯕꯁꯤ ꯋꯥꯡꯈꯩꯗ ꯂꯩꯕ ꯁꯦꯟꯠ ꯁꯦꯕꯦꯁꯇꯤꯌꯟ ꯍꯥꯏ ꯁ꯭ꯀꯨꯜꯗꯅꯤ꯫ ꯃꯁꯤ ꯀ꯭ꯂꯥꯁ 1ꯗꯒꯤꯅ ꯀ꯭ꯂꯥꯁ 10 ꯐꯥꯎꯕ ꯂꯩꯕꯅꯤ꯫ ꯃꯅꯨꯡꯗ ꯑꯣꯖꯥ ꯄ꯭ꯔꯤꯟꯁꯤꯄꯥꯜꯒ ꯍꯌꯦꯡꯒꯤ ꯀꯩꯅꯣ ꯁꯔꯀꯥꯔꯅ ꯊꯣꯛꯏꯕ ꯑꯣꯔꯗꯔꯁꯦ ꯁ꯭ꯀꯨꯜ ꯑꯁꯤ ꯀꯥꯗꯣꯔꯤꯕ꯭ꯔꯥ ꯅꯠꯇ꯭ꯔꯒ ꯀꯥꯔꯣꯏꯗꯣꯔꯤꯕ꯭ꯔꯥ ꯍꯥꯏꯕꯁꯤ ꯑꯃꯨꯛ ꯈꯪꯃꯤꯟꯅꯁꯤ꯫ ꯑꯣꯔꯗꯔꯁꯤꯒꯤ ꯃꯇꯨꯡ ꯏꯟꯅ꯫ Yes, will be, ꯍꯌꯦꯡ ꯀ꯭ꯂꯥꯁ 1ꯗꯒꯤ ꯀ꯭ꯂꯥꯁ 8 ꯐꯥꯎ ꯍꯥꯡꯒꯅꯤ꯫ ꯍꯥꯡꯒꯅꯦꯕ꯫ ꯑꯗꯣ ꯄ꯭ꯔꯤꯄꯦꯔꯦꯁꯟꯗꯤ ꯀꯃꯥꯏꯅ ꯇꯧꯔꯤ? ꯅꯠꯇ꯭ꯔꯒ ꯁ꯭ꯀꯨꯜꯒꯤ ꯄꯦꯔꯦꯟꯠꯁꯤꯡꯗ ꯄꯥꯎ ꯏꯟꯐꯣꯔꯝ ꯇꯧꯕꯤ ꯂꯩꯔꯕ꯭ꯔꯥ? ꯅꯠꯇ꯭ꯔꯒ ꯍꯥꯟꯅ ꯒꯚꯔꯟꯃꯦꯟꯠꯀꯤ ꯑꯣꯔꯗꯔꯁꯤꯡꯅ ꯑꯗꯨꯝ ꯀꯥꯍꯟꯒꯗꯧꯔꯤꯕ꯭ꯔꯥ ꯁ꯭ꯀꯨꯜꯁꯦ? ꯀꯃꯥꯏꯅ, ꯁꯥꯔꯒꯤ ꯃꯣꯠ? ꯑꯗꯣ ꯍꯌꯦꯡ ꯔꯦꯗꯤꯑꯣꯗꯁꯨ ꯄꯥꯎ ꯄꯤꯔꯦ, ꯑꯗꯨꯒ ꯉꯁꯤ ꯅ꯭ꯌꯨꯁꯄꯦꯄꯔꯗꯁꯨ ꯄꯥꯎ ꯄꯤꯔꯦꯀꯣ꯫ ꯑꯗꯨꯒꯤ ꯄꯦꯔꯦꯟꯠꯁꯤꯡ ꯂꯣꯏ ꯈꯪꯉꯅꯤ ꯑꯗꯨꯝ꯫ ꯑꯗꯨꯒ ꯑꯩꯈꯣꯏ ꯄ꯭ꯔꯤꯄꯦꯔꯦꯁꯟ ꯍꯥꯟꯅ ꯗꯦꯠ 21ꯗꯒꯤ ꯑꯩꯈꯣꯏꯅ ꯑꯣꯜꯔꯦꯗꯤ ꯇꯧꯔꯒ ꯊꯝꯃꯦ꯫ ꯁꯤꯗ ꯁ꯭ꯀꯨꯜꯁꯤꯗ ꯀꯔꯤ ꯄ꯭ꯔꯣꯕ꯭ꯂꯦꯝ ꯂꯩꯕ, ꯑꯗꯩ ꯁꯥꯇ꯭ꯔꯁꯤꯡ ꯀꯃꯥꯏꯅ ꯁꯥꯔ ꯍꯣꯏꯅ ꯂꯥꯏꯔꯤꯛ ꯇꯝꯕꯒꯤ ꯃꯇꯥꯡꯗ ꯀꯔꯝꯍꯥꯏꯅ ꯇꯧꯈꯤꯕ, ꯑꯗꯣ ꯑꯃꯨꯛꯇ ꯁꯥꯔꯅ ꯑꯀꯨꯞꯄ ꯃꯔꯣꯜ ꯍꯥꯏꯕꯤꯌꯨ꯫ ꯑꯩꯅ ꯈꯟꯕ ꯍꯧꯖꯤꯛ 2 ꯃꯟꯁꯀꯨꯝꯕ ꯆꯨꯇꯤ ꯂꯩꯔꯝꯃꯦꯀꯣ꯫ ꯑꯗꯨ ꯁꯤ ꯃꯅꯨꯡꯗ ꯁꯨꯃꯥꯏꯅ ꯁꯥꯡꯅ ꯆꯨꯇꯤ ꯂꯩꯔꯗꯤ ꯑꯉꯥꯡꯒꯤ ꯃꯣꯔꯦꯜꯁꯨ ꯗꯥꯎꯟ ꯑꯣꯏꯅꯤ, ꯃꯣꯏꯒꯤ ꯏꯟꯇꯔꯦꯁꯁꯨ ꯗꯥꯎꯟ ꯑꯣꯏꯅꯤ꯫ ꯊꯨꯅ ꯍꯥꯡꯉꯗꯤ ꯑꯗꯨꯝ ꯐꯔꯦ ꯍꯥꯏꯅ ꯈꯟꯕ꯫ ꯍꯧꯖꯤꯛ ꯑꯩꯈꯣꯏꯅ ꯂꯩꯔꯤꯕ ꯃꯐꯝ ꯑꯁꯤ ꯁꯦꯟ ꯖꯣꯔꯖ, ꯃꯌꯥꯝ ꯍꯦꯟꯅ ꯊꯣꯏꯗꯣꯛ ꯍꯦꯟꯗꯣꯛꯅ ꯃꯁꯛ ꯈꯪꯂꯕ ꯁ꯭ꯀꯨꯜ ꯑꯗꯨꯒꯤ ꯃꯃꯥꯡꯗꯅꯤ꯫ ꯃꯦꯗꯥꯝꯁꯤꯒ ꯁ꯭ꯀꯨꯜꯁꯤꯒꯤ ꯍꯌꯦꯡ ꯍꯥꯡꯕꯒꯤ ꯃꯇꯥꯡꯗ ꯑꯝꯇ ꯋꯥꯔꯤ꯫ ꯑꯩꯈꯣꯏꯒꯤꯗꯤ ꯒꯣꯔꯃꯦꯟꯅ ꯍꯥꯡꯉꯣ ꯍꯥꯏꯔꯒꯗꯤ ꯑꯗꯨꯝ ꯍꯥꯡꯒꯅꯤꯀꯣ꯫ ꯑꯗꯨꯝ ꯃꯌꯥꯝꯅ ꯀꯥꯔꯣ ꯍꯥꯏꯔꯒꯗꯤ ꯃꯌꯥꯝꯒꯤ ꯃꯇꯨꯡ ꯏꯜꯂꯒ ꯑꯗꯨꯝ ꯀꯥꯕ ꯇꯥꯕꯅꯤ꯫ ꯑꯗꯣ ꯁꯥꯇ꯭ꯔꯁꯤꯡꯗ, ꯍꯥꯏꯗꯤ ꯁ꯭ꯇꯨꯗꯦꯟꯠꯁꯤꯡꯗ ꯑꯩꯈꯣꯏꯅ ꯏꯟꯐꯣꯔꯝ ꯇꯧꯈꯤꯕ ꯂꯩꯔꯕ꯭ꯔꯥ? ꯁ꯭ꯀꯨꯜꯒꯤ ꯁꯥꯏꯠꯇꯒꯤ ꯒꯚꯔꯟꯃꯦꯟꯠꯒꯤ ꯃꯣꯏꯒꯤ ꯀꯩꯅꯣꯁꯤꯒꯤ ꯗꯤꯁꯤꯖꯟꯁꯤꯒꯤ ꯃꯇꯨꯡ ꯏꯟꯅ ꯑꯗꯨꯝ ꯆꯠꯀꯗꯧꯔꯤꯕ꯭ꯔꯥ? ꯑꯩꯈꯣꯏꯗꯤ ꯃꯅꯤꯄꯨꯔ ꯑꯗꯨꯝ ꯁꯨꯃꯥꯏꯅ ꯒꯣꯔꯃꯦꯟꯒꯤ ꯃꯇꯨꯡ ꯏꯟꯅ ꯍꯥꯡꯉꯣ ꯍꯥꯏꯕꯁꯦ, ꯁꯤ ꯃꯇꯨꯡ ꯏꯟꯅ ꯑꯗꯨꯝ ꯍꯥꯡꯒꯅꯤ꯫ ꯑꯩꯈꯣꯏꯅ ꯍꯧꯖꯤꯛ ꯂꯩꯔꯤꯕꯁꯤ ꯋꯥꯡꯈꯩ ꯍꯥꯏ ꯁ꯭ꯀꯨꯜ ꯃꯦꯗꯥꯝ ꯄ꯭ꯔꯤꯟꯁꯤꯄꯥꯜꯒꯤ ꯀꯥꯗꯅꯤ꯫ ꯑꯗꯨ ꯃꯌꯥꯝ, ꯃꯦꯗꯥꯝꯅ ꯀꯔꯤ ꯍꯥꯏꯅ ꯃꯣꯠ ꯐꯣꯡꯗꯣꯛꯏꯕꯒꯦ ꯍꯌꯦꯡꯒꯤ ꯃꯇꯥꯡꯁꯤ, ꯁ꯭ꯀꯨꯜ ꯀꯥꯕꯒꯤ ꯃꯇꯥꯡꯁꯤꯗ ꯃꯌꯥꯝ ꯈꯪꯃꯤꯟꯅꯁꯤ꯫ ꯑꯩꯈꯣꯏꯒꯤ ꯍꯧꯖꯤꯛ ꯑꯣꯏꯔꯤꯕ ꯃꯅꯤꯄꯨꯔꯒꯤ ꯁꯤꯆꯨꯋꯦꯁꯟꯁꯤ ꯑꯁꯨꯛꯀꯤ ꯃꯇꯤꯛ ꯅꯨꯡꯉꯥꯏꯇꯕ ꯑꯃꯗꯤ ꯑꯩꯈꯣꯏꯒꯤ ꯄꯨꯟꯁꯤꯗ ꯑꯩꯐꯥꯎꯅ ꯑꯁꯨꯛ ꯀꯨꯏꯅ ꯍꯤꯡꯉꯛꯄꯁꯤꯗ ꯑꯁꯤꯒꯨꯝꯕ ꯁꯤꯆꯨꯋꯦꯁꯟꯁꯤ ꯑꯃꯨꯛꯐꯥꯎ ꯎꯔꯛꯇ꯭ꯔꯤꯀꯣ꯫ ꯍꯟꯗꯛꯀꯤꯁꯤꯅ ꯇꯣꯞ ꯇꯣꯞꯄ ꯊꯧꯗꯣꯛ ꯑꯃꯅꯤ ꯎꯔꯤꯕꯁꯦ꯫ ꯑꯗꯨꯕꯨ ꯑꯍꯥꯟꯕꯃꯛꯇꯗ ꯑꯩꯈꯣꯏ ꯏꯟꯚꯣꯜꯚ ꯇꯧꯔꯤꯕ ꯀꯥꯡꯂꯨꯞ ꯑꯅꯤꯃꯛ ꯒ꯭ꯌꯥꯟ ꯇꯥꯃꯤꯟꯅꯔꯒ ꯑꯩꯈꯣꯏ ꯁꯥꯟꯇꯤ ꯍꯥꯏꯕꯗꯣ ꯑꯍꯥꯟꯕꯗ ꯄꯨꯔꯛꯅꯕ ꯑꯃꯁꯨꯡ ꯁꯥꯟꯇꯤ ꯍꯥꯏꯕ ꯄꯤꯁ ꯍꯥꯏꯁꯤꯅꯕꯨ ꯍꯟꯖꯤꯜꯂꯛꯑꯒꯗꯤ ꯑꯩꯈꯣꯏ ꯂꯥꯏꯔꯤꯛ ꯂꯥꯏꯁꯨ ꯇꯝꯕꯁꯦ ꯑꯩꯈꯣꯏ ꯅꯦꯅꯥ ꯇꯥꯅ ꯇꯝꯕꯒꯤ ꯃꯑꯣꯡꯗꯣ ꯂꯥꯛꯀꯅꯤ꯫ ꯑꯗꯨꯒ ꯃꯔꯛꯁꯤꯗ ꯑꯩꯈꯣꯏ ꯑꯦꯖꯨꯀꯦꯁꯟ ꯗꯤꯄꯥꯔꯠꯃꯦꯟꯅ ꯑꯩꯈꯣꯏ ꯑꯉꯥꯡꯁꯤꯡꯁꯤ ꯃꯃꯥꯡꯒꯤ ꯆꯍꯤꯗ ꯀꯣꯚꯤꯗꯅ ꯂꯥꯏꯔꯤꯛ ꯇꯝꯗꯗꯅ ꯂꯩꯔꯛꯄꯗꯨꯗ ꯑꯃꯨꯛ ꯁꯤꯒꯤ ꯘꯇꯅꯥꯁꯤꯅ ꯑꯃꯨꯛ ꯇꯝꯃꯔꯣꯏ ꯍꯥꯏꯕꯒꯤ ꯄꯥꯈꯠꯇꯅ ꯑꯩꯈꯣꯏ ꯉꯔꯥꯡꯗꯒꯤ ꯁ꯭ꯀꯨꯜ 1 ꯇꯨ 8, ꯀ꯭ꯂꯥꯁ 1 ꯇꯨ 8ꯁꯤ ꯗꯦꯠ 5ꯇꯒꯤ ꯍꯥꯡꯗꯣꯛꯄꯤꯔꯣ ꯍꯥꯏꯅ ꯑꯣꯔꯗꯔ ꯑꯃ ꯄꯤꯕꯤꯔꯛꯄꯁꯤꯒꯤ ꯃꯇꯨꯡ ꯏꯟꯅ ꯑꯩꯈꯣꯏꯒꯤ ꯁꯔꯀꯥꯔꯒꯤ ꯃꯈꯥꯗ ꯂꯩꯖꯕ ꯏꯟꯁꯇꯤꯇ꯭ꯌꯨꯠꯅꯤꯅ ꯒꯚꯔꯟꯃꯦꯟꯠꯒꯤ ꯑꯣꯔꯗꯔꯁꯦ ꯑꯩꯈꯣꯏꯅ ꯏꯟꯖꯔꯒ ꯑꯩꯈꯣꯏꯁꯨ ꯍꯌꯦꯡꯗꯒꯤ ꯁ꯭ꯀꯨꯜꯁꯦ ꯍꯥꯡꯗꯣꯛꯆꯒꯦ ꯍꯥꯏꯗꯨꯅ ꯑꯩꯈꯣꯏ ꯑꯣꯖꯥ ꯃꯌꯥꯝ ꯇꯧꯔꯒ ꯑꯩꯈꯣꯏ ꯁꯤꯠꯄ ꯁꯦꯡꯕ ꯇꯧꯔꯒ ꯍꯌꯦꯡ ꯁ꯭ꯀꯨꯜꯒꯤ ꯔꯤꯑꯣꯄꯅꯤꯡꯁꯤꯒꯤ ꯄ꯭ꯔꯤꯄꯦꯔꯦꯁꯟꯒꯤꯗꯃꯛꯇ ꯄꯨꯟꯖꯕꯅꯤ꯫ ꯑꯗꯨꯒ ꯑꯩꯒꯤ ꯁ꯭ꯀꯨꯜꯁꯤꯅ ꯑꯃꯨꯛ ꯀꯔꯤ ꯑꯣꯏꯒꯦ ꯍꯥꯏ ꯀꯥꯟꯗ ꯑꯩꯈꯣꯏꯒꯤ ꯂꯥꯟꯖꯦꯟꯅꯔꯛꯄ ꯑꯩꯈꯣꯏꯒꯤ ꯃꯣꯔꯦꯗꯒꯤ ꯇꯨꯃꯨꯈꯣꯡꯗꯒꯤ ꯂꯥꯟꯖꯦꯟꯅꯔꯒ ꯑꯩꯈꯣꯏ ꯔꯤꯂꯤꯐ ꯀꯦꯝ ꯍꯥꯡꯗꯣꯛꯑꯒ ꯂꯩꯕ ꯑꯣꯏꯕꯁꯨ ꯑꯣꯏꯕ ꯁ꯭ꯀꯨꯜꯁꯤꯗ꯫ ꯑꯗꯨꯅ ꯔꯤꯂꯤꯐ ꯀꯦꯝꯗ ꯑꯣꯏꯅ ꯁꯤꯖꯤꯟꯅꯔꯤꯕ ꯑꯩꯈꯣꯏꯁꯤꯡꯁꯤꯅ, ꯀꯥꯁꯤꯡꯁꯤꯅ ꯑꯃꯨꯛ ꯑꯩꯈꯣꯏꯒꯤ ꯑꯉꯥꯡ ꯂꯣꯋꯔ ꯀ꯭ꯂꯥꯁꯦꯁꯀꯤ, ꯑꯩꯈꯣꯏ ꯀ꯭ꯂꯥꯁ 1ꯗꯒꯤꯅ 5 ꯐꯥꯎꯁꯤꯒꯤ ꯀ꯭ꯂꯥꯁꯔꯨꯝꯁꯦ ꯂꯣꯏꯅꯃꯛ ꯑꯣꯀꯨꯄꯥꯏ ꯇꯧꯔꯒ ꯂꯩꯕ꯫ Classroom, not only the classroom, toilet, ꯑꯗꯒꯤ ꯑꯩꯈꯣꯏꯒꯤ ꯋꯥꯁꯔꯨꯝ ꯀꯔꯤ ꯀꯔꯥ ꯂꯣꯏꯅꯃꯛ ꯑꯩꯈꯣꯏꯒꯤ ꯌꯨꯝ ꯍꯥꯏꯕ ꯑꯗꯨꯃꯥꯏꯅ ꯂꯩꯔꯕꯅꯤꯅ ꯁꯤꯖꯤꯟꯅꯕ꯫ ꯑꯗꯨꯒ ꯄ꯭ꯂꯁ ꯔꯤꯂꯤꯐ ꯀꯦꯝꯁꯤꯡꯁꯤꯒꯤ ꯑꯃꯨꯛ ꯃꯈꯣꯏꯅ ꯀꯤꯆꯟ ꯑꯣꯏꯅ ꯑꯩꯈꯣꯏꯒꯤ ꯒ꯭ꯔꯥꯎꯟꯗ ꯂꯩꯕ ꯖꯒꯥ ꯑꯃꯁꯨ ꯑꯃꯨꯛ ꯁꯤꯖꯤꯟꯅꯕ꯫ ꯑꯗꯨꯅ ꯑꯅꯤꯁꯤ ꯑꯩꯒꯤꯗꯃꯛꯇꯗꯤ ꯈꯤꯇꯪ ꯀꯟꯖꯦꯁꯇꯦꯠ ꯑꯣꯏꯔꯒ ꯍꯥꯏꯗꯤ school plus at the same time ꯌꯨꯝ ꯑꯣꯏꯅ, ꯔꯤꯂꯤꯐ ꯀꯦꯝꯞꯀꯤ ꯌꯨꯝ ꯑꯣꯏꯅ ꯍꯥꯡꯗꯣꯛꯄꯒꯤ ꯄꯣꯠꯇ ꯂꯩꯔꯛꯄꯒꯤ ꯃꯑꯣꯡꯁꯤꯗ ꯑꯣꯏꯕꯅꯤꯅ, ꯑꯣꯔꯗꯔ ꯏꯟꯕꯒꯤ ꯍꯥꯏꯔꯒꯗꯤ ꯑꯩꯁꯦ ꯍꯌꯦꯡꯁꯦ ꯀ꯭ꯂꯥꯁꯁꯦ ꯍꯥꯡꯖꯒꯦ ꯍꯥꯏꯗꯨꯅ ꯆꯤꯜꯂꯁꯨ ꯆꯤꯟꯅ ꯍꯥꯏꯅ ꯁꯤꯟꯖꯔꯤ꯫ ꯑꯗꯨꯕꯨ ꯑꯩꯒꯤ ꯀ꯭ꯂꯥꯁꯔꯨꯝꯗꯤ ꯑꯌꯥꯝꯕꯅ ꯂꯣꯏꯅꯃꯛ ꯑꯣꯀꯨꯄꯥꯏ ꯇꯧꯁꯟꯈ꯭ꯔꯕꯅꯤꯅ, ꯑꯩ ꯍꯥꯡꯕ ꯌꯥꯅꯕꯗꯤ ꯁꯤꯟꯒꯦ ꯍꯥꯏꯅ ꯈꯜꯂꯒ ꯍꯥꯡꯒꯦ ꯍꯥꯏꯅ ꯇꯧꯖꯔꯤ꯫ ꯑꯗꯨꯕꯨ ꯁꯔꯀꯥꯔꯅꯁꯨ ꯑꯩꯈꯣꯏꯒꯤ ꯂꯩꯔꯤꯕ ꯃꯌꯥꯝꯁꯤꯒꯤ ꯈꯟꯕꯤꯔꯒ, ꯍꯥꯏꯗꯤ ꯃꯤꯑꯣꯏꯕꯅ ꯑꯩꯈꯣꯏ ꯍꯥꯏꯅꯕ ꯂꯩ, ꯑꯩꯈꯣꯏꯅ ꯑꯉꯥꯡ ꯑꯣꯏꯔꯤꯉꯩ ꯂꯥꯏꯔꯤꯛ ꯇꯝꯃꯛꯄꯁꯨ ꯍꯣꯝ ꯁ꯭ꯋꯤꯠ ꯍꯣꯝ ꯍꯥꯏ, ꯌꯨꯝ ꯍꯥꯏꯁꯤꯃꯨꯛ ꯍꯦꯟꯕ ꯂꯩꯇꯦ ꯍꯥꯏꯕꯁꯤꯗ, ꯌꯨꯝꯁꯤ ꯃꯩ ꯆꯥꯛꯈ꯭ꯔꯕꯅꯤꯅ ꯂꯩꯇ꯭ꯔꯕꯅꯤꯅ ꯃꯈꯣꯏꯁꯤꯡꯁꯤ ꯑꯩꯈꯣꯏ ꯁ꯭ꯀꯨꯜ ꯍꯥꯡꯗꯣꯔꯦ ꯍꯥꯏꯔꯒ ꯑꯃꯨꯛ ꯍꯥꯊꯨ ꯍꯥꯊꯨ ꯑꯃꯗꯒꯤ ꯑꯃꯗ, ꯑꯃꯗꯒꯤ ꯑꯃꯗ ꯑꯃꯨꯛ ꯉꯥꯏꯍꯥꯛꯇꯪ ꯍꯣꯡꯗꯣꯛ ꯍꯣꯡꯖꯤꯟ ꯇꯧꯔꯒ ꯃꯈꯣꯏꯗ ꯌꯥꯝ ꯅꯨꯡꯉꯥꯏꯇꯕ ꯊꯧꯗꯣꯛ ꯇꯧꯅ ꯊꯣꯛꯄꯒꯤ ꯅꯜꯂꯤꯉꯩꯗꯨꯗ ꯁ꯭ꯀꯨꯜ ꯑꯃꯗꯒꯤ ꯑꯃꯨꯛ ꯀ꯭ꯂꯥꯁ ꯍꯧꯗꯣꯔꯝꯃꯦ, ꯑꯃꯨꯛ ꯍꯣꯡꯗꯣꯛꯄꯤ, ꯑꯃꯗ ꯑꯃꯨꯛ ꯍꯣꯡꯗꯣꯛꯄꯤ ꯇꯧꯕꯁꯤꯁꯨ ꯃꯈꯣꯏꯁꯨ ꯅꯨꯡꯉꯥꯏꯔꯣꯏ꯫ ꯑꯗꯨꯅ ꯌꯥꯔꯒꯗꯤ ꯁꯔꯀꯥꯔꯅ ꯑꯩꯈꯣꯏꯒꯤ ꯌꯥꯝ ꯇꯨꯡ ꯀꯣꯏꯅ ꯆꯠꯅꯒꯗꯕ ꯁꯣꯂꯨꯁꯟ ꯑꯃ ꯄꯤꯕꯤꯔꯒ ꯑꯩꯈꯣꯏ ꯄꯨꯝꯅꯃꯛ ꯁꯥꯟꯇꯤ ꯍꯥꯏꯕꯗꯣ ꯍꯟꯖꯤꯟꯃꯤꯟꯅꯔꯒ ꯂꯥꯏꯔꯤꯛꯁꯦ ꯅꯤꯡꯊꯤꯅ ꯇꯝꯕ ꯍꯥꯏꯕꯗꯨꯃ ꯑꯣꯏꯁꯅꯨ ꯍꯥꯏꯕꯁꯤꯃ ꯋꯤꯁ ꯄꯤꯖꯒꯦ꯫ ꯁꯤ ꯋꯥꯡꯈꯩ ꯍꯥꯏ ꯁ꯭ꯀꯨꯜꯗꯅꯤ꯫ ꯁꯔꯀꯥꯔꯅ ꯍꯌꯦꯡꯗꯒꯤ ꯁ꯭ꯀꯨꯜ ꯀꯥꯔꯣ ꯍꯥꯏꯅ ꯑꯣꯔꯗꯔ ꯊꯣꯛꯈ꯭ꯔꯦ, ꯑꯗꯨꯕꯨ ꯁ꯭ꯀꯨꯜ ꯑꯁꯤꯗꯗꯤ ꯁ꯭ꯀꯨꯜꯒꯤ ꯁꯔꯨꯛ ꯇꯪꯈꯥꯏ ꯑꯃ ꯔꯤꯂꯤꯐ ꯀꯦꯝꯞ ꯑꯣꯏꯗꯨꯅ ꯂꯩꯔꯤ꯫ ꯁꯤꯗ ꯍꯧꯖꯤꯛ ꯑꯣꯖꯥꯁꯤꯡꯅ ꯀꯔꯝꯅ ꯍꯌꯦꯡꯒꯤ ꯑꯣꯔꯗꯔ ꯑꯁꯤꯒꯤ ꯃꯇꯥꯡꯗ ꯀꯔꯝꯍꯥꯏꯅ ꯃꯣꯠ ꯂꯩꯕꯒꯦ ꯍꯥꯏꯕꯗꯨ ꯃꯌꯥꯝ ꯈꯪꯃꯤꯟꯅꯁꯤ꯫ ꯍꯧꯖꯤꯛ ꯑꯣꯏꯔꯤꯕ ꯂꯩꯕꯥꯛꯀꯤ ꯏꯔꯥꯡ ꯑꯁꯤꯗ ꯋꯥꯡꯈꯩ ꯃꯣꯗꯦꯜ ꯍꯥꯏ ꯁ꯭ꯀꯨꯜꯁꯤꯗ ꯑꯩꯈꯣꯏꯒꯤ ꯁꯔꯀꯥꯔꯒꯤ ꯃꯥꯏꯀꯩꯗꯒꯤ ꯑꯣꯅꯔꯦꯕꯜ ꯑꯩꯈꯣꯏꯒꯤ ꯁ꯭ꯄꯤꯀꯔ ꯁꯇ꯭ꯌꯕ꯭ꯔꯇꯒꯤ ꯃꯤꯠꯌꯦꯡ ꯃꯈꯥꯗ ꯔꯤꯂꯤꯐ ꯀꯦꯝꯞ ꯍꯥꯡꯗꯨꯅ ꯂꯩꯕꯅꯤ꯫ ꯑꯗꯨꯕꯨ ꯏꯖꯨꯀꯦꯁꯟ Sꯀꯤ ꯗꯤꯄꯥꯔꯠꯃꯦꯟꯠꯀꯤ ꯃꯇꯨꯡ ꯏꯟꯅ, ꯁꯔꯀꯥꯔꯒꯤ ꯑꯣꯔꯗꯔ ꯑꯃꯒꯤ ꯃꯇꯨꯡ ꯏꯟꯅ ꯍꯌꯦꯡꯗꯒꯤ ꯀ꯭ꯂꯥꯁ 1ꯗꯒꯤꯅ 8 ꯐꯥꯎ ꯀꯥꯕꯒꯤ ꯇꯉꯥꯏ ꯐꯗꯕ ꯑꯣꯔꯗꯔꯗꯨ ꯊꯣꯛꯈ꯭ꯔꯕꯅꯤꯅ ꯑꯩꯈꯣꯏ ꯃꯗꯨꯒꯤꯗꯃꯛꯇꯗꯤ ꯁꯦꯝ ꯁꯥꯕ ꯂꯣꯏꯖꯔꯦ꯫ ꯑꯣꯖꯥꯁꯤꯡ ꯑꯃꯗꯤ ꯅꯣꯟ ꯇꯤꯆꯤꯡ ꯁ꯭ꯇꯥꯐ ꯑꯗꯨꯒ ꯍꯦꯗꯀꯤ ꯃꯈꯥꯗ ꯑꯩꯈꯣꯏ ꯂꯣꯏꯅ ꯊꯧꯔꯥꯡ ꯇꯧꯖꯔꯦ꯫ ꯇꯧꯕꯇꯕꯨ ꯍꯥꯏꯔꯤꯕ ꯑꯩꯒꯤ ꯇꯨꯡꯗ ꯎꯔꯤꯕ ꯕ꯭ꯂꯣꯛꯁꯤꯗ ꯀ꯭ꯂꯥꯁ 1 ꯇꯨ 5 ꯄ꯭ꯔꯥꯏꯃꯥꯔꯤ ꯕ꯭ꯂꯣꯛꯁꯦ ꯑꯩꯈꯣꯏꯒꯤ ꯁ꯭ꯀꯨꯜꯒꯤ ꯀꯦꯝꯄꯁꯀꯤ ꯑꯅꯤꯁꯨꯕ ꯀꯦꯝꯄꯁꯁꯤꯗ ꯂꯩꯖꯕꯅꯤ꯫ ꯑꯗꯨꯕꯨ ꯔꯤꯂꯤꯐ ꯀꯦꯝꯞꯁꯤꯗ ꯍꯥꯡꯖꯤꯜꯂꯒ ꯂꯩꯈ꯭ꯔꯕꯅꯤꯅ 1 ꯇꯨ 5ꯀꯤ ꯁꯥꯇ꯭ꯔꯁꯤꯡꯁꯤ ꯅꯤꯌꯔꯂꯤ 700ꯀꯨꯝꯕ, ꯑꯗꯨꯅ ꯁꯣꯝ ꯅꯥꯀꯟꯒꯤ ꯕ꯭ꯂꯣꯛꯁꯤꯗꯩꯁꯤꯗ ꯑꯩꯈꯣꯏ ꯁꯤꯐ ꯇꯧꯅꯕꯗꯤ ꯊꯧꯔꯥꯡ ꯇꯧꯖꯔꯦ꯫ ꯑꯗꯨꯕꯨ ꯐ꯭ꯔꯟ ꯕ꯭ꯂꯣꯛꯁꯤꯗꯁꯨ ꯉꯁꯥꯏꯒꯤ ꯃꯣꯏꯒꯤ ꯔꯤꯂꯤꯐꯀꯤ ꯁꯤꯟꯕꯤ ꯂꯥꯡꯕꯤꯔꯤꯕ ꯑꯣꯐꯤꯁꯤꯌꯦꯜ ꯀꯔꯤ ꯀꯔꯥ ꯑꯃ ꯑꯃ ꯂꯩꯕꯅꯤꯅ ꯈꯨꯗꯣꯡꯆꯥꯗꯕꯗꯤ ꯃꯥꯌꯣꯛꯅꯩ꯫ ꯇꯧꯕꯇꯕꯨ ꯍꯌꯦꯡꯁꯤ ꯑꯩꯈꯣꯏ ꯃꯇꯝ ꯁꯥꯡꯅ ꯀꯥꯡꯂꯨꯞꯀꯤ ꯏꯔꯥꯡꯁꯤꯅ ꯃꯔꯝ ꯑꯣꯏꯔꯒ ꯊꯥ 2 ꯂꯥꯏꯔꯤꯛ ꯇꯝꯗꯅ ꯂꯥꯛꯑꯕꯅꯤꯅ ꯑꯉꯥꯡꯁꯤꯡꯁꯤ ꯃꯥꯡꯕ ꯌꯥꯗꯦ ꯍꯥꯏꯕꯒꯤ ꯑꯗꯨꯒꯤ ꯁ꯭ꯄꯤꯔꯤꯠꯇꯨꯗ ꯂꯥꯟ ꯃꯔꯛꯁꯤꯗ ꯑꯩꯈꯣꯏ ꯂꯥꯏꯔꯤꯛ ꯇꯝꯅꯕ ꯋꯥꯡꯈꯩ ꯍꯥꯏ ꯁ꯭ꯀꯨꯜꯒꯤ ꯑꯣꯖꯥꯁꯤꯡ ꯑꯃꯗꯤ ꯄ꯭ꯔꯤꯟꯁꯤꯄꯥꯜꯒ ꯂꯣꯏꯅꯅ ꯁꯦꯝ ꯁꯥꯖꯔꯤ꯫ ꯑꯗꯨꯒ ꯐ꯭ꯔꯟꯠ ꯕ꯭ꯂꯣꯛꯁꯤꯗ ꯀ꯭ꯂꯥꯁ 6ꯀꯤ 2ꯅꯦ, 6 ꯑꯅꯤ ꯑꯃꯁꯨ ꯂꯩꯕꯅꯤ꯫ ꯑꯗꯨꯅ ꯍꯥꯏꯔꯤꯕ ꯀꯥ ꯃꯌꯥꯝꯁꯤ ꯂꯣꯏꯅ ꯑꯣꯀꯨꯄꯥꯏ ꯇꯧꯈ꯭ꯔꯕꯅꯤꯅ ꯑꯩꯈꯣꯏꯗ ꯁꯤꯟꯕꯗ ꯈꯨꯗꯣꯡꯆꯥꯗꯕꯗꯤ ꯃꯥꯌꯣꯛꯅꯩ꯫ ꯇꯧꯕꯇꯕꯨ ꯍꯧꯖꯤꯛ ꯀ꯭ꯂꯥꯁ 9, 10 ꯀꯥꯗ꯭ꯔꯤꯕꯅꯤꯅ 9, 10ꯒꯤ ꯃꯊꯛꯇ ꯃꯦꯟ ꯕꯤꯜꯗꯤꯡꯒꯤ ꯃꯊꯛꯇ ꯂꯩꯔꯤꯕ ꯀꯥꯁꯤꯡꯁꯤꯗ ꯑꯩꯈꯣꯏ ꯁꯤꯟꯅꯅꯕ ꯍꯥꯏꯗꯅ ꯉꯁꯥꯏꯗꯒꯤ ꯑꯦꯔꯦꯟꯖ ꯇꯧꯖꯔꯦ꯫ ꯑꯗꯨꯒ ꯑꯉꯥꯡꯁꯤꯡ ꯔꯤꯂꯤꯐ ꯀꯦꯝꯞꯁꯤꯗ ꯂꯩꯔꯤꯕꯁꯤꯡ ꯑꯩꯈꯣꯏ ꯁ꯭ꯀꯨꯜꯁꯤꯗ ꯇꯝꯕ ꯌꯥꯕ ꯀ꯭ꯂꯥꯁ 1ꯗꯩꯅ 10 ꯐꯥꯎꯕꯒꯤ ꯇꯝꯅꯅꯕ ꯑꯩꯈꯣꯏ ꯃꯣꯏ ꯌꯨꯅꯤꯐꯣꯔꯝ ꯄꯤꯔꯦ꯫ ꯑꯗꯨꯗꯒꯤ ꯂꯥꯏꯔꯤꯛ ꯂꯥꯏꯁꯨ ꯃꯈꯣꯏꯒꯤ ꯗꯔꯀꯥꯔ ꯑꯣꯏꯕ, ꯑꯗꯨꯒ ꯑꯇꯩ ꯑꯇꯩ ꯍꯥꯏꯕꯗꯤ ꯑꯩꯈꯣꯏꯅ ꯄꯤꯕ ꯌꯥꯕ ꯁ꯭ꯀꯨꯜꯒꯤ ꯁꯥꯏꯠꯇꯒꯤ ꯃꯇꯦꯡ ꯄꯥꯡꯕ ꯌꯥꯕꯁꯤꯡꯗꯤ ꯄꯥꯡꯉꯦ꯫ ꯍꯌꯦꯡꯗꯒꯤ ꯃꯈꯣꯏꯁꯨ ꯌꯥꯎꯅ ꯇꯝꯃꯅꯤ꯫ ꯑꯗꯨꯕꯨ ꯀ꯭ꯂꯥꯁ 9, 10ꯁꯤ ꯑꯃꯨꯛ ꯀꯥꯔꯛ ꯇꯥꯔꯒꯗꯤ ꯑꯩꯈꯣꯏ ꯀꯔꯝꯕ ꯐꯤꯕꯝꯗ ꯁ꯭ꯀꯨꯜꯁꯤ ꯆꯂꯥꯏꯒꯗꯕꯅꯣ ꯍꯥꯏꯕꯗꯨꯗꯤ ꯃꯇꯨꯡ ꯇꯥꯕ ꯂꯩꯉꯥꯛꯅ ꯑꯃꯗꯤ ꯔꯤꯂꯤꯐ ꯀꯦꯝꯞꯁꯤꯕꯨ ꯁꯤꯟꯕꯤꯔꯤꯕꯁꯤꯡꯒꯤ ꯗꯥꯏꯇ ꯑꯣꯏꯖꯈ꯭ꯔꯁꯅꯨ꯫ ꯑꯩꯈꯣꯏꯒꯤꯗꯤ ꯍꯧꯖꯤꯛ ꯇꯝꯅꯅꯕꯗꯤ ꯊꯧꯔꯥꯡ ꯇꯧꯖꯔꯦ꯫ ꯑꯗꯨ ꯃꯌꯥꯝꯅꯁꯨ ꯍꯦꯟꯅ ꯈꯪꯕꯤꯔꯤꯕꯗꯨꯅꯤ, ꯋꯥꯡꯈꯩ ꯃꯣꯗꯦꯜꯒꯤ ꯁꯥꯇ꯭ꯔꯁꯤꯡꯁꯤ ꯍꯥꯟꯅꯗꯒꯤ ꯍꯧꯅ ꯄꯥꯊꯣꯛꯑꯒ ꯂꯩꯔꯕ, ꯍꯥꯏꯕꯗꯤ ꯏꯟꯐ꯭ꯔꯥꯁ꯭ꯇ꯭ꯔꯛꯆꯔꯁꯤꯒ ꯑꯗꯨꯒ ꯁꯥꯇ꯭ꯔꯒꯤ ꯀꯦꯄꯥꯁꯤꯇꯤꯁꯤꯒ ꯆꯥꯟꯅꯗꯕꯅꯤꯅ ꯃꯗꯨꯒꯤ ꯈꯨꯗꯣꯡꯆꯥꯗꯕ ꯃꯌꯥꯝ ꯑꯃ ꯃꯥꯌꯣꯛꯅꯔꯤꯕꯅꯤ꯫ ꯑꯗꯨꯅ ꯑꯩꯈꯣꯏꯅ ꯀ꯭ꯂꯥꯁ ꯑꯃꯃꯝꯗ ꯑꯩꯅ ꯍꯧꯖꯤꯛ ꯆꯥꯎꯔꯥꯛꯄ ꯑꯃ, ꯍꯥꯏꯗꯤ ꯁꯤꯠ ꯑꯦꯔꯦꯟꯖꯃꯦꯟ, ꯍꯥꯏꯗꯤ ꯀ꯭ꯂꯥꯁꯔꯨꯝ ꯑꯦꯔꯦꯟꯖꯃꯦꯟ ꯇꯧꯖꯕꯗ ꯀ꯭ꯂꯥꯁ ꯑꯃꯃꯝꯗ ꯁꯦꯛꯁꯟꯁꯤ ꯑꯅꯤ ꯑꯅꯤ ꯂꯩꯔꯝꯕꯁꯤꯡꯁꯤ ꯄꯨꯟꯁꯤꯜꯂꯀꯥꯟꯗ 150 ꯍꯦꯟꯕ, 170 ꯌꯧꯕ ꯀ꯭ꯂꯥꯁ ꯌꯥꯎꯔꯛꯑꯦ꯫ ꯑꯗꯨꯅ ꯑꯩꯈꯣꯏꯅ ꯍꯣꯜꯗ ꯇꯝꯅꯅꯕ ꯍꯥꯏꯅꯕꯨꯗꯤ ꯈꯟꯅꯖꯔꯤ꯫ ꯑꯗꯨꯕꯨ ꯀ꯭ꯂꯥꯁ ꯑꯃꯗ 150, 60 ꯐꯝꯖꯤꯟꯈ꯭ꯔꯀꯥꯟꯗ ꯑꯣꯖꯥ ꯑꯃꯅ ꯀ꯭ꯂꯥꯁ ꯇꯥꯛꯄ ꯍꯥꯏꯕꯁꯤꯗꯤ ꯃꯗꯨ ꯏꯐꯦꯛꯇꯤꯞꯇꯤ ꯑꯣꯏꯔꯣꯏ꯫ ꯇꯧꯕꯇꯕꯨ ꯀꯥꯎ ꯍꯥꯏꯕꯒꯤ ꯑꯣꯔꯗꯔꯗꯨꯅ ꯃꯔꯝ ꯑꯣꯏꯔꯀꯥꯟꯗꯗꯤ ꯑꯩꯈꯣꯏ ꯃꯗꯨꯒꯤ ꯀꯥꯅꯅꯕ, ꯑꯗꯨꯒ ꯑꯉꯥꯡꯁꯤꯡ ꯃꯇꯝ ꯁꯥꯡꯅ ꯂꯥꯏꯔꯤꯛ ꯇꯝꯃꯛꯇꯕꯗꯨ ꯇꯝꯅꯅꯕꯒꯤꯗꯃꯛꯇꯗꯤ ꯑꯩꯈꯣꯏ ꯊꯧꯔꯥꯡ ꯄꯨꯝꯅꯃꯛ ꯂꯣꯏꯖꯔꯦ ꯍꯥꯏꯅ ꯄꯥꯎꯗꯝꯖꯔꯤ꯫ ꯃꯄꯨꯡ ꯐꯥꯖꯤꯜꯂꯛꯂꯕ ꯃꯅꯤꯄꯨꯔꯗ ꯊꯣꯛꯂꯤꯕ ꯀꯥꯡꯂꯨꯞ ꯏꯔꯥꯡ ꯑꯁꯤ ꯉꯁꯤꯗꯒꯤ ꯍꯧꯗꯨꯅ ꯅꯨꯃꯤꯠ 5ꯅꯤꯒꯤ ꯃꯅꯨꯡꯗ ꯁꯥꯟꯇꯤꯗ ꯍꯟꯖꯤꯟꯗꯕ ꯇꯥꯔꯒꯗꯤ ꯗꯤꯜꯂꯤ ꯌꯥꯎꯅ ꯃꯅꯤꯄꯨꯔꯒꯤ ꯆꯤꯡꯒꯤ ꯇꯣꯉꯥꯟ ꯇꯣꯉꯥꯟꯕ ꯃꯐꯝ ꯀꯌꯥꯗ ꯑꯀꯟꯕ ꯈꯣꯡꯖꯪ ꯀꯌꯥ ꯆꯪꯁꯤꯜꯂꯒꯅꯤ ꯍꯥꯏꯅ Forum for Restoration of Peaceꯀꯤ convener ꯑꯁꯥꯡ ꯀꯁꯥꯔꯅ ꯄꯥꯎꯃꯤꯁꯤꯡꯗ ꯍꯥꯏꯈ꯭ꯔꯦ꯫ ꯃꯅꯤꯄꯨꯔꯗ ꯊꯣꯛꯂꯤꯕ ꯊꯥ 2 ꯃꯄꯨꯡ ꯐꯥꯔꯛꯂꯕ ꯀꯥꯡꯂꯨꯞꯀꯤ ꯏꯔꯥꯡ ꯑꯁꯤ ꯅꯨꯃꯤꯠ 5ꯅꯤ ꯐꯥꯎꯕꯗ ꯁꯥꯟꯇꯤ ꯍꯟꯖꯤꯟꯗ꯭ꯔꯒꯗꯤ ꯗꯤꯜꯂꯤ ꯌꯥꯎꯅ ꯃꯅꯤꯄꯨꯔꯒꯤ ꯆꯤꯡꯒꯤ ꯇꯣꯉꯥꯟ ꯇꯣꯉꯥꯟꯕ ꯃꯐꯝ ꯀꯌꯥꯗ ꯑꯀꯟꯕ ꯈꯣꯡꯖꯪ ꯆꯪꯁꯤꯜꯂꯒꯅꯤ ꯍꯥꯏꯅ Forum for Restoration of Peace, FRPꯒꯤ convener ꯑꯁꯥꯡ ꯀꯁꯥꯔꯅ ꯄꯥꯎꯃꯤꯁꯤꯡꯗ ꯐꯣꯡꯗꯣꯛꯈ꯭ꯔꯦ꯫ ꯆꯥꯗꯣꯡ ꯅ꯭ꯌꯨ ꯁꯥꯏꯠ ꯚꯤꯂꯦꯖꯇ ꯂꯩꯕ ꯃꯍꯥꯛ ꯃꯁꯥꯒꯤ ꯌꯨꯝꯗ ꯄꯥꯡꯊꯣꯛꯈꯤꯕ ꯄꯥꯎꯒꯤ ꯃꯤꯐꯝ ꯑꯃꯗ ꯑꯁꯥꯡ ꯀꯁꯥꯔꯅ ꯍꯥꯏ, ꯊꯥ 2 ꯃꯄꯨꯡ ꯐꯥꯔꯛꯂꯕ ꯀꯥꯡꯂꯨꯞꯀꯤ ꯏꯔꯥꯡ ꯑꯁꯤꯅ ꯂꯝꯗꯝ ꯑꯁꯤꯗ ꯃꯤꯁꯤ ꯃꯤꯅꯥ ꯑꯃꯗꯤ ꯑꯀꯤ ꯇꯨꯖꯨꯡꯕ ꯀꯌꯥ ꯊꯣꯛꯍꯜꯂꯤ꯫ ꯑꯣꯏꯔꯤꯕ ꯐꯤꯕꯝ ꯑꯁꯤꯗ ꯁꯦꯟꯇꯔ ꯂꯩꯉꯥꯛꯅ ꯃꯊꯧ ꯇꯥꯕ ꯁ꯭ꯇꯦꯞ ꯃꯇꯥꯡ ꯃꯇꯝ ꯆꯥꯅ ꯂꯧꯈꯠꯄꯤꯗꯕ ꯍꯥꯏꯕꯁꯤ ꯌꯥꯝꯅ ꯂꯥꯏꯕꯛ ꯊꯤꯕꯅꯤ꯫ ꯑꯁꯤꯒꯨꯝꯕ ꯊꯧꯑꯣꯡ ꯑꯁꯤ ꯐꯣꯔꯝ ꯑꯁꯤꯅ ꯑꯀꯟꯕ ꯃꯑꯣꯡꯗ ꯀꯟꯗꯦꯝ ꯇꯧꯏ꯫ ꯃꯔꯝ ꯑꯁꯤꯅ ꯅꯨꯃꯤꯠ 5ꯅꯤꯒꯤ ꯃꯅꯨꯡꯗ ꯁ꯭ꯇꯦꯠ ꯑꯃꯗꯤ ꯁꯦꯟꯇꯔ ꯂꯩꯉꯥꯛꯅ ꯂꯝꯗꯝ ꯑꯁꯤꯗ ꯁꯥꯟꯇꯤ ꯍꯟꯖꯤꯟꯍꯟꯕ ꯉꯝꯗ꯭ꯔꯒꯗꯤ ꯗꯤꯜꯂꯤ ꯌꯥꯎꯅ ꯃꯅꯤꯄꯨꯔꯒꯤ ꯇꯣꯉꯥꯟ ꯇꯣꯉꯥꯟꯕ ꯃꯐꯝ ꯀꯌꯥꯗ ꯈꯣꯡꯖꯪ ꯆꯪꯁꯤꯟꯅꯕꯒꯤ ꯐꯤꯔꯦꯞ ꯂꯧꯕꯅꯤ ꯍꯥꯏꯕ ꯋꯥꯐꯝꯁꯨ FRPꯒꯤ ꯀꯟꯚꯦꯅꯔ ꯑꯁꯥꯡ ꯀꯁꯥꯔꯅ ꯐꯣꯡꯗꯣꯛꯈꯤ꯫ ꯅꯨꯃꯤꯠ 5 ꯃꯅꯨꯡꯗ ꯑꯩꯈꯣꯏꯒꯤ ꯄꯤꯁꯐꯨꯜ ꯃꯁꯤꯒꯤ ꯀꯣꯑꯦꯛꯁꯤꯁꯇꯦꯟꯁꯁꯦ ꯂꯩꯇꯕ ꯇꯥꯔꯗꯤ ꯑꯩꯈꯣꯏꯅ ꯗꯦꯜꯂꯤꯗ ꯆꯠꯂꯒ ꯍꯪꯒꯔ ꯁ꯭ꯇ꯭ꯔꯥꯏꯛ ꯇꯧꯗꯅ ꯑꯩꯈꯣꯏꯅ ꯀꯩꯅꯣꯝꯃ ꯁ꯭ꯇꯦꯞ ꯀꯌꯥ ꯑꯩꯈꯣꯏ ꯂꯧꯈꯠꯂꯅꯤ꯫ ꯑꯗꯨꯒ ꯆꯤꯡꯒꯤ ꯗꯤꯁꯇ꯭ꯔꯤꯛꯁꯤꯡꯗꯁꯨ ꯆꯠꯂꯒ ꯑꯩꯈꯣꯏ ꯀꯦꯝꯄꯦꯟ ꯇꯧꯔꯅꯤ꯫ ꯃꯗꯨꯗ ꯕ꯭ꯂꯦꯛ ꯑꯦꯟ ꯋꯥꯏꯠ ꯂꯣꯏꯅ ꯑꯩꯈꯣꯏ ꯄꯨꯊꯣꯛꯔꯅꯤ꯫ ꯀꯅꯥꯅ ꯕ꯭ꯂꯦꯛꯅꯣ, ꯀꯅꯥꯅ ꯋꯥꯏꯠꯅꯣ ꯍꯥꯏꯕꯗꯣ ꯑꯩꯈꯣꯏ ꯄꯨꯊꯣꯛꯆꯔꯅꯤ꯫ ꯃꯁꯤ ꯉꯁꯤ ꯑꯩꯈꯣꯏꯅ ꯂꯦꯞꯂꯤꯕ ꯗꯤꯁꯤꯁꯟ, ꯍꯥꯏꯔꯤꯕ ꯗꯤꯁꯤꯁꯟꯁꯦ ꯃꯅꯤꯄꯨꯔ ꯑꯩꯈꯣꯏ ꯅꯨꯡꯁꯤꯌꯦ, ꯃꯅꯤꯄꯨꯔ ꯀꯥꯏꯍꯟꯅꯤꯡꯗꯦ꯫ ꯑꯗꯨꯒ ꯃꯤ ꯆꯔꯣꯡ ꯁꯨꯔꯣꯡ ꯐ꯭ꯌꯨꯆꯔ ꯖꯦꯅꯦꯔꯦꯁꯟꯒꯤ ꯃꯤꯑꯣꯏ ꯀꯌꯥ ꯄꯨꯟꯁꯤ ꯀꯦꯔꯤꯌꯔ ꯀꯌꯥ ꯃꯥꯡꯒꯗꯕꯗꯨ ꯈꯜꯂꯒ ꯊꯃꯣꯏ ꯁꯣꯛꯃꯟꯕꯒꯤꯗꯃꯛꯇ ꯏꯆꯤꯟ ꯏꯅꯥꯎ ꯃꯩꯇꯩ ꯄꯥꯡꯒꯜ ꯑꯩꯈꯣꯏ ꯄꯨꯜꯂꯒ Forum for Restoration of Peaceꯁꯤꯅ ꯃꯅꯤꯄꯨꯔꯗ ꯂꯩꯔꯤꯕ ꯄ꯭ꯔꯖꯥ ꯄꯨꯝꯅꯃꯛꯇ ꯁ꯭ꯇ꯭ꯔꯣꯡꯂꯤ ꯑꯦꯄꯤꯜ ꯇꯧꯖꯕꯅꯤ꯫ ꯃꯌꯥꯝꯅ ꯃꯁꯦ ꯁꯦꯔꯤꯌꯁ ꯑꯣꯏꯅ ꯂꯧꯕꯤꯌꯣ ꯍꯥꯏꯕꯁꯦ ꯉꯁꯤꯒꯤ ꯄ꯭ꯔꯦꯁ ꯃꯤꯠꯁꯤꯗ ꯑꯩꯈꯣꯏꯅ ꯊꯝꯖꯔꯤꯕꯅꯤ꯫ Thank you. ꯉꯔꯥꯡ ꯑꯍꯤꯡ ꯅꯣꯡꯌꯥꯏ ꯃꯇꯨꯡ ꯄꯨꯡ 12ꯒ ꯃꯤꯅꯤꯠ 20 ꯔꯣꯝ ꯇꯥꯔꯕ ꯃꯇꯝꯗ ꯕꯤꯁꯅꯨꯄꯨꯔ ꯗꯤꯁꯇ꯭ꯔꯤꯛꯀꯤ ꯃꯅꯨꯡ ꯆꯟꯅ ꯂꯩꯕ ꯀꯥꯡꯕꯥꯏ ꯀ꯭ꯋꯥꯛꯇꯥ ꯑꯃꯗꯤ ꯐꯧꯕꯥꯛꯆꯥꯎ ꯏꯊꯥꯏꯗ ꯀꯨꯀꯤ ꯃꯤꯂꯤꯇꯦꯟꯠꯁꯤꯡꯅ ꯅꯣꯡꯃꯩ ꯀꯥꯞꯁꯤꯜꯂꯛꯄꯗꯒꯤ ꯁ꯭ꯇꯦꯠ ꯁꯦꯀ꯭ꯌꯨꯔꯤꯇꯤ ꯐꯣꯔꯁꯀꯤ ꯃꯥꯏꯀꯩꯗꯒꯤꯁꯨ ꯍꯟꯗꯨꯅ ꯅꯣꯡꯃꯩ ꯀꯥꯞꯅꯕꯒꯤ ꯊꯧꯗꯣꯛ ꯊꯣꯛꯈ꯭ꯔꯦ꯫ ꯀꯨꯀꯤ ꯃꯤꯂꯤꯇꯦꯟꯠꯁꯤꯡꯅ ꯅꯣꯡꯃꯩ ꯀꯥꯞꯁꯤꯜꯂꯛꯄ ꯑꯗꯨꯗ ꯈꯨꯟꯖꯥ ꯑꯃ ꯁꯣꯛꯇꯨꯅ ꯔꯥꯖ ꯃꯦꯗꯤꯁꯤꯇꯤꯗ ꯂꯥꯏꯀꯠꯅꯈ꯭ꯔꯦ꯫ ꯉꯔꯥꯡ ꯑꯍꯤꯡ ꯅꯣꯡꯌꯥꯏ ꯄꯨꯡ 12ꯔꯣꯝ ꯇꯥꯕ ꯃꯇꯝꯗ ꯀꯥꯡꯕꯥꯏ, ꯀ꯭ꯋꯥꯛꯇꯥ ꯑꯃꯗꯤ ꯐꯧꯒꯥꯛꯆꯧ ꯏꯈꯥꯏꯗ ꯀꯨꯀꯤ ꯃꯤꯂꯤꯇꯦꯟꯠꯁꯤꯡꯅ ꯅꯣꯡꯃꯩ ꯀꯥꯞꯄ ꯍꯧꯔꯛꯄꯗꯒꯤ ꯁ꯭ꯇꯦꯠ ꯐꯣꯔꯁꯅ ꯍꯟꯗꯨꯅ ꯑꯀꯟꯕ ꯃꯑꯣꯡꯗ ꯅꯣꯡꯃꯩ ꯀꯥꯞꯅꯈ꯭ꯔꯦ ꯍꯥꯏꯔꯤ꯫ ꯅꯣꯡꯃꯩ ꯀꯥꯞꯅꯕ ꯑꯗꯨ ꯄꯨꯡ 2:30ꯔꯣꯝ ꯐꯥꯎꯕ ꯆꯠꯊꯈꯤ꯫ ꯀ꯭ꯋꯥꯛꯇꯥꯗ ꯀꯥꯞꯅꯕ ꯑꯗꯨ ꯀ꯭ꯋꯥꯛꯇꯥ ꯃ꯭ꯌꯨꯅꯤꯁꯤꯄꯥꯜ ꯀꯥꯎꯟꯁꯤꯜ ꯋꯥꯔꯗ ꯅꯝꯕꯔ 8 ꯑꯃꯗꯤ 9ꯒꯤ ꯃꯔꯛꯇꯅꯤ꯫ ꯅꯣꯡꯃꯩ ꯀꯥꯞꯅꯕ ꯍꯦꯛ ꯍꯧꯔꯛꯄꯗ ꯄꯥꯏꯔꯛꯄ ꯃꯔꯨꯅ ꯀ꯭ꯋꯥꯛꯇꯥ ꯃ꯭ꯌꯨꯅꯤꯁꯤꯄꯥꯜ ꯀꯥꯎꯟꯁꯤꯜ ꯋꯥꯔꯗ ꯅꯝꯕꯔ 5ꯇꯒꯤ ꯃꯣꯏꯖꯤꯡꯃꯌꯨꯝ ꯑꯕꯗꯨꯜ ꯀꯥꯗꯤꯔ, ꯆꯍꯤ 32, ꯑꯄꯣꯛꯄ ꯑꯕꯗꯨꯜ ꯋꯥꯍꯤꯗ ꯃꯣꯏꯖꯤꯡꯃꯌꯨꯝꯅ ꯃꯁꯥꯒꯤ ꯌꯨꯝꯒꯤ ꯃꯥꯡꯒꯣꯜꯗ ꯐꯝꯗꯨꯅ ꯂꯩꯔꯤꯉꯩꯗ ꯃꯍꯥꯛꯀꯤ ꯑꯣꯏ ꯊꯪꯕ ꯐꯩꯒꯜꯒꯤ ꯃꯊꯛ ꯊꯪꯕ ꯁꯔꯨꯛꯇ ꯄꯥꯟꯈꯤ ꯑꯃꯗꯤ ꯃꯥꯡꯒꯣꯜ ꯂꯝꯌꯥꯏꯗ ꯇꯥꯗꯨꯅ ꯂꯩꯔꯝꯕ ꯏꯃꯨꯡꯒꯤ ꯃꯤꯑꯣꯏꯁꯤꯡꯅ ꯊꯦꯡꯅꯔꯛꯄꯗꯒꯤ ꯈꯨꯗꯛꯇ ꯀ꯭ꯋꯥꯛꯇꯥ ꯄ꯭ꯔꯥꯏꯃꯥꯔꯤ ꯍꯦꯜꯊ ꯁꯦꯟꯇꯔꯗ ꯄꯨꯈꯠꯇꯨꯅ ꯐꯥꯔꯁ ꯑꯦꯗ ꯄꯤꯔꯕ ꯃꯇꯨꯡꯗ ꯈꯨꯗꯛꯇ ꯑꯃꯨꯛ ꯔꯥꯖ ꯃꯦꯗꯤꯁꯤꯇꯤ ꯏꯝꯐꯥꯜꯗ ꯄꯨꯈꯠꯇꯨꯅ ꯂꯥꯏꯀꯠꯅꯈꯤ꯫ ꯃꯈꯥ ꯇꯥꯅ ꯑꯇꯩ ꯃꯤꯑꯣꯏꯁꯤꯡ ꯁꯣꯛꯄ ꯄꯟꯕ ꯑꯃꯗꯤ ꯑꯁꯤ ꯑꯅꯥꯒꯤ ꯄꯥꯎꯗꯤ ꯐꯪꯗ꯭ꯔꯤ꯫ ꯉꯁꯤ ꯚꯥꯔꯠꯀꯤ ꯇꯣꯉꯥꯟ ꯇꯣꯉꯥꯟꯕ ꯃꯐꯝꯁꯤꯡꯗ ꯑꯣꯜ ꯏꯟꯗꯤꯌꯥ ꯁꯣꯂꯤꯗꯥꯔꯤꯇꯤ ꯗꯦ ꯄꯥꯡꯊꯣꯛꯅꯕꯒꯨꯝ ꯁ꯭ꯇꯦꯠ ꯑꯁꯤꯒꯤ ꯑꯣꯏꯅꯁꯨ ꯏꯔꯥꯕꯣꯠ ꯚꯕꯟꯗ ꯂꯩꯕ CPIꯒꯤ ꯑꯣꯐꯤꯁꯇ CPI, CPIM, RSP ꯑꯃꯗꯤ ꯐꯣꯔꯋꯥꯔꯗ ꯕ꯭ꯂꯣꯛꯅ ꯁꯤꯟꯗꯨꯅ ꯁꯣꯂꯤꯗꯥꯔꯤꯇꯤ ꯗꯦ ꯊꯧꯔꯝ ꯄꯥꯡꯊꯣꯛꯈꯤ꯫ ꯂꯝꯗꯝ ꯑꯁꯤꯗ ꯊꯣꯛꯂꯤꯕ ꯀꯥꯡꯂꯨꯞꯀꯤ ꯑꯣꯏꯕ ꯏꯔꯥꯡ ꯑꯁꯤꯒ ꯃꯔꯤ ꯂꯩꯅꯅ ꯃꯃꯥꯡ ꯊꯥꯒꯤ 25ꯗ ꯅ꯭ꯌꯨ ꯗꯤꯜꯂꯤꯗ ꯄꯥꯡꯊꯣꯛꯈꯤꯕ ꯇꯣꯉꯥꯟ ꯇꯣꯉꯥꯟꯕ ꯄꯣꯂꯤꯇꯤꯀꯦꯜ ꯄꯥꯔꯇꯤ 10ꯒꯤ ꯑꯣꯏꯕ ꯀꯟꯚꯦꯟꯁꯟ ꯑꯃꯅ ꯂꯧꯈꯤꯕ ꯋꯥꯔꯦꯞꯀꯤ ꯃꯇꯨꯡ ꯏꯟꯅ ꯉꯁꯤ ꯚꯥꯔꯠꯀꯤ ꯇꯣꯉꯥꯟ ꯇꯣꯉꯥꯟꯕ ꯃꯐꯝꯁꯤꯡꯗ ꯑꯣꯜ ꯏꯟꯗꯤꯌꯥ ꯁꯣꯂꯤꯗꯥꯔꯤꯇꯤ ꯗꯦꯒꯤ ꯊꯧꯔꯝ ꯄꯥꯡꯊꯣꯛꯅꯕꯒꯨꯝ ꯁ꯭ꯇꯦꯠ ꯑꯁꯤꯒꯤ ꯑꯣꯏꯅꯁꯨ ꯉꯁꯤ ꯏꯔꯥꯕꯣꯠ ꯚꯕꯟꯗ ꯂꯩꯕ CPIꯒꯤ ꯑꯣꯐꯤꯁ ꯀꯝꯄ꯭ꯂꯦꯛꯁꯇ ꯄꯥꯡꯊꯣꯛꯈ꯭ꯔꯦ꯫ CPI, CPIM, RSP ꯑꯃꯗꯤ ꯐꯣꯔꯋꯥꯔꯗ ꯕ꯭ꯂꯣꯛꯅ ꯁꯤꯟꯗꯨꯅ ꯄꯥꯡꯊꯣꯛꯈꯤꯕ ꯊꯧꯔꯝ ꯑꯗꯨꯗ CPI state secretary L ꯊꯣꯏꯔꯦꯟ, CPIMꯒꯤ ꯁ꯭ꯇꯦꯠ ꯁꯦꯀ꯭ꯔꯦꯇꯔꯤ KSH ꯁꯥꯟꯇ, RSPꯒꯤ ꯃꯅꯣꯔꯟꯖꯟꯅ ꯄ꯭ꯔꯦꯁꯤꯗꯤꯌꯝ ꯃꯦꯝꯕꯔꯁꯤꯡ ꯑꯣꯏꯈꯤ꯫ ꯊꯧꯔꯝ ꯑꯁꯤꯒ ꯃꯔꯤ ꯂꯩꯅꯅ CPIꯒꯤ ꯁ꯭ꯇꯦꯠ ꯁꯦꯀ꯭ꯔꯦꯇꯔꯤ L ꯁꯔꯠ ꯀꯨꯃꯥꯔꯅ ꯍꯥꯏꯈꯤꯕꯗ, ꯉꯁꯤ ꯄꯥꯡꯊꯣꯛꯂꯤꯕ ꯊꯧꯔꯝ ꯑꯁꯤ ꯆꯍꯤ ꯑꯁꯤꯒꯤ ꯃꯦ 3ꯗꯒꯤ ꯍꯧꯗꯨꯅ ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤꯗ ꯂꯩꯈꯤꯗ꯭ꯔꯕꯁꯤꯡ, ꯁꯣꯛꯂꯕꯁꯤꯡ ꯑꯃꯗꯤ ꯔꯤꯂꯤꯐ ꯀꯦꯝꯞꯁꯤꯡꯗ ꯂꯩꯗꯨꯅ ꯑꯋꯥꯕ ꯈꯥꯡꯂꯤꯕ ꯃꯤꯑꯣꯏꯁꯤꯡꯒꯤ ꯃꯐꯝꯗ ꯁꯣꯂꯤꯗꯥꯔꯤꯇꯤ ꯎꯠꯄꯒ ꯂꯣꯏꯅꯅ ꯏꯔꯥꯡ ꯑꯁꯤ ꯑꯊꯨꯕ ꯃꯇꯝꯗ ꯂꯣꯏꯁꯤꯟꯅꯕ ꯂꯩꯉꯥꯛꯇ ꯄ꯭ꯔꯦꯁꯔ ꯄꯤꯕꯅꯤ ꯍꯥꯏꯈꯤ꯫ ꯉꯁꯤ ꯄꯥꯡꯊꯣꯛꯏꯕ ꯊꯧꯔꯝꯁꯦ, ꯁꯤꯒꯤ ꯃꯇꯥꯡꯗ ꯀꯩꯅꯣ? ꯉꯁꯤ ꯄꯥꯡꯊꯣꯛꯆꯔꯤꯕ ꯀꯩꯅꯣꯁꯦ, ꯑꯩꯈꯣꯏꯒꯤ ꯃꯤꯐꯝ ꯑꯁꯦ ꯑꯣꯜ ꯏꯟꯗꯤꯌꯥꯒꯤ ꯑꯣꯏꯅ ꯇꯧꯕ ꯑꯗꯨꯒꯨꯝꯕ ꯑꯣꯕꯖꯥꯔꯕꯦꯁꯟ ꯑꯃꯅꯤ꯫ ꯍꯥꯏꯕꯗꯤ ꯑꯣꯜ ꯏꯟꯗꯤꯌꯥ ꯁꯣꯂꯤꯗꯥꯔꯤꯇꯤ ꯗꯦ ꯑꯣꯕꯖꯥꯔꯕꯦꯁꯟ꯫ ꯑꯣꯜ ꯏꯟꯗꯤꯌꯥꯒꯤ ꯑꯣꯏꯅ ꯇꯣꯉꯥꯟ ꯇꯣꯉꯥꯟꯕ ꯁ꯭ꯇꯦꯠꯁꯤꯡꯗꯁꯨ ꯑꯩꯈꯣꯏ ꯉꯁꯤ ꯇꯧꯔꯤ ꯁꯨꯃꯥꯏꯅ ꯇꯧꯕꯅꯤ꯫ ꯀꯔꯤꯒꯤꯗꯃꯛꯇꯅꯣ ꯍꯥꯏꯗ, ꯑꯩꯈꯣꯏ ꯃꯅꯤꯄꯨꯔꯗ ꯃꯦꯒꯤ ꯇꯥꯡ 3ꯗꯒꯤ ꯊꯣꯛꯈꯤꯕ ꯊꯧꯗꯣꯛ ꯑꯗꯣ, ꯃꯗꯨꯗ ꯁꯤꯈꯤ ꯅꯥꯈꯤꯕ, ꯑꯗꯩ ꯍꯧꯖꯤꯛ ꯍꯧꯖꯤꯛ ꯔꯤꯂꯤꯐ ꯀꯦꯝꯞꯇ ꯂꯩꯔꯤꯕ ꯈꯣꯠꯂꯤꯕ ꯃꯌꯥꯝꯁꯤ, ꯑꯋꯥꯕ ꯃꯌꯥꯝꯁꯦ, ꯃꯁꯤꯒꯤ ꯁꯣꯂꯤꯗꯔꯤꯇꯤ ꯎꯠꯄ, ꯏꯟꯗꯤꯌꯥꯒꯤ ꯃꯤꯌꯥꯝꯅ ꯃꯁꯤ ꯎꯠꯄ ꯑꯗꯨꯝꯕꯒꯤ ꯊꯧꯔꯝ ꯑꯃ, all political party and political party 10ꯅ ꯁꯤꯟꯕ ꯑꯗꯨꯝꯕ ꯄ꯭ꯔꯣꯒ꯭ꯔꯥꯝ ꯑꯃꯅꯤ꯫ ꯑꯗꯨ ꯉꯁꯤ ꯏꯔꯥꯕꯣꯠ ꯚꯋꯟꯗ ꯁꯤꯗ ꯇꯧꯔꯤꯕꯁꯤꯅ CPI, CPIM, ꯑꯗꯩ ꯐꯣꯔꯋꯥꯔꯗ ꯕ꯭ꯂꯣꯛ, RSP ꯍꯥꯏꯔꯤꯕ ꯄꯥꯔꯇꯤ ꯃꯔꯤ ꯑꯁꯤꯅ ꯃꯅꯤꯄꯨꯔꯒꯤ ꯑꯣꯏꯅ ꯁꯤꯟꯖꯕꯅꯤ꯫ ꯃꯁꯤꯒꯤ ꯄ꯭ꯔꯣꯒ꯭ꯔꯥꯝ ꯑꯁꯤ ꯍꯧꯈꯤꯕ ꯑꯩꯈꯣꯏ ꯗꯤꯜꯂꯤꯗ ꯇꯥꯡ 25ꯗ ꯑꯗꯨꯒꯨꯝꯕ ꯃꯤꯐꯝ ꯑꯃ, ꯑꯩꯈꯣꯏ ꯑꯣꯜ ꯄꯣꯂꯤꯇꯤꯀꯦꯜ ꯄꯥꯔꯇꯤ 10ꯒꯤ ꯑꯣꯏꯕ, ꯑꯩꯈꯣꯏ ꯑꯣꯜ ꯏꯟꯗꯤꯌꯥꯒꯤ ꯂꯤꯗꯔꯁꯤꯡ ꯂꯣꯏꯅ ꯌꯥꯎꯕ, ꯑꯗꯨꯒ ꯀꯣꯡꯒ꯭ꯔꯦꯁ ꯑꯗꯩ ꯀꯝꯃꯨꯅꯤꯁ ꯀꯩꯀꯩ ꯂꯣꯏ ꯌꯥꯎꯕ ꯑꯗꯨꯒꯨꯝꯕ ꯃꯤꯐꯝ ꯑꯃ ꯑꯩꯈꯣꯏꯒꯤ ꯍꯔꯀꯤꯁꯟ ꯁꯤꯡ ꯁꯨꯔꯖꯤꯠꯀꯤ ꯍꯣꯜꯗ ꯄꯥꯡꯊꯣꯛꯏ꯫ ꯑꯗꯨꯒꯨꯝꯕ ꯍꯣꯜꯗ ꯄꯥꯡꯊꯣꯛꯄ ꯑꯩꯈꯣꯏ ꯑꯗꯨꯒꯨꯝꯕ ꯀꯟꯚꯦꯟꯁꯟ ꯑꯗꯨꯅ ꯂꯦꯞꯄꯝꯕꯒꯤ ꯃꯇꯨꯡ ꯏꯟꯅ ꯉꯁꯤ ꯑꯁꯤ ꯃꯅꯤꯄꯨꯔꯗ ꯇꯧꯕꯅꯤ꯫ ꯑꯗꯨꯅ ꯍꯥꯏꯔꯤꯕ ꯇꯧꯔꯤꯕ ꯐꯪꯁꯟ ꯑꯁꯤꯅ ꯑꯩꯈꯣꯏ ꯃꯅꯤꯄꯨꯔꯒꯤ ꯋꯥꯊꯣꯛ ꯑꯁꯤ ꯑꯊꯨꯕ ꯃꯇꯝꯗ ꯂꯣꯏꯁꯤꯟꯅꯕ ꯒꯚꯔꯟꯃꯦꯟꯠꯗ, ꯍꯥꯏꯕꯗꯤ ꯌꯨꯅꯤꯌꯟ ꯒꯚꯔꯟꯃꯦꯟꯠ ꯑꯃꯁꯨꯡ ꯁ꯭ꯇꯦꯠ ꯒꯚꯔꯟꯃꯦꯟꯠꯗ ꯑꯩꯈꯣꯏꯅ ꯃꯁꯤꯒꯤ ꯄ꯭ꯔꯦꯁꯔ ꯑꯃ ꯄꯤꯅꯕꯒꯤꯗꯃꯛꯇ ꯑꯁꯤꯒꯨꯝꯕ ꯁꯣꯂꯤꯗꯔꯤꯇꯤ ꯃꯤꯐꯝ ꯑꯁꯦ ꯄꯥꯡꯊꯣꯛꯆꯕꯅꯤ꯫ ꯃꯤꯐꯝ ꯑꯁꯦ ꯏꯆꯝ ꯆꯝꯕ ꯑꯣꯕꯖꯥꯔꯕꯦꯁꯟ ꯈꯛꯇ ꯅꯠꯇꯦ, ꯑꯩꯈꯣꯏ ꯒꯚꯔꯟꯃꯦꯟꯠꯗ ꯄ꯭ꯔꯦꯁꯔ ꯄꯤꯕ ꯑꯗꯨꯒꯨꯝꯕ ꯃꯤꯐꯝ ꯑꯃꯅꯤ꯫ ꯑꯗꯨꯒ ꯂꯣꯏꯅꯅ ꯑꯩꯈꯣꯏ ꯃꯅꯤꯄꯨꯔꯒꯤ ꯑꯁꯤꯒꯨꯝꯕ ꯆꯤꯟ ꯀꯨꯀꯤ ꯏꯆꯤꯜ ꯏꯅꯥꯎꯁꯤꯡ, ꯑꯩꯈꯣꯏ ꯀꯨꯀꯤ ꯃꯤꯂꯤꯇꯦꯟꯠꯁꯤꯡ, ꯑꯩꯈꯣꯏꯒꯤ ꯏꯃꯤꯒ꯭ꯔꯦꯟꯠꯁꯤꯡꯅ ꯆꯪꯁꯤꯜꯂꯒ ꯅꯥꯔꯀꯣ ꯇꯦꯔꯣꯔꯤꯖꯝꯅꯆꯤꯡꯕ ꯃꯊꯪ ꯃꯊꯪ ꯆꯠꯊꯔꯀꯥꯟꯗ ꯉꯁꯤ ꯇꯧꯔꯤꯕ ꯌꯥꯝꯅ ꯅꯥꯇꯩ ꯆꯥꯗ꯭ꯔꯕ, ꯑꯗꯨꯒꯨꯝꯕ ꯇꯪꯗꯨ ꯂꯩꯇꯥꯗ꯭ꯔꯕ ꯑꯋꯥꯕ ꯐꯤꯕꯝ ꯑꯁꯦ ꯂꯩꯍꯜꯂꯛꯂꯤꯕꯁꯦ, ꯃꯁꯤ ꯀꯦꯟꯗ꯭ꯔ ꯁꯔꯀꯥꯔꯅ ꯑꯊꯨꯕ ꯃꯇꯝꯗ ꯁꯣꯜꯕ ꯇꯧꯅꯕꯒꯤꯗꯃꯛꯇ, ꯁꯣꯂꯨꯁꯟ ꯄꯨꯔꯛꯅꯕꯒꯤꯗꯃꯛꯇ ꯑꯩꯈꯣꯏ ꯉꯁꯤ ꯃꯤꯌꯥꯝꯗ ꯑꯩꯈꯣꯏ ꯐꯣꯡꯗꯣꯛꯆꯔꯤ꯫ ꯕꯣꯔꯗꯔ ꯇꯥꯎꯟ ꯑꯣꯏꯔꯤꯕ ꯃꯣꯔꯦꯒꯤ ꯇꯣꯉꯥꯟ ꯇꯣꯉꯥꯟꯕ ꯃꯐꯝꯁꯤꯡꯗꯒꯤ ꯀꯨꯀꯤ ꯈꯨꯠꯂꯥꯏ ꯄꯥꯏꯕꯁꯤꯡꯅ ꯃꯩꯇꯩ ꯃꯆꯥꯁꯤꯡꯕꯨ ꯐꯥꯗꯨꯅ ꯄꯨꯈꯤꯕꯒꯤ ꯊꯧꯗꯣꯛ ꯂꯦꯞꯇꯅ ꯊꯣꯛꯂꯤ꯫ ꯉꯁꯤꯃꯛꯁꯨ ꯃꯣꯔꯦꯒꯤ ꯄ꯭ꯔꯦꯝꯅꯒꯔ ꯍꯥꯏꯅ ꯈꯪꯅꯔꯤꯕ ꯃꯐꯝ ꯑꯁꯤꯗꯒꯤ ꯀꯨꯀꯤ ꯈꯨꯠꯂꯥꯏ ꯄꯥꯏꯕꯁꯤꯡꯅ ꯃꯩꯇꯩ ꯃꯆꯥ ꯑꯅꯤꯒ ꯃꯨꯁꯂꯤꯝ ꯃꯆꯥ ꯑꯃꯒ ꯐꯥꯗꯨꯅ ꯄꯨꯈ꯭ꯔꯦ ꯍꯥꯏꯔꯤ꯫ ꯉꯁꯤ ꯑꯌꯨꯛ ꯄꯨꯡ 11:30ꯔꯣꯝ ꯇꯥꯕ ꯃꯇꯝꯗ ꯃꯣꯔꯦ ꯄꯨꯂꯤꯁ ꯁ꯭ꯇꯦꯁꯟꯗꯒꯤ ꯏꯔꯥꯞ ꯂꯥꯞꯇꯅ ꯂꯩꯔꯤꯕ ꯃꯣꯔꯦꯒꯤ ꯄ꯭ꯔꯦꯝꯅꯒꯔ ꯂꯩꯀꯥꯏꯗ ꯂꯩꯕ ꯌꯨꯝ ꯑꯃꯗ ꯑꯃꯣꯠ ꯑꯀꯥꯏ ꯁꯦꯡꯗꯣꯛꯄꯒꯤ ꯊꯕꯛ ꯁꯨꯗꯨꯅ ꯂꯩꯕ ꯃꯩꯇꯩ ꯃꯆꯥ ꯃꯆꯤꯟ ꯃꯅꯥꯎ ꯑꯅꯤ ꯑꯃꯗꯤ ꯃꯨꯁꯂꯤꯝ ꯑꯃ ꯈꯨꯠꯂꯥꯏ ꯃꯇꯤꯛ ꯆꯥꯅ ꯄꯥꯏꯕ ꯀꯨꯀꯤ ꯈꯨꯠꯂꯥꯏ ꯄꯥꯏꯕ ꯃꯤꯑꯣꯏ ꯃꯉꯥꯔꯣꯝꯅ ꯐꯥꯗꯨꯅ ꯄꯨꯈꯤꯕꯅꯤ ꯍꯥꯏꯔꯤ꯫ ꯐꯥꯗꯨꯅ ꯄꯨꯈ꯭ꯔꯕ ꯃꯆꯤꯟ ꯃꯅꯥꯎ ꯑꯅꯤ ꯑꯗꯨ ꯈꯣꯡꯖꯣꯝꯗꯒꯤ ꯀꯥꯟꯇ ꯑꯃꯗꯤ ꯕꯤꯅꯣꯗ ꯀꯧꯏ꯫ ꯃꯨꯁꯂꯤꯝ ꯃꯆꯥ ꯑꯗꯨꯒꯤ ꯃꯃꯤꯡ ꯑꯃꯗꯤ ꯂꯩꯐꯝꯗꯤ ꯆꯞ ꯆꯥꯅ ꯈꯪꯕ ꯉꯝꯗ꯭ꯔꯤ꯫ ꯃꯅꯥꯛ ꯅꯛꯄꯗ ꯂꯩꯕ ꯈꯨꯟꯖꯥꯁꯤꯡꯗꯒꯤ ꯐꯪꯕ ꯄꯥꯎꯒꯤ ꯃꯇꯨꯡ ꯏꯟꯅꯗꯤ, ꯀꯨꯀꯤ ꯈꯨꯠꯂꯥꯏ ꯄꯥꯏꯕꯁꯤꯡ ꯑꯗꯨꯅ ꯃꯤꯑꯣꯏ ꯑꯍꯨꯝ ꯑꯗꯨ ꯃꯈꯨꯠ ꯊꯧꯔꯤꯅ ꯄꯨꯜꯂꯒ ꯐꯥꯗꯨꯅ ꯄꯨꯔꯒ ꯆꯠꯈꯤꯕ ꯎꯕ ꯐꯪꯅꯈꯤ ꯍꯥꯏꯔꯤ꯫ ꯅꯤꯡꯁꯤꯡꯕ ꯌꯥꯕꯗꯤ, ꯃꯃꯥꯡ ꯊꯥꯒꯤ 3ꯗꯒꯤ ꯂꯝꯗꯝ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯔꯒ ꯃꯣꯔꯦꯗ ꯃꯩ ꯊꯥꯗꯣꯛꯄꯤꯈ꯭ꯔꯕ ꯌꯨꯝꯁꯤꯡ ꯁꯪꯗꯨꯅ ꯂꯩꯍꯧꯕ ꯃꯣꯔꯦ ꯋꯥꯔꯗ ꯅꯝꯕꯔ 7 ꯇꯨꯔꯦꯟ ꯋꯥꯡꯃ ꯃꯩꯇꯩ ꯂꯩꯀꯥꯏꯗꯒꯤ ꯆꯤꯔꯣꯝ ꯏꯆꯥ ꯑꯃꯗꯤ ꯂꯩꯁꯥꯡꯊꯦꯝ ꯅꯅꯥꯎ ꯀꯧꯕ ꯃꯤꯑꯣꯏ ꯑꯅꯤ ꯉꯁꯤ ꯐꯥꯎꯕ ꯊꯤꯕ ꯈꯪꯗꯅ ꯂꯩꯔꯤꯉꯩ ꯆꯩꯔꯛꯇ ꯀꯨꯀꯤ ꯑꯣꯏꯒꯅꯤ ꯍꯥꯏꯅ ꯆꯤꯡꯅꯕ ꯈꯨꯠꯂꯥꯏ ꯄꯥꯏꯕꯁꯤꯡꯅ ꯌꯨꯝ ꯁꯪꯗꯨꯅ ꯂꯩꯔꯤꯕ ꯃꯤꯑꯣꯏ ꯑꯃ ꯐꯥꯗꯨꯅ ꯄꯨꯈꯤꯕꯗꯒꯤ ꯊꯤꯕ ꯈꯪꯗꯅ ꯂꯩꯔꯤꯕꯅꯤ꯫ ꯊꯤꯕ ꯈꯪꯗꯅ ꯂꯩꯔꯤꯕ ꯃꯤꯑꯣꯏ ꯑꯗꯨꯒꯤ ꯃꯃꯤꯡ ꯊꯣꯛꯆꯣꯝ ꯅꯤꯡꯊꯧꯔꯦꯝꯕ, ꯆꯍꯤ 30, ꯑꯄꯣꯛꯄ ꯂꯩꯈꯤꯗ꯭ꯔꯕ ꯊꯣꯏꯕ ꯀꯧꯏ꯫ ꯃꯣꯔꯦ ꯋꯥꯔꯗ ꯅꯝꯕꯔ 7ꯗꯒꯤꯅꯤ꯫ ꯃꯍꯥꯛ ꯉꯔꯥꯡ ꯑꯌꯨꯛ ꯃꯣꯔꯦꯒꯤ ꯁꯟꯔꯥꯏꯖ ꯒ꯭ꯔꯥꯎꯟ ꯃꯅꯥꯛꯇꯒꯤ ꯈꯨꯠꯂꯥꯏ ꯄꯥꯏꯕꯁꯤꯡꯅ ꯐꯥꯔꯕ ꯃꯇꯨꯡ ꯃꯣꯔꯦ ꯋꯥꯔꯗ ꯅꯝꯕꯔ 7ꯒꯤ ꯆꯕꯥꯡꯐꯥꯏ ꯚꯤꯂꯦꯖ ꯔꯣꯝꯗ ꯄꯨꯗꯨꯅ ꯆꯠꯈꯤꯕꯅꯤ ꯍꯥꯏꯔꯤ꯫ ꯉꯁꯤ ꯅꯨꯡꯊꯤꯜ ꯌꯥꯏꯔꯤꯄꯣꯛ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯌꯥꯏꯔꯤꯄꯣꯛ ꯃꯥꯂꯣꯝꯗ ꯒꯥꯔꯤꯗ ꯍꯥꯞꯇꯨꯅ ꯄꯨꯔꯛꯄ ꯃꯁꯤꯡ ꯌꯥꯝꯂꯕ ꯆꯨꯔꯨꯞꯁꯤꯡ ꯃꯥꯏꯀꯩ ꯑꯗꯣꯝꯗ ꯂꯩꯔꯤꯕ ꯃꯩꯔꯥ ꯄꯥꯏꯕꯤꯁꯤꯡꯅ ꯐꯥꯔꯕ ꯃꯇꯨꯡ ꯃꯩ ꯊꯥꯗꯨꯅ ꯃꯥꯡꯍꯟꯈ꯭ꯔꯦ꯫ ꯑꯇꯣꯞꯄ ꯊꯧꯗꯣꯛ ꯑꯃꯗꯅ ꯉꯁꯤ ꯅꯨꯡꯊꯤꯜ ꯄꯨꯡ 2:30ꯔꯣꯝ ꯇꯥꯕ ꯃꯇꯝꯗ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯐꯧꯕꯥꯛꯆꯧ ꯏꯈꯥꯏꯒꯤ ꯇꯣꯝꯄꯣꯜ ꯈꯨꯜꯗ ꯂꯩꯕ ꯌꯨꯝ ꯑꯃꯗ ꯀꯨꯀꯤ ꯈꯨꯠꯂꯥꯏ ꯄꯥꯏꯕꯁꯤꯡꯅ ꯕꯪꯀꯔ ꯑꯃ ꯁꯥꯗꯨꯅ ꯂꯩꯔꯝꯕꯗꯒꯤ ꯀꯝꯕꯥꯏꯟ ꯐꯣꯔꯁꯀꯤ ꯀꯥꯡꯕꯨꯅ ꯑꯣꯄꯔꯦꯁꯟ ꯆꯠꯊꯗꯨꯅ ꯊꯨꯒꯥꯏꯈꯤꯕꯒ ꯂꯣꯏꯅꯅ ꯃꯐꯝ ꯑꯗꯨꯗ BSFꯀꯤ ꯀꯥꯡꯕꯨ ꯊꯝꯈ꯭ꯔꯦ ꯍꯥꯏꯔꯤ꯫ ꯉꯁꯤꯗꯒꯤ ꯅꯨꯃꯤꯠ 5ꯅꯤꯒꯤ ꯃꯃꯥꯡꯗ ꯀꯨꯀꯤꯁꯤꯡꯅ ꯈꯨꯜ ꯑꯗꯨꯗ ꯂꯩꯕ ꯌꯨꯝ ꯇꯔꯨꯛ ꯃꯩ ꯊꯥꯈ꯭ꯔꯕ ꯃꯇꯨꯡꯗ ꯃꯩ ꯊꯥꯍꯧꯗꯕ ꯌꯨꯝ ꯑꯃꯗ ꯀꯨꯀꯤꯁꯤꯡꯅ ꯕꯪꯀꯔ ꯑꯣꯏꯅ ꯁꯥꯖꯤꯟꯗꯨꯅ ꯂꯩꯔꯝꯕꯅꯤ ꯍꯥꯏꯔꯤ꯫ ꯁꯦꯛꯃꯥꯏ ꯄꯨꯂꯤꯁ ꯁ꯭ꯇꯦꯁꯟꯗꯒꯤ ꯏꯔꯥꯞ ꯂꯥꯞꯇꯕ ꯁꯦꯛꯃꯥꯏ ꯇꯨꯔꯦꯜ ꯑꯃꯗꯤ ꯁꯦꯛꯃꯥꯏ ꯅꯣꯡꯊꯣꯝꯕꯝꯒꯤ ꯃꯃꯥꯡ ꯊꯪꯕ ꯁꯔꯨꯛꯇ ꯂꯩꯕ ꯑꯋꯥꯡ ꯂꯩꯀꯤꯟꯊꯕꯤ ꯁꯥꯟꯇꯤꯄꯨꯔꯒꯤ ꯆꯤꯡꯒꯤ ꯁꯔꯨꯛꯁꯤꯡꯗꯒꯤ ꯀꯨꯀꯤ ꯈꯨꯠꯂꯥꯏ ꯄꯥꯏꯕꯁꯤꯡꯅ ꯅꯣꯡꯃꯩ ꯔꯥꯎꯜ ꯀꯌꯥ ꯀꯥꯞꯊꯗꯨꯅ ꯑꯦꯇꯦꯛ ꯆꯠꯊꯔꯛꯈ꯭ꯔꯦ꯫ ꯍꯥꯏꯔꯤꯕ ꯊꯧꯗꯣꯛ ꯑꯁꯤ ꯉꯁꯤ ꯑꯌꯨꯛ ꯄꯨꯡ 4:30ꯔꯣꯝ ꯇꯥꯔꯛꯄ ꯃꯇꯝꯗ ꯊꯣꯛꯈꯤꯕꯅꯤ꯫ ꯊꯧꯗꯣꯛ ꯑꯗꯨꯗ ꯍꯧꯖꯤꯛ ꯐꯥꯎꯕꯒꯤ ꯑꯣꯏꯅ ꯑꯁꯣꯛ ꯑꯄꯟ ꯌꯥꯎꯈꯤꯕꯒꯤ ꯄꯥꯎ ꯐꯪꯕ ꯂꯩꯇ꯭ꯔꯤ꯫ ꯊꯧꯗꯣꯛ ꯑꯗꯨ ꯊꯣꯛꯂꯦ ꯍꯥꯏꯕ ꯄꯥꯎ ꯐꯪꯕꯗꯒꯤ ꯁꯦꯛꯃꯥꯏ ꯄꯨꯂꯤꯁ ꯑꯃꯁꯨꯡ ꯏꯝꯐꯥꯜ ꯋꯦꯁ ꯗꯤꯁꯇ꯭ꯔꯤꯛ ꯄꯨꯂꯤꯁ ꯀꯃꯥꯟꯗꯣꯒꯤ ꯀꯥꯡꯕꯨ ꯃꯐꯝ ꯑꯗꯨꯗ ꯆꯪꯁꯤꯟꯕꯒ ꯂꯣꯏꯅꯅ ꯀꯨꯀꯤ ꯈꯨꯠꯂꯥꯏ ꯄꯥꯏꯕꯁꯤꯡ ꯑꯗꯨ ꯇꯛꯊꯣꯛꯅꯕꯒꯤꯗꯃꯛ ꯍꯟꯗꯨꯅ ꯅꯣꯡꯃꯩ ꯔꯥꯎꯟ ꯀꯌꯥ ꯀꯥꯞꯈꯤ꯫ ꯀꯨꯀꯤ ꯈꯨꯠꯂꯥꯏ ꯄꯥꯏꯕꯁꯤꯡ ꯑꯗꯨꯅ ꯁꯦꯛꯃꯥꯏ ꯂꯩꯀꯤꯟꯊꯕꯤ ꯔꯦꯟꯖꯀꯤ ꯆꯤꯡꯒꯤ ꯇꯣꯉꯥꯟ ꯇꯣꯉꯥꯟꯕ ꯃꯐꯝ ꯑꯍꯨꯝꯗꯒꯤ ꯑꯦꯇꯦꯛ ꯆꯠꯊꯔꯛꯈꯤꯕ ꯃꯇꯝ ꯑꯗꯨꯁꯨ ꯈꯨꯜ ꯑꯗꯨꯕꯨ ꯉꯥꯛ ꯁꯦꯜꯂꯤꯕ ꯈꯨꯟꯖꯥꯁꯤꯡ ꯑꯗꯨꯅ ꯍꯟꯗꯨꯅ ꯅꯣꯡꯃꯩ ꯔꯥꯎꯟ ꯀꯌꯥꯁꯨ ꯀꯥꯞꯅꯈꯤ ꯍꯥꯏꯔꯤ꯫ ꯃꯐꯝ ꯑꯗꯨꯒꯤ ꯑꯀꯣꯏꯕ ꯂꯩꯕ ꯈꯨꯟꯖꯥꯁꯤꯡꯗꯒꯤ ꯐꯪꯕ ꯄꯥꯎꯒꯤ ꯃꯇꯨꯡ ꯏꯟꯅꯗꯤ, ꯁꯦꯛꯃꯥꯏ ꯅꯣꯡꯊꯣꯝꯕꯝ ꯑꯃꯗꯤ ꯂꯩꯀꯤꯟꯊꯕꯤ ꯁꯥꯟꯇꯤꯄꯨꯔꯒꯤ ꯁꯔꯨꯛꯀꯤ ꯃꯐꯝꯁꯤꯡꯗ ꯈꯨꯟꯖꯥꯁꯤꯡꯅ ꯈꯨꯟ ꯉꯥꯛꯅꯕꯒꯤꯗꯃꯛ ꯁꯥꯕ ꯕꯪꯀꯔꯁꯤꯡ ꯑꯗꯨ ꯇꯛꯊꯣꯛꯅꯕꯒꯤꯗꯃꯛ ꯀꯨꯀꯤ ꯈꯨꯠꯂꯥꯏ ꯄꯥꯏꯕꯁꯤꯡ ꯑꯗꯨꯅ ꯑꯦꯇꯦꯛ ꯑꯗꯨ ꯆꯠꯊꯔꯛꯈꯤꯕ ꯑꯣꯏꯔꯝꯕ ꯌꯥꯏ ꯍꯥꯏꯅ ꯊꯥꯖꯅꯔꯤ꯫ ꯀꯨꯀꯤ ꯈꯨꯠꯂꯥꯏ ꯄꯥꯏꯕꯁꯤꯡꯅ ꯅꯣꯡꯃꯩ ꯀꯥꯞꯁꯤꯟꯗꯨꯅ ꯑꯦꯇꯦꯛ ꯆꯠꯊꯔꯛꯂꯦ ꯍꯥꯏꯕꯒꯤ ꯄꯥꯎ ꯐꯪꯕꯗꯒꯤ ꯁꯦꯛꯃꯥꯏ, ꯐꯩꯗꯤꯡꯒꯥ, ꯂꯩꯀꯤꯟꯊꯕꯤ, ꯀꯣꯏꯔꯦꯡꯒꯩ ꯑꯃꯁꯨꯡ ꯈꯣꯡꯍꯥꯝꯄꯥꯠꯀꯤ ꯑꯀꯣꯏꯕ ꯂꯩꯕ ꯃꯁꯤꯡ ꯌꯥꯝꯂꯕ ꯈꯨꯟꯖꯥ ꯅꯨꯄꯥ ꯅꯨꯄꯤꯁꯤꯡ ꯊꯣꯛꯂꯛꯇꯨꯅ ꯁꯦꯛꯃꯥꯏ ꯕꯖꯥꯔ ꯇꯝꯅ ꯂꯥꯛꯅꯈꯤ ꯑꯃꯁꯨꯡ ꯂꯝꯕꯤ ꯊꯤꯡꯕꯒꯤ ꯊꯕꯛ ꯆꯠꯊꯈꯤ꯫ ꯊꯧꯗꯣꯛ ꯊꯣꯛꯐꯝꯗ ꯂꯝꯁꯥꯡ ꯀꯦꯟꯗ꯭ꯔꯒꯤ MLA ꯑꯣꯏꯔꯤꯕ S Rajen ꯂꯥꯛꯇꯨꯅ ꯌꯦꯡꯁꯤꯟꯈꯤꯕ ꯂꯣꯏꯅꯅ ꯈꯨꯟꯖꯥꯁꯤꯡꯒꯤ ꯑꯋꯥꯕ ꯁꯔꯨꯛ ꯌꯥꯈꯤ ꯑꯃꯁꯨꯡ ꯈꯨꯟꯖꯥꯁꯤꯡꯒ ꯋꯥꯔꯤ ꯁꯥꯟꯅꯈꯤ꯫ ꯑꯊꯨꯕ ꯃꯇꯝꯒꯤ ꯃꯅꯨꯡꯗ ꯀꯨꯀꯤ ꯈꯨꯠꯂꯥꯏ ꯄꯥꯏꯕꯁꯤꯡ ꯇꯛꯊꯣꯛꯅꯕ ꯍꯣꯠꯅꯒꯅꯤ ꯍꯥꯏꯕꯒꯤ ꯊꯥꯖꯕ ꯈꯨꯟꯖꯥꯁꯤꯡꯗ MLA ꯔꯥꯖꯦꯟꯅ ꯄꯤꯈꯤ꯫ ꯍꯧꯖꯤꯛꯁꯨ ꯃꯈꯥ ꯇꯥꯅ ꯅꯦꯁꯅꯦꯜ ꯍꯥꯏꯋꯦꯒꯤ ꯂꯝꯕꯤ ꯄꯔꯤꯡꯁꯤꯡꯗ ꯃꯤꯑꯣꯏ ꯆꯥ ꯀꯌꯥ ꯊꯣꯛꯂꯛꯇꯨꯅ ꯂꯝꯕꯤ ꯊꯤꯡꯕꯒꯤ ꯈꯣꯡꯖꯪ ꯆꯪꯁꯤꯜꯂꯤ ꯍꯥꯏꯔꯤ꯫ ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤꯒ ꯃꯔꯤ ꯂꯩꯅꯅ ꯇꯣꯉꯥꯟ ꯇꯣꯉꯥꯟꯕ ꯃꯐꯝꯁꯤꯡꯗ ꯇꯣꯉꯥꯟ ꯇꯣꯉꯥꯟꯕ ꯗꯥꯕꯤꯁꯤꯡ ꯇꯥꯟꯗꯨꯅ ꯈꯣꯡꯖꯪ ꯆꯪꯁꯤꯟꯕ ꯂꯦꯞꯇ꯭ꯔꯤ꯫ ꯀꯩꯁꯥꯝꯊꯣꯡ, ꯅꯥꯎꯔꯤꯌꯥ ꯄꯥꯈꯪꯂꯥꯛꯄ, ꯄꯥꯠꯁꯣꯏ ꯑꯃꯗꯤ ꯁꯒꯣꯜꯕꯟ ꯀꯦꯟꯗ꯭ꯔꯒꯤ ꯑꯄꯨꯟꯕ ꯃꯩꯔꯥ ꯄꯥꯏꯕꯤ ꯂꯨꯞ ꯑꯃ ꯑꯣꯏꯔꯤꯕ ꯀ꯭ꯋꯥꯀꯩꯊꯦꯜ ꯑꯄꯨꯟꯕ ꯃꯩꯔꯥ ꯄꯥꯏꯕꯤ ꯂꯨꯞꯅ ꯇꯣꯉꯥꯟ ꯇꯣꯉꯥꯟꯕ ꯗꯥꯕꯤꯁꯤꯡ ꯇꯥꯟꯗꯨꯅ ꯀ꯭ꯋꯥꯀꯩꯊꯦꯜ ꯕꯖꯥꯔꯗ ꯋꯥꯀꯠ ꯈꯣꯡꯖꯪ ꯆꯪꯁꯤꯟꯈ꯭ꯔꯦ꯫ ꯈꯣꯡꯖꯪ ꯑꯗꯨꯒꯤ ꯁꯔꯨꯛ ꯑꯃ ꯑꯣꯏꯅ ꯍꯧꯖꯤꯛ ꯆꯪꯁꯤꯜꯂꯤꯕ ꯂꯩꯕꯥꯛꯀꯤ ꯏꯍꯧ ꯑꯁꯤꯗ ꯏꯃꯥ ꯂꯩꯕꯥꯛꯀꯤꯗꯃꯛ ꯊꯋꯥꯏꯅ ꯄꯣꯟꯊꯥ ꯄꯤꯈ꯭ꯔꯕ ꯑꯊꯧꯕꯁꯤꯡꯒꯤ ꯊꯋꯥꯏꯅ ꯃꯄꯨꯒꯤ ꯂꯩꯀꯣꯜꯗ ꯏꯪꯅ ꯆꯤꯛꯅ ꯂꯩꯔꯨꯅꯕ ꯑꯃꯁꯨꯡ ꯃꯤꯅꯤꯠ 2 ꯇꯨꯃꯤꯟꯅ ꯂꯦꯞꯇꯨꯅ ꯑꯋꯥꯕ ꯐꯣꯡꯗꯣꯛꯈ꯭ꯔꯦ꯫ ꯇꯨꯡꯗ ꯃꯤꯌꯥꯝꯒꯤ ꯑꯣꯏꯕ ꯃꯤꯐꯝ ꯑꯃ ꯄꯥꯡꯊꯣꯛꯇꯨꯅ ꯇꯣꯉꯥꯟ ꯇꯣꯉꯥꯟꯕ ꯋꯥꯔꯦꯞ 12ꯁꯨ ꯂꯧꯈ꯭ꯔꯤ꯫ ꯋꯥꯔꯦꯞꯁꯤꯡ ꯑꯗꯨꯒꯤ ꯃꯅꯨꯡꯗ ꯃꯅꯤꯄꯨꯔꯗ ꯂꯩꯉꯥꯛ ꯑꯅꯤ ꯂꯩꯍꯟꯕꯒꯤ ꯊꯧꯑꯣꯡ ꯌꯥꯕ ꯉꯝꯂꯣꯏ, ꯃꯅꯤꯄꯨꯔꯒꯤ ꯃꯐꯝ ꯀꯌꯥꯗ ꯁꯥꯖꯤꯜꯂꯛꯂꯤꯕ ꯕꯪꯀꯔꯁꯤꯡ ꯑꯊꯨꯕ ꯃꯇꯝꯒꯤ ꯃꯅꯨꯡꯗ ꯂꯧꯊꯣꯛꯀꯗꯕꯅꯤ, ꯃꯅꯤꯄꯨꯔꯗ ꯑꯊꯨꯕ ꯃꯇꯝꯒꯤ ꯃꯅꯨꯡꯗ NRC ꯆꯠꯅꯍꯜꯂꯨ, ꯁꯨꯗ ꯂꯩꯔꯤꯕ ꯀꯨꯀꯤ ꯂꯥꯜꯍꯧꯕꯁꯤꯡ ꯗꯤꯖꯤꯒꯅꯦꯇꯦꯗ ꯀꯦꯝꯞꯇ ꯂꯩꯍꯜꯂꯨ, ꯃꯇꯝ ꯆꯥꯅ ꯂꯧ ꯎꯕ ꯌꯥꯅꯕ ꯊꯧꯔꯥꯡ ꯂꯧꯈꯠꯂꯨ, ꯑꯊꯨꯕ ꯃꯇꯝꯒꯤ ꯃꯅꯨꯡꯗ ꯃꯍꯩꯔꯣꯏꯁꯤꯡ ꯂꯥꯏꯔꯤꯛ ꯇꯝꯕ ꯐꯪꯍꯜꯂꯨ, ꯂꯥꯟꯖꯦꯟꯅꯔꯛꯇꯨꯅ ꯔꯤꯂꯤꯐ ꯀꯦꯝꯞꯁꯤꯡꯗ ꯂꯩꯔꯤꯕ ꯈꯨꯟꯖꯥꯁꯤꯡ ꯃꯌꯨꯝ ꯃꯌꯨꯝꯗ ꯍꯜꯍꯟꯅꯕ ꯊꯧꯔꯥꯡ ꯂꯧꯈꯠꯂꯨ, ꯚꯥꯔꯠꯀꯤ ꯄ꯭ꯔꯥꯏꯝ ꯃꯤꯅꯤꯁꯇꯔꯅ ꯂꯝꯗꯝ ꯑꯁꯤꯗ ꯊꯣꯛꯂꯤꯕ ꯀꯥꯡꯂꯨꯞ ꯑꯅꯤꯒꯤ ꯏꯔꯥꯡ ꯋꯥꯔꯣꯏꯁꯤꯟ ꯄꯨꯔꯛꯅꯕ ꯊꯧꯔꯥꯡ ꯂꯧꯈꯠꯂꯨ, ꯄ꯭ꯔꯖꯥꯁꯤꯡꯅ ꯈꯟꯈꯤꯕ ꯃꯤꯍꯨꯠꯁꯤꯡꯅ ꯗꯣꯜꯒꯤ ꯈꯦꯠꯅꯕ ꯂꯩꯇꯅ ꯑꯃꯠꯇ ꯑꯣꯏꯅ ꯂꯦꯞꯃꯤꯟꯅꯗꯨꯅ ꯃꯅꯤꯄꯨꯔꯒꯤ ꯁꯛꯇꯝ ꯀꯟꯅꯕ ꯁꯦꯟꯇꯔꯗ ꯆꯠꯇꯨꯅ ꯅꯨꯃꯤꯠ 10ꯅꯤꯒꯤ ꯃꯅꯨꯡꯗ ꯁꯣꯂꯨꯁꯟ ꯄꯨꯔꯛꯀꯗꯕꯅꯤ꯫ ꯆꯪꯁꯤꯜꯂꯤꯕ ꯂꯥꯜ ꯑꯁꯤꯗ ꯑꯁꯣꯛ ꯑꯄꯟ ꯅꯪꯂꯕꯁꯤꯡ ꯁꯔꯀꯥꯔꯒꯤ ꯃꯥꯏꯀꯩꯗꯒꯤ ꯐꯥꯏꯅꯥꯟꯁꯤꯌꯦꯜ ꯁꯄꯣꯔꯠ ꯄꯤꯒꯗꯕꯅꯤ꯫ ꯀꯨꯀꯤ ꯇꯦꯔꯣꯔꯤꯁꯠꯁꯤꯡ ꯃꯔꯨ ꯐꯪꯅ ꯃꯨꯊꯠꯀꯗꯕꯅꯤ ꯑꯃꯗꯤ ꯃꯅꯤꯄꯨꯔꯒꯤ ꯁꯛꯇꯝ ꯀꯥꯏꯕ ꯌꯥꯔꯣꯏ ꯍꯥꯏꯕ ꯋꯥꯔꯦꯞꯁꯤꯡ ꯂꯧꯈꯤ꯫ ꯃꯤꯌꯥꯝꯒꯤ ꯃꯤꯐꯝ ꯑꯗꯨꯗ ꯇꯣꯉꯥꯟ ꯇꯣꯉꯥꯟꯕ ꯃꯤꯑꯣꯏ ꯀꯌꯥꯅ ꯃꯁꯥ ꯃꯁꯥꯒꯤ ꯑꯣꯏꯕ ꯋꯥꯐꯝ ꯀꯌꯥꯁꯨ ꯐꯣꯡꯗꯣꯛꯅꯈꯤ꯫ ꯑꯩꯅ ꯍꯥꯏꯖꯅꯤꯡꯕꯗꯤ, ꯃꯩꯔꯥ ꯄꯥꯏꯕꯤꯅ, ꯑꯩꯈꯣꯏ ꯅꯨꯄꯤ ꯈꯨꯟꯅꯥꯏꯅ, ꯑꯩꯈꯣꯏꯅ ꯆꯠꯀꯗꯕ ꯂꯝꯕꯦꯜ, ꯑꯩꯈꯣꯏꯅ ꯇꯧꯒꯗꯕ ꯊꯕꯛ, ꯃꯁꯤ ꯅꯤꯌꯣꯝ ꯆꯨꯝꯅ ꯆꯠꯁꯤ꯫ ꯉꯥꯡꯅꯤꯡꯉꯦ ꯍꯥꯏꯗꯅ ꯄꯉꯥꯡ ꯉꯥꯡꯒꯨꯝꯁꯤ, ꯇꯧꯅꯤꯡꯉꯦ ꯍꯥꯏꯗꯅ ꯄꯪꯇꯧ ꯇꯧꯒꯨꯝꯁꯤ꯫ ꯑꯩꯈꯣꯏ ꯏꯔꯝꯗꯝ ꯑꯁꯤꯗ ꯂꯩꯔꯤꯕꯁꯤ ꯑꯩꯈꯣꯏ ꯐꯨꯔꯨꯞ 34, 35ꯅ ꯄꯨꯟꯅ ꯈꯨꯟꯗꯥꯃꯤꯟꯅꯕ ꯂꯝꯗꯝꯅꯤ꯫ ꯑꯗꯨꯅ ꯑꯩꯈꯣꯏ ꯁꯤꯅ ꯀꯅꯥꯅꯣ, ꯁꯤꯅ ꯀꯅꯥꯅꯣ ꯍꯥꯏꯕ ꯑꯩꯈꯣꯏ ꯈꯪꯗꯦ꯫ ꯑꯗꯨꯅ ꯑꯩꯈꯣꯏ ꯅꯨꯄꯤ ꯈꯨꯟꯅꯥꯏ ꯃꯩꯔꯥ ꯄꯥꯏꯕꯤꯅ ꯉꯥꯡꯕ ꯃꯇꯝꯗ ꯑꯩꯈꯣꯏ ꯌꯥꯝꯅ ꯆꯦꯛꯁꯤꯟꯅ ꯉꯥꯡꯁꯤ꯫ ꯂꯝꯗꯝ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯔꯒ ꯃꯇꯝ ꯁꯥꯡꯅ ꯊꯤꯡꯗꯨꯅ ꯂꯥꯛꯂꯤꯕ ꯅꯦꯁꯅꯦꯜ ꯍꯥꯏꯋꯦ ꯅꯝꯕꯔ 2 ꯏꯝꯐꯥꯜ ꯗꯤꯃꯥꯄꯨꯔ ꯂꯝꯕꯤ ꯄꯔꯤꯡꯗ ꯆꯠꯊꯔꯝꯕ ꯏꯀꯣꯅꯣꯃꯤꯛ ꯕ꯭ꯂꯣꯀꯦꯠ ꯈꯨꯗꯛꯇꯒꯤ ꯍꯟꯗꯣꯛꯂꯦ ꯍꯥꯏꯅ ꯁꯨꯗ ꯂꯩꯔꯤꯕ ꯀꯨꯀꯤ ꯂꯥꯜꯍꯧ ꯂꯨꯞꯁꯤꯡꯒꯤ ꯕꯣꯗꯤ ꯑꯃ ꯑꯣꯏꯔꯤꯕ ꯌꯨꯅꯥꯏꯇꯦꯗ ꯄꯤꯄꯜ ꯐ꯭ꯔꯟꯠ, UPF, ꯑꯃꯗꯤ ꯀꯨꯀꯤ ꯅꯦꯁꯅꯦꯜ ꯑꯣꯔꯒꯅꯥꯏꯖꯦꯁꯟ, KNOꯒꯤ ꯋꯥꯉꯥꯡꯂꯣꯏꯁꯤꯡꯅ ꯈꯨꯌꯦꯛ ꯄꯤꯗꯨꯅ ꯉꯔꯥꯡ ꯃꯦꯗꯤꯌꯥꯗ ꯊꯥꯗꯣꯔꯛꯈꯤꯕ ꯆꯦꯔꯣꯜ ꯑꯃꯅ ꯐꯣꯡꯗꯣꯛꯈ꯭ꯔꯕ ꯃꯇꯨꯡ, ꯇꯣꯉꯥꯟ ꯇꯣꯉꯥꯟꯕ ꯂꯨꯞꯁꯤꯡꯅ ꯅꯦꯁꯅꯦꯜ ꯍꯥꯏꯋꯦꯗ ꯆꯠꯊꯔꯝꯕ ꯏꯀꯣꯅꯣꯃꯤꯛ ꯕ꯭ꯂꯣꯀꯦꯠ ꯍꯟꯗꯣꯛꯄꯒꯤ ꯐꯤꯔꯦꯞ ꯑꯗꯨ ꯌꯥꯅꯤꯡꯗꯕ ꯐꯣꯡꯗꯣꯔꯛꯂꯤ꯫ ꯆꯨꯔꯥꯆꯥꯟꯄꯨꯔꯗ ꯕꯦꯁ ꯇꯧꯕ ꯏꯟꯗꯤꯖꯤꯅꯁ ꯇ꯭ꯔꯥꯏꯕꯦꯜ ꯂꯤꯗꯔꯁ ꯐꯣꯔꯝ, ITLFꯅ ꯊꯥꯗꯣꯔꯛꯈꯤꯕ ꯆꯦꯔꯣꯜ ꯑꯃꯅ UPF ꯑꯃꯁꯨꯡ KNOꯅ ꯅꯦꯁꯅꯦꯜ ꯍꯥꯏꯋꯦ ꯂꯝꯕꯤ ꯊꯤꯡꯕꯒꯤ ꯈꯣꯡꯖꯪ ꯍꯟꯗꯣꯛꯅꯕ ꯐꯤꯔꯦꯞ ꯂꯧꯈꯤꯕ ꯑꯗꯨꯗ ITLFꯇ ꯇꯥꯗꯔꯝꯕ ꯑꯃꯁꯨꯡ ꯍꯪꯂꯝꯕ ꯂꯩꯇꯦ ꯍꯥꯏꯔꯛꯂꯤ꯫ ꯑꯃꯔꯣꯝꯗ, UPFꯀꯤ ꯏꯟꯐꯣꯔꯃꯦꯁꯟ ꯑꯦꯟ ꯄꯕ꯭ꯂꯤꯁꯤꯇꯤ ꯁꯦꯀ꯭ꯔꯦꯇꯔꯤꯅ ꯊꯥꯗꯣꯔꯛꯈꯤꯕ ꯆꯦꯔꯣꯜ ꯑꯃꯅ UPF ꯖꯣꯃꯤꯅ ꯀꯩꯗꯧꯅꯨꯡꯗ ꯅꯦꯁꯅꯦꯜ ꯍꯥꯏꯋꯦ ꯅꯝꯕꯔ 2ꯒꯤ ꯂꯝꯕꯤ ꯊꯤꯡꯈꯤꯕ ꯂꯩꯇꯦ, ꯃꯔꯝ ꯑꯗꯨꯅ ꯂꯝꯕꯤ ꯊꯤꯡꯕ ꯍꯟꯗꯣꯛꯄꯒꯤ ꯋꯥꯔꯦꯞ ꯂꯧꯕꯗ UPF ꯑꯃꯁꯨꯡ KNOꯒꯤ ꯑꯣꯊꯣꯔꯤꯇꯤꯒꯤ ꯃꯈꯥꯗ ꯂꯩꯇꯦ ꯑꯃꯗꯤ ꯑꯁꯤꯒꯨꯝꯕ ꯐꯤꯔꯦꯞ ꯑꯁꯤ ꯂꯧꯕ ꯃꯇꯝꯗ ꯃꯤꯌꯥꯝꯒꯤ ꯑꯣꯏꯕ ꯋꯥꯔꯦꯞꯀꯤ ꯃꯇꯨꯡ ꯏꯟꯒꯗꯕꯅꯤ ꯍꯥꯏꯔꯛꯂꯤ꯫ ꯑꯣꯏꯔꯛꯂꯤꯕ ꯐꯤꯕꯝ ꯑꯁꯤꯅ ꯃꯔꯝ ꯑꯣꯏꯔꯒ ꯂꯝꯕꯤ ꯄꯔꯤꯡ ꯑꯁꯤꯗ ꯄꯟꯗꯨꯅ ꯂꯩꯔꯝꯕ ꯒꯥꯔꯤꯁꯤꯡ ꯍꯧꯖꯤꯛ ꯐꯥꯎꯕꯒꯤ ꯑꯣꯏꯅ ꯊꯣꯛꯂꯛꯄ ꯂꯩꯇ꯭ꯔꯤ꯫ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯀꯧꯔꯛꯄꯗꯒꯤ ꯔꯨꯔꯦꯜ ꯗꯤꯕꯂꯞꯃꯦꯟ ꯑꯦꯟ ꯄꯟꯆꯥꯌꯇꯤ ꯔꯥꯖꯀꯤ ꯃꯤꯅꯤꯁꯇꯔ ꯌꯨꯝꯅꯥꯝ ꯈꯦꯝꯆꯥꯟ ꯁꯤꯡꯍ ꯗꯦꯜꯂꯤꯗ ꯆꯠꯈ꯭ꯔꯕ ꯃꯇꯨꯡ, ꯑꯦꯒ꯭ꯔꯤꯀꯜꯆꯔ ꯃꯤꯅꯤꯁꯇꯔ ꯊꯣꯉꯥꯝ ꯕꯤꯁ꯭ꯋꯖꯤꯠꯁꯨ ꯉꯁꯤ ꯗꯦꯜꯂꯤꯒꯤꯗꯃꯛ ꯏꯝꯐꯥꯜ ꯊꯥꯗꯣꯛꯈ꯭ꯔꯦ꯫ ꯍꯧꯖꯤꯛ ꯍꯧꯖꯤꯛ ꯁ꯭ꯇꯦꯠ ꯑꯁꯤꯗ ꯊꯣꯛꯂꯤꯕ ꯏꯔꯥꯡ ꯑꯁꯤꯒ ꯃꯔꯤ ꯂꯩꯅꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯃꯤꯅꯤꯁꯇꯔ ꯌꯨꯝꯅꯥꯝ ꯈꯦꯝꯆꯥꯟ ꯑꯃꯁꯨꯡ Th Biswajit ꯑꯅꯤꯕꯨ ꯗꯦꯜꯂꯤꯗ ꯀꯧꯁꯤꯜꯂꯛꯈꯤꯕꯅꯤ ꯍꯥꯏꯔꯤ꯫ ꯍꯧꯈꯤꯕ ꯊꯥꯡꯖ ꯅꯨꯃꯤꯠꯇ ꯗꯦꯜꯂꯤꯗ ꯊꯨꯡꯈ꯭ꯔꯕ ꯃꯤꯅꯤꯁꯇꯔ Y Khemchand ꯍꯧꯖꯤꯛ ꯐꯥꯎꯕ ꯁꯦꯟꯇꯔꯒꯤ ꯂꯨꯆꯤꯡꯕꯁꯤꯡꯒ ꯎꯅꯕ ꯂꯩꯇ꯭ꯔꯤ꯫ ꯉꯁꯤ ꯗꯦꯜꯂꯤꯒꯤꯗꯃꯛ ꯏꯝꯐꯥꯜ ꯊꯥꯗꯣꯛꯈꯤꯕ ꯃꯤꯅꯤꯁꯇꯔ ꯊꯣꯉꯥꯝ ꯕꯤꯁ꯭ꯋꯖꯤꯠꯅ ꯗꯦꯜꯂꯤꯗ ꯍꯦꯛ ꯊꯨꯡꯂꯕ ꯃꯇꯨꯡ ꯃꯈꯣꯏ ꯑꯅꯤ ꯄꯨꯟꯅ ꯂꯝꯗꯝ ꯑꯁꯤꯗ ꯊꯣꯛꯂꯤꯕ ꯏꯔꯥꯡ ꯑꯁꯤꯒ ꯃꯔꯤ ꯂꯩꯅꯅ ꯋꯥꯔꯤ ꯁꯥꯟꯅꯔꯕ ꯌꯥꯏ ꯍꯥꯏꯔꯤ꯫ ꯃꯤꯅꯤꯁꯇꯔ ꯑꯅꯤꯕꯨ ꯁꯦꯟꯇꯔꯒꯤ ꯂꯨꯆꯤꯡꯕꯁꯤꯡꯅ ꯗꯦꯜꯂꯤꯗ ꯀꯧꯁꯤꯜꯂꯛꯂꯤꯕ ꯑꯁꯤꯒꯤ ꯃꯔꯝ ꯆꯞ ꯆꯥꯅ ꯈꯪꯕ ꯉꯝꯗ꯭ꯔꯤ꯫ ꯑꯗꯨꯝ ꯑꯣꯏꯅꯃꯛ, ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤ ꯂꯥꯛꯁꯤꯟꯕ ꯉꯝꯗꯕ, ꯅꯣꯡꯃ ꯅꯣꯡꯃꯒꯤ ꯃꯤꯁꯤ ꯃꯤꯅꯥ ꯀꯌꯥ ꯊꯣꯛꯂꯛꯄ ꯑꯃꯁꯨꯡ ꯃꯐꯝ ꯀꯌꯥꯗ ꯂꯦꯞꯄ ꯂꯩꯇꯅ ꯅꯣꯡꯃꯩ ꯀꯥꯞꯅꯕꯒꯤ ꯊꯧꯗꯣꯛ ꯑꯁꯤꯅ ꯃꯔꯝ ꯑꯣꯏꯔꯒ ꯍꯟꯗꯛꯇ ꯁ꯭ꯇꯦꯠ ꯑꯁꯤꯒꯤ ꯆꯤꯐ ꯃꯤꯅꯤꯁꯇꯔ ꯅꯣꯡꯊꯣꯝꯕꯝ ꯕꯤꯔꯦꯟ ꯆꯤꯐ ꯃꯤꯅꯤꯁꯇꯔ ꯐꯝ ꯊꯥꯗꯣꯛꯅꯕ ꯐꯤꯔꯦꯞ ꯂꯧꯈꯤꯕꯅꯤ꯫ ꯑꯗꯨꯝ ꯑꯣꯏꯅꯃꯛ, ꯍꯧꯖꯤꯛ ꯏꯔꯥꯡ ꯂꯩꯔꯤꯉꯩ ꯃꯔꯛ ꯑꯁꯤꯗ ꯆꯤꯐ ꯃꯤꯅꯤꯁꯇꯔ N ꯕꯤꯔꯦꯟꯅ ꯆꯤꯐ ꯃꯤꯅꯤꯁꯇꯔꯒꯤ ꯐꯝ ꯊꯥꯗꯣꯛꯄ ꯍꯥꯏꯕꯁꯤ ꯃꯇꯝ ꯆꯥꯗꯦ ꯍꯥꯏꯗꯨꯅ ꯃꯤꯌꯥꯝꯅ ꯏꯔꯥꯡ ꯍꯧꯔꯛꯄꯗꯒꯤ ꯆꯤꯐ ꯃꯤꯅꯤꯁꯇꯔꯅ ꯐꯝ ꯊꯥꯗꯣꯛꯅꯕ ꯂꯧꯈꯤꯕ ꯐꯤꯔꯦꯞ ꯑꯗꯨ ꯍꯣꯡꯗꯣꯛꯈꯤꯕꯅꯤ꯫ ꯃꯗꯨꯒꯤ ꯃꯇꯨꯡꯗ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯃꯤꯅꯤꯁꯇꯔ Y Khemchand ꯑꯃꯁꯨꯡ TH ꯕꯤꯁ꯭ꯋꯖꯤꯠꯄꯨ ꯗꯦꯜꯂꯤꯗ ꯀꯧꯁꯤꯜꯂꯛꯈꯤꯕꯅꯤ꯫ ꯌꯨꯅꯤꯌꯟ ꯍꯣꯝ ꯃꯤꯅꯤꯁꯇꯔꯅ ꯃꯤꯅꯤꯁꯇꯔ ꯑꯅꯤ ꯗꯦꯜꯂꯤꯗ ꯀꯧꯁꯤꯜꯂꯛꯂꯤꯕ ꯑꯁꯤ ꯔꯥꯖꯅꯤꯇꯤꯒꯤ ꯑꯣꯏꯅ ꯑꯍꯣꯡꯕ ꯈꯔ ꯂꯥꯛꯂꯒꯗ꯭ꯔꯥ ꯍꯥꯏꯅꯁꯨ ꯃꯤꯌꯥꯝꯅ ꯄꯥꯅꯔꯤ꯫ ꯅꯥꯀꯜ ꯑꯃꯔꯣꯝꯗ ꯆꯤꯐ ꯃꯤꯅꯤꯁꯇꯔ ꯅꯣꯡꯊꯣꯝꯕꯝ ꯕꯤꯔꯦꯟꯅ ꯉꯔꯥꯡ ꯅꯦꯁꯅꯦꯜ ꯃꯦꯗꯤꯌꯥ ꯑꯃꯒ ꯎꯅꯕ ꯃꯇꯝꯗ ꯐꯣꯡꯗꯣꯛꯈꯤꯕꯗ, ꯃꯍꯥꯛ ꯃꯁꯥꯗ ꯃꯤꯌꯥꯝꯅ ꯊꯥꯖꯕ ꯊꯝꯂꯛꯇꯕ ꯑꯃꯁꯨꯡ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯁꯨꯡ ꯃꯍꯥꯛꯀꯤ ꯏꯐꯤꯖꯤꯁꯤꯡ ꯃꯤꯌꯥꯝꯅ ꯃꯩ ꯊꯥꯔꯛꯄꯒꯤ ꯈꯣꯡꯊꯥꯡ ꯂꯧꯈꯠꯂꯛꯄꯅ ꯃꯔꯝ ꯑꯣꯏꯔꯒ ꯐꯝ ꯊꯥꯗꯣꯛꯅꯕ ꯐꯤꯔꯦꯞ ꯂꯧꯈꯤꯕꯅꯤ ꯍꯥꯏꯅ ꯐꯣꯡꯗꯣꯛꯈꯤꯕꯁꯨ ꯂꯩꯈ꯭ꯔꯕꯅꯤ꯫ ꯕꯤꯁꯅꯨꯄꯨꯔ ꯗꯤꯁꯇ꯭ꯔꯤꯛꯀꯤ ꯀꯨꯝꯕꯤ ꯄꯨꯂꯤꯁ ꯁ꯭ꯇꯦꯁꯟꯗ ꯀꯣꯟꯕ ꯈꯣꯏꯖꯨꯃꯥꯟ ꯇꯥꯕꯤ ꯑꯃꯗꯤ ꯂꯥꯏꯉꯧꯕꯤꯗ ꯅꯍꯥꯟ ꯅꯨꯃꯤꯗꯥꯡ ꯁꯨ ꯆꯠꯅꯔꯤꯕ ꯀꯨꯀꯤ ꯈꯨꯠꯂꯥꯏ ꯄꯥꯏꯕꯁꯤꯡꯅ ꯂꯥꯟꯗꯥꯔꯛꯇꯨꯅ ꯈꯨꯜ ꯑꯗꯨꯕꯨ ꯉꯥꯛ ꯁꯦꯟꯗꯨꯅ ꯂꯩꯔꯤꯕ ꯈꯣꯏꯖꯨꯃꯥꯟ ꯇꯥꯕꯤꯒꯤ ꯈꯨꯟꯖꯥ ꯑꯍꯨꯝ ꯍꯥꯠꯈꯤꯕ ꯑꯃꯗꯤ ꯃꯈꯥ ꯇꯥꯔꯛꯄꯗ ꯉꯔꯥꯡ ꯁ꯭ꯇꯦꯠ ꯐꯣꯔꯁ ꯌꯥꯎꯅ ꯈꯨꯠ ꯊꯣꯛꯅꯕꯒꯤ ꯊꯧꯗꯣꯛꯇ ꯈꯨꯟꯖꯥ ꯑꯅꯤ ꯅꯣꯡꯃꯩꯅ ꯄꯥꯟꯗꯨꯅ ꯑꯁꯣꯛ ꯑꯄꯟ ꯅꯪꯈ꯭ꯔꯕ ꯃꯇꯨꯡ ꯉꯁꯤ ꯊꯧꯗꯣꯛ ꯊꯣꯛꯐꯝꯒꯤ ꯑꯀꯣꯏꯕ ꯃꯐꯝꯁꯤꯡꯗ ꯀꯝꯕꯥꯏꯟ ꯐꯣꯔꯁꯀꯤ ꯀꯥꯡꯕꯨꯅ ꯄꯥꯛ ꯁꯟꯅ ꯑꯣꯄꯔꯦꯁꯟ ꯆꯠꯊꯈ꯭ꯔꯦ꯫ ꯃꯁꯤꯡ ꯌꯥꯝꯂꯕ ꯁꯦꯀ꯭ꯌꯨꯔꯤꯇꯤ ꯐꯣꯔꯁꯀꯤ ꯀꯥꯡꯕꯨꯅ ꯉꯁꯤ ꯑꯌꯨꯛ ꯄꯨꯡ 7 ꯔꯣꯝ ꯇꯥꯕ ꯃꯇꯝꯗꯒꯤ ꯅꯨꯃꯤꯠ ꯌꯨꯡꯕ ꯄꯨꯡ 12 ꯐꯥꯎꯕ ꯆꯠꯊꯈꯤꯕ ꯑꯣꯄꯔꯦꯁꯟ ꯑꯗꯨꯗ ꯃꯤꯐꯥ ꯃꯤꯄꯨꯜ ꯑꯃꯠꯇ ꯌꯥꯎꯈꯤꯕ ꯂꯩꯇꯦ꯫ ꯑꯗꯨꯝ ꯑꯣꯏꯅꯃꯛ, ꯂꯥꯡꯖꯥ ꯈꯨꯜꯒꯤ ꯑꯀꯣꯏꯕ ꯃꯐꯝ ꯈꯔꯗ ꯀꯨꯀꯤ ꯂꯥꯜꯍꯧꯕꯁꯤꯡꯅ ꯂꯦꯛ ꯆꯥꯗꯨꯅ ꯂꯩꯔꯝꯕ ꯑꯣꯏꯒꯅꯤ ꯍꯥꯏꯅ ꯊꯥꯖꯕ ꯂꯩꯅꯨꯡꯗ ꯇꯧꯊꯣꯛꯂꯕ ꯀꯣꯝ ꯈꯔꯗꯤ ꯊꯦꯡꯅꯕ ꯐꯪꯈꯤ꯫ ꯉꯔꯥꯡ ꯊꯣꯛꯈꯤꯕ ꯊꯧꯗꯣꯛ ꯑꯗꯨꯅ ꯃꯔꯝ ꯑꯣꯏꯔꯒ ꯂꯥꯡꯖꯥ ꯑꯃꯁꯨꯡ ꯊꯪꯅꯅ ꯂꯩꯕ ꯂꯥꯏꯁꯤꯟ ꯈꯨꯟꯒꯤ ꯈꯨꯟꯖꯥꯁꯤꯡ ꯈꯨꯟ ꯊꯥꯗꯣꯛꯇꯨꯅ ꯂꯥꯟꯖꯦꯟꯅꯈꯤꯕꯅ ꯍꯧꯖꯤꯛ ꯃꯐꯝ ꯑꯗꯨꯗ ꯃꯤꯑꯣꯏ ꯑꯃꯠꯇ ꯂꯩꯔꯝꯗ꯭ꯔꯦ ꯍꯥꯏꯔꯤ꯫ ꯃꯐꯝ ꯑꯗꯨꯒꯤ ꯈꯨꯟꯖꯥꯁꯤꯡꯗꯒꯤ ꯐꯪꯕ ꯄꯥꯎꯒꯤ ꯃꯇꯨꯡ ꯏꯟꯅꯗꯤ, ꯂꯥꯡꯖꯥ ꯀꯨꯀꯤ ꯈꯨꯜꯒꯤ ꯃꯥꯏꯀꯩꯗꯒꯤ ꯉꯁꯤ ꯑꯌꯨꯛ ꯄꯨꯡ 2:30ꯔꯣꯝ ꯇꯥꯔꯛꯄ ꯃꯇꯝꯗ ꯀꯨꯀꯤ ꯈꯨꯠꯂꯥꯏ ꯄꯥꯏꯕꯁꯤꯡꯅ ꯅꯣꯡꯃꯩ ꯔꯥꯎꯟ ꯈꯔ ꯀꯥꯞꯊꯣꯔꯛꯄꯒ ꯂꯣꯏꯅꯅ ꯉꯁꯤ ꯁꯦꯀ꯭ꯌꯨꯔꯤꯇꯤ ꯐꯣꯔꯁꯀꯤ ꯀꯥꯡꯕꯨꯅ ꯑꯣꯄꯔꯦꯁꯟ ꯆꯠꯊꯔꯤꯉꯩ ꯑꯌꯨꯛ ꯄꯨꯡ 11ꯔꯣꯝ ꯇꯥꯕ ꯃꯇꯝꯗꯁꯨ ꯅꯣꯡꯃꯩ ꯔꯥꯎꯟ ꯈꯔ ꯀꯥꯞꯊꯣꯔꯛꯄꯗꯒꯤ ꯁꯦꯀ꯭ꯌꯨꯔꯤꯇꯤ ꯐꯣꯔꯁꯀꯤ ꯃꯥꯏꯀꯩꯗꯒꯤꯁꯨ ꯍꯟꯗꯨꯅ ꯅꯣꯡꯃꯩ ꯔꯥꯎꯟ ꯀꯌꯥ ꯀꯥꯞꯈꯤ꯫ ꯑꯗꯨꯝ ꯑꯣꯏꯅꯃꯛ, ꯑꯁꯣꯛ ꯑꯄꯟ ꯑꯃꯠꯇ ꯌꯥꯎꯈꯤꯕ ꯂꯩꯇꯦ ꯍꯥꯏꯔꯤ꯫ ꯆꯩꯔꯛꯁꯤꯗ ꯅꯍꯥꯟ ꯅꯨꯃꯤꯗꯥꯡ ꯀꯨꯀꯤ ꯈꯨꯠꯂꯥꯏ ꯄꯥꯏꯕꯁꯤꯡꯅ ꯂꯥꯟꯗꯥꯔꯛꯄꯒꯤ ꯊꯧꯗꯣꯛꯇ ꯂꯩꯈꯤꯗ꯭ꯔꯕ ꯈꯣꯏꯖꯨꯃꯥꯟ ꯇꯥꯕꯤ ꯈꯨꯟꯖꯥ ꯑꯍꯨꯝꯒꯤ ꯑꯁꯤꯕ ꯍꯛꯆꯥꯡ ꯉꯁꯤ ꯐꯥꯎꯕ ꯂꯧꯁꯤꯟꯗꯨꯅ ꯔꯤꯝꯁꯀꯤ ꯃꯤꯔꯦꯜꯁꯪꯗ ꯂꯩꯔꯤ꯫ ꯅꯤꯡꯁꯤꯡꯕ ꯌꯥꯕꯗꯤ, ꯉꯔꯥꯡ ꯊꯧꯗꯣꯛ ꯊꯣꯛꯐꯝꯗ ꯂꯥꯛꯈꯤꯕ ꯃꯅꯤꯄꯨꯔꯒꯤ ꯆꯤꯐ ꯃꯤꯅꯤꯁꯇꯔ N ꯕꯤꯔꯦꯟꯅ ꯃꯐꯝ ꯑꯗꯨꯗ ꯆꯪꯁꯤꯜꯂꯛꯂꯤꯕ ꯀꯨꯀꯤ ꯈꯨꯠꯂꯥꯏ ꯄꯥꯏꯕ ꯂꯥꯜꯍꯧꯕꯁꯤꯡ ꯅꯨꯃꯤꯠ ꯅꯤꯅꯤꯒꯤ ꯃꯅꯨꯡꯗ ꯇꯛꯊꯣꯛꯀꯅꯤ ꯍꯥꯏꯅ ꯈꯨꯟꯖꯥꯁꯤꯡꯅ ꯊꯥꯖꯕ ꯄꯤꯔꯝꯈꯤꯕꯅꯤ꯫ ꯆꯤꯐ ꯃꯤꯅꯤꯁꯇꯔ N ꯕꯤꯔꯦꯟꯅ ꯊꯥꯖꯕ ꯄꯤꯔꯝꯈꯤꯕ ꯑꯗꯨꯒꯤ ꯃꯈꯥ ꯇꯥꯔꯛꯄ ꯑꯣꯏꯅ ꯉꯁꯤ ꯑꯣꯄꯔꯦꯁꯟ ꯆꯠꯊꯈꯤꯕꯅꯤ ꯍꯥꯏꯔꯤ꯫ ꯂꯩꯉꯥꯛꯀ ꯁꯁꯄꯦꯟꯁꯟ ꯑꯣꯐ ꯑꯣꯄꯔꯦꯁꯟ ꯁꯨ ꯆꯠꯅꯔꯤꯕ ꯈꯨꯠꯂꯥꯏ ꯃꯇꯤꯛ ꯆꯥꯅ ꯄꯥꯏꯕ ꯀꯨꯀꯤ ꯂꯥꯜꯍꯧꯕꯁꯤꯡ ꯑꯣꯏꯒꯅꯤ ꯆꯤꯡꯅꯕꯁꯤꯡꯅ ꯆꯠꯊꯔꯛꯈꯤꯕ ꯑꯦꯇꯦꯛꯇ ꯃꯁꯥꯒꯤ ꯈꯨꯜ ꯉꯥꯛ ꯁꯦꯟꯗꯨꯅ ꯂꯩꯖꯔꯤꯕ ꯃꯩꯇꯩ ꯚꯤꯂꯦꯖ ꯒꯥꯔꯗ ꯑꯍꯨꯝ ꯂꯩꯈꯤꯗꯕ ꯂꯣꯏꯅꯅ ꯑꯍꯨꯝꯅ ꯑꯁꯣꯛ ꯑꯄꯟ ꯅꯪꯈ꯭ꯔꯦ꯫ ꯃꯈꯥ ꯇꯥꯅ ꯈꯨꯠ ꯊꯣꯛꯅꯕꯒꯤ ꯊꯧꯗꯣꯛꯇ ꯀꯨꯀꯤ ꯂꯥꯜꯍꯧꯕꯁꯤꯡꯒꯤ ꯃꯥꯏꯀꯩꯗ ꯑꯁꯤ ꯑꯅꯥ ꯀꯌꯥ ꯌꯥꯎꯔꯝꯕ ꯌꯥꯏ ꯍꯥꯏꯅ ꯃꯤꯌꯥꯝꯅ ꯊꯥꯖꯅꯔꯤ꯫ ꯊꯧꯗꯣꯛ ꯊꯣꯛꯐꯝꯗ ꯑꯍꯦꯟꯕ ꯐꯣꯔꯁꯁꯤꯡ ꯆꯪꯁꯤꯟꯗꯨꯅ ꯀꯨꯀꯤ ꯈꯨꯠꯂꯥꯏ ꯄꯥꯏꯕꯁꯤꯡ ꯑꯗꯨꯒ ꯅꯨꯡꯊꯤꯜ ꯄꯨꯡ 4 ꯍꯦꯟꯕ ꯐꯥꯎꯕ ꯅꯣꯡꯃꯩ ꯀꯥꯞꯅꯔꯤ꯫ ꯊꯧꯗꯣꯛ ꯑꯗꯨꯗ ꯂꯩꯈꯤꯗ꯭ꯔꯕ ꯃꯤꯑꯣꯏ ꯑꯍꯨꯝꯒꯤ ꯑꯁꯤꯕ ꯍꯛꯆꯥꯡ ꯃꯤꯌꯥꯝꯅ ꯀꯨꯝꯕꯤ ꯀꯦꯟꯗ꯭ꯔꯒꯤ MLA S ꯄ꯭ꯔꯦꯝꯆꯟꯗꯒꯤ ꯃꯌꯨꯝꯗ ꯄꯨꯁꯤꯜꯂꯛꯄꯒ ꯂꯣꯏꯅꯅ ꯀꯨꯀꯤ ꯈꯨꯠꯂꯥꯏ ꯄꯥꯏꯕꯁꯤꯡ MLAꯅ ꯑꯆꯧꯕ ꯊꯧꯗꯥꯡ ꯂꯧꯗꯨꯅ ꯅꯨꯃꯤꯠ 3ꯅꯤꯒꯤ ꯃꯅꯨꯡꯗ ꯇꯛꯊꯣꯛꯅꯕ ꯍꯣꯠꯅꯒꯗꯕꯅꯤ ꯍꯥꯏꯅ ꯃꯤꯌꯥꯝꯅ MLAꯗ ꯇꯛꯁꯤꯟꯈ꯭ꯔꯦ꯫ ꯍꯥꯏꯔꯤꯕ ꯊꯧꯗꯣꯛ ꯑꯁꯤ ꯉꯔꯥꯡ ꯅꯣꯡꯌꯥꯏ ꯃꯇꯨꯡ ꯄꯨꯡ 12ꯒ ꯃꯤꯅꯤꯠ 15ꯔꯣꯝ ꯇꯥꯕ ꯃꯇꯝꯗ ꯕꯤꯁꯅꯨꯄꯨꯔ ꯗꯤꯁꯇ꯭ꯔꯤꯛꯀꯤ ꯀꯨꯝꯕꯤ ꯀꯦꯟꯗ꯭ꯔꯒꯤ ꯃꯅꯨꯡ ꯆꯟꯕ ꯈꯨꯖꯨꯃꯥꯟ ꯇꯥꯕꯤꯗ ꯊꯣꯛꯈꯤꯕꯅꯤ꯫ ꯊꯧꯗꯣꯛ ꯑꯗꯨ ꯂꯩꯈꯤꯗ꯭ꯔꯕ ꯃꯤꯑꯣꯏ ꯑꯍꯨꯝꯃꯛ ꯈꯨꯖꯨꯃꯥꯟ ꯇꯥꯕꯤꯗꯒꯤꯅꯤ ꯍꯥꯏꯔꯤ꯫ ꯍꯥꯏꯔꯤꯕ ꯃꯤꯑꯣꯏꯁꯤꯡ ꯑꯗꯨ ꯅꯤꯉꯣꯝꯕꯝ ꯏꯕꯨꯡꯉꯣꯆꯥ, ꯆꯍꯤ 22, ꯅꯥꯎꯔꯦꯝ ꯔꯥꯖꯀꯨꯃꯥꯔ, ꯆꯍꯤ 24 ꯑꯃꯗꯤ ꯍꯥꯎꯕꯝ ꯏꯕꯨꯡꯆꯥ, ꯆꯍꯤ 38 ꯀꯧꯏ꯫ ꯑꯁꯤꯕ ꯍꯛꯆꯥꯡ ꯑꯍꯨꯝꯃꯛ ꯄꯨꯂꯤꯁꯅ ꯊꯧꯗꯣꯛ ꯊꯣꯛꯐꯝꯗꯒꯤ ꯂꯧꯈꯠꯈ꯭ꯔꯦ ꯍꯥꯏꯔꯤ꯫ ꯊꯧꯗꯣꯛ ꯑꯁꯤꯒꯤ ꯃꯇꯥꯡꯗ ꯊꯧꯗꯣꯛ ꯊꯣꯛꯐꯝꯒꯤ ꯑꯀꯣꯏꯕ ꯂꯩꯕ ꯈꯨꯟꯖꯥꯁꯤꯡꯗꯒꯤ ꯐꯪꯕ ꯄꯥꯎꯒꯤ ꯃꯇꯨꯡ ꯏꯟꯅꯗꯤ, ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤꯗ ꯁꯨ ꯆꯠꯅꯔꯤꯕ ꯀꯨꯀꯤ ꯂꯥꯜꯍꯧꯕꯁꯤꯡꯅ ꯃꯩꯇꯩ ꯈꯨꯟꯁꯤꯡꯗ ꯂꯥꯟꯗꯥꯔꯛꯄꯒꯤ ꯊꯕꯛ ꯆꯠꯊꯔꯛꯄꯗꯒꯤ ꯅꯥꯄꯠ ꯑꯃꯁꯨꯡ ꯇꯥꯡꯖꯦꯡꯒ ꯇꯥꯏꯅꯅ ꯂꯩꯔꯤꯕ ꯈꯨꯖꯨꯃꯥꯟ ꯇꯥꯕꯤ ꯈꯨꯟꯖꯥꯁꯤꯡꯅ ꯃꯁꯥꯒꯤ ꯈꯨꯜ ꯉꯥꯛ ꯁꯦꯟꯕꯒꯤ ꯊꯕꯛ ꯆꯠꯊꯗꯨꯅ ꯂꯥꯛꯈꯤ꯫ ꯉꯥꯛ ꯁꯦꯟꯕ ꯑꯗꯨꯒꯤ ꯁꯔꯨꯛ ꯑꯃ ꯑꯣꯏꯅ ꯈꯨꯖꯨꯃꯥꯟ ꯇꯥꯕꯤ ꯆꯤꯡꯌꯥ ꯃꯅꯤꯡꯗ ꯂꯩꯕ ꯆꯤꯡꯗ ꯕꯪꯀꯔ ꯑꯃ ꯁꯥꯕꯒ ꯂꯣꯏꯅꯅ ꯈꯨꯟꯖꯥꯁꯤꯡꯅ ꯃꯇꯝ ꯈꯥꯏꯗꯣꯛꯅꯗꯨꯅ ꯉꯥꯛ ꯁꯦꯟꯕꯒꯤ ꯊꯕꯛ ꯆꯠꯊꯔꯤꯉꯩ, ꯉꯔꯥꯡ ꯅꯨꯃꯤꯗꯥꯡ ꯄꯨꯡ 10ꯔꯣꯝ ꯇꯥꯕ ꯃꯇꯝꯗ ꯀꯨꯀꯤ ꯈꯨꯠꯂꯥꯏ ꯄꯥꯏꯕꯁꯤꯡꯅ ꯅꯣꯡꯃꯩ ꯔꯥꯎꯟ ꯑꯅꯤ ꯀꯥꯞꯂꯛꯈꯤ ꯍꯥꯏꯔꯤ꯫ ꯃꯇꯝ ꯑꯗꯨꯗ ꯈꯨꯜ ꯑꯗꯨꯕꯨ ꯉꯥꯛ ꯁꯦꯜꯂꯤꯕ ꯈꯨꯟꯖꯥꯁꯤꯡꯒꯤ ꯃꯥꯏꯀꯩꯗꯒꯤꯗꯤ ꯈꯨꯠ ꯍꯟꯕ ꯂꯩꯈꯤꯗꯦ ꯍꯥꯏꯔꯤ꯫ ꯅꯣꯡꯃꯩ ꯀꯥꯞꯄꯤ ꯈꯣꯟꯖꯦꯜ ꯇꯥꯈꯤꯕ ꯑꯗꯨꯅ ꯃꯔꯝ ꯑꯣꯏꯔꯒ ꯈꯨꯖꯨꯃꯥꯟ ꯇꯥꯕꯤꯒꯤ ꯆꯤꯡꯌꯥꯗ ꯁꯥꯔꯤꯕ ꯈꯨꯜ ꯑꯗꯨꯒꯤ ꯕꯪꯀꯔꯗ ꯂꯩꯈꯤꯗ꯭ꯔꯕ ꯃꯤꯑꯣꯏ ꯑꯍꯨꯝ ꯑꯗꯨ ꯌꯥꯎꯅ ꯃꯤꯑꯣꯏ ꯃꯉꯥ ꯉꯥꯛ ꯁꯦꯟꯗꯨꯅ ꯂꯩꯈꯤ꯫ ꯑꯗꯨꯕꯨ ꯑꯇꯣꯞꯄ ꯈꯨꯟꯖꯥ ꯇꯔꯨꯛ ꯑꯃꯅ ꯕꯪꯀꯔ ꯑꯗꯨꯗꯒꯤ ꯐꯤꯠ 50ꯔꯣꯝ ꯂꯥꯞꯅ ꯂꯩꯕ ꯃꯐꯝ ꯑꯃꯗ ꯉꯥꯛ ꯁꯦꯟꯗꯨꯅ ꯂꯩꯈꯤ ꯍꯥꯏꯔꯤ꯫ ꯄꯥꯎ ꯑꯁꯤꯅ ꯍꯥꯏ, ꯉꯔꯥꯡ ꯅꯣꯡꯌꯥꯏ ꯃꯇꯨꯡ ꯄꯨꯡ 12ꯒ ꯃꯤꯅꯤꯠ 15ꯔꯣꯝ ꯇꯥꯔꯛꯄ ꯃꯇꯝꯗ ꯈꯨꯠꯂꯥꯏ ꯃꯇꯤꯛ ꯆꯥꯅ ꯄꯥꯏꯕ ꯁꯨ ꯆꯠꯅꯔꯤꯕ ꯀꯨꯀꯤ ꯂꯥꯜꯍꯧꯕꯁꯤꯡꯅ ꯈꯨꯖꯨꯃꯥꯟ ꯇꯥꯕꯤ ꯆꯤꯡꯌꯥꯗ ꯁꯥꯔꯤꯕ ꯕꯪꯀꯔ ꯑꯗꯨ ꯀꯣꯏꯁꯤꯟꯗꯨꯅ ꯊꯝꯂꯕ ꯃꯇꯨꯡ ꯅꯣꯡꯃꯩ ꯀꯥꯞꯁꯤꯟꯗꯨꯅ ꯑꯦꯇꯦꯛ ꯆꯠꯊꯔꯛꯈꯤꯕꯅꯤ ꯍꯥꯏꯔꯤ꯫ ꯆꯠꯊꯔꯛꯈꯤꯕ ꯑꯦꯇꯦꯛ ꯑꯗꯨꯗ ꯕꯪꯀꯔ ꯃꯅꯨꯡꯗ ꯅꯤꯉꯣꯝꯕꯝ ꯏꯕꯨꯡꯉꯣ ꯃꯆꯥ ꯑꯃꯗꯤ ꯍꯥꯎꯕꯝ ꯑꯕꯨꯡꯆꯥ ꯅꯣꯡꯃꯩꯅ ꯄꯥꯟꯗꯨꯅ ꯁꯤꯈꯤ, ꯑꯗꯨꯒ ꯕꯪꯀꯔ ꯑꯗꯨ ꯂꯩꯃꯤꯟꯅꯕ ꯃꯤꯑꯣꯏ ꯑꯍꯨꯝꯅ ꯃꯐꯝ ꯑꯗꯨꯗꯒꯤ ꯆꯦꯟꯊꯣꯔꯛꯈꯤ꯫ ꯕꯪꯀꯔ ꯑꯗꯨꯗꯒꯤ ꯆꯦꯟꯊꯣꯔꯛꯈꯤꯕ ꯅꯥꯎꯔꯦꯝ ꯔꯥꯖꯀꯨꯃꯥꯔ ꯃꯉꯛ ꯁꯝꯗ ꯅꯣꯡꯃꯩ ꯃꯔꯨꯅ ꯄꯥꯟꯕꯗꯒꯤ ꯕꯪꯀꯔ ꯑꯗꯨꯗꯒꯤ ꯏꯂꯥꯞ ꯂꯥꯞꯇꯅ ꯂꯩꯕ ꯆꯤꯡꯌꯥꯗ ꯁꯤꯈꯤ꯫ ꯑꯇꯣꯞꯄ ꯃꯤꯑꯣꯏ ꯑꯅꯤꯅ ꯑꯁꯣꯛ ꯑꯄꯟ ꯅꯪꯈꯤ꯫ ꯁꯣꯛꯂꯕꯁꯤꯡ ꯑꯗꯨꯅ ꯈꯨꯖꯨꯃꯥꯟ ꯇꯥꯕꯤꯗꯒꯤ ꯈꯨꯟꯗ꯭ꯔꯥꯛꯄꯝ ꯃꯪꯂꯦꯝꯖꯥꯎ ꯑꯃꯗꯤ ꯅꯥꯎꯔꯦꯝ ꯑꯃꯔꯖꯤꯠ ꯀꯧꯏ ꯍꯥꯏꯔꯤ꯫ ꯅꯣꯡꯃꯩ ꯀꯥꯞꯅꯕꯒꯤ ꯈꯣꯟꯖꯦꯜ ꯇꯥꯔꯛꯄ ꯑꯃꯁꯨꯡ ꯕꯪꯀꯔ ꯑꯗꯨꯗꯒꯤ ꯃꯤꯑꯣꯏꯁꯤꯡ ꯆꯦꯟꯊꯣꯔꯛꯄ ꯎꯕꯗꯒꯤ ꯕꯪꯀꯔ ꯑꯗꯨꯒꯤ ꯅꯥꯀꯟꯗ ꯉꯥꯛ ꯁꯦꯟꯗꯨꯅ ꯂꯩꯔꯤꯕ ꯈꯨꯟꯖꯥꯁꯤꯡꯒꯤ ꯃꯥꯏꯀꯩꯗꯒꯤꯁꯨ ꯅꯣꯡꯃꯩ ꯀꯌꯥ ꯀꯥꯞꯁꯤꯜꯂꯛꯇꯨꯅ ꯃꯥꯏꯀꯩ ꯑꯅꯤꯃꯛꯇ ꯈꯨꯠ ꯊꯣꯛꯅꯈꯤ ꯍꯥꯏꯔꯤ꯫ ꯀꯨꯀꯤ ꯈꯨꯠꯂꯥꯏ ꯄꯥꯏꯕꯁꯤꯡ ꯑꯃꯗꯤ ꯈꯨꯜ ꯉꯥꯛꯂꯤꯕ ꯈꯨꯟꯖꯥꯁꯤꯡꯒꯤ ꯃꯔꯛꯇ ꯈꯨꯠ ꯊꯣꯛꯅꯔꯦ ꯍꯥꯏꯕꯒꯤ ꯄꯥꯎ ꯃꯐꯝ ꯑꯗꯨꯒꯤ ꯈꯨꯟꯖꯥꯁꯤꯡꯅ ꯈꯨꯗꯛꯇ ꯕꯤꯁꯅꯨꯄꯨꯔ ꯗꯤꯁꯇ꯭ꯔꯤꯛ ꯄꯨꯂꯤꯁꯀꯤ SPꯗ ꯄꯥꯎ ꯄꯤꯕꯒ ꯂꯣꯏꯅꯅ ꯑꯌꯨꯛ ꯄꯨꯡ 3:30ꯔꯣꯝ ꯇꯥꯔꯛꯄ ꯃꯇꯝꯗ ꯕꯤꯁꯅꯨꯄꯨꯔ ꯗꯤꯁꯇ꯭ꯔꯤꯛ ꯄꯨꯂꯤꯁꯀꯤ SPꯅ ꯂꯨꯆꯤꯡꯕ ꯀꯃꯥꯟꯗꯣ ꯑꯃꯗꯤ ꯄꯨꯂꯤꯁꯀꯤ ꯀꯥꯡꯕꯨ ꯊꯧꯗꯣꯛ ꯊꯣꯛꯐꯝꯗ ꯆꯪꯁꯤꯜꯂꯛꯄꯒ ꯂꯣꯏꯅꯅ ꯀꯨꯀꯤ ꯈꯨꯠꯂꯥꯏ ꯄꯥꯏꯕꯁꯤꯡ ꯑꯗꯨ ꯇꯛꯊꯣꯛꯅꯕ ꯍꯣꯠꯅꯈꯤ ꯑꯃꯁꯨꯡ ꯃꯥꯏꯀꯩ ꯑꯅꯤꯃꯛꯇ ꯈꯨꯠ ꯊꯣꯛꯅꯈꯤ ꯍꯥꯏꯔꯤ꯫ ꯈꯨꯠ ꯊꯣꯛꯅꯕ ꯑꯗꯨꯅ ꯃꯔꯝ ꯑꯣꯏꯔꯒ ꯁꯨ ꯆꯠꯅꯔꯤꯕ ꯀꯨꯀꯤ ꯈꯨꯠꯂꯥꯏ ꯄꯥꯏꯕꯁꯤꯡ ꯑꯗꯨ ꯃꯐꯝ ꯑꯗꯨꯗꯒꯤ ꯃꯅꯤꯡ ꯍꯟꯅ ꯆꯠꯈꯤ꯫ ꯁꯨ ꯆꯠꯅꯔꯤꯕ ꯀꯨꯀꯤ ꯈꯨꯠꯂꯥꯏ ꯄꯥꯏꯕꯁꯤꯡꯅ ꯈꯨꯜ ꯉꯥꯛꯇꯨꯅ ꯂꯩꯖꯕ ꯈꯨꯟꯖꯥ ꯑꯍꯨꯝ ꯍꯥꯠꯂꯦ ꯍꯥꯏꯕꯒꯤ ꯄꯥꯎ ꯇꯥꯅꯔꯛꯄꯗꯒꯤ ꯈꯨꯖꯨꯃꯥꯟ ꯇꯥꯕꯤꯒꯤ ꯅꯥꯛ ꯌꯦꯠꯇ ꯂꯩꯔꯤꯕ ꯈꯨꯜ ꯀꯌꯥꯒꯤ ꯈꯨꯟꯖꯥꯁꯤꯡ ꯃꯐꯝ ꯑꯗꯨꯗ ꯆꯪꯁꯤꯜꯂꯛꯄꯒ ꯂꯣꯏꯅꯅ ꯀꯨꯀꯤ ꯈꯨꯠꯂꯥꯏ ꯄꯥꯏꯕꯁꯤꯡ ꯑꯗꯨꯅ ꯅꯣꯡꯃꯩ ꯀꯥꯞꯁꯤꯜꯂꯛꯂꯤꯕ ꯃꯥꯏꯀꯩ ꯑꯣꯏꯔꯤꯕ ꯂꯥꯡꯖꯥ ꯑꯃꯗꯤ ꯆꯤꯉꯥꯡꯃꯩ ꯍꯥꯏꯅ ꯈꯪꯅꯕ ꯀꯣꯝ ꯑꯃꯁꯨꯡ ꯃꯥꯔꯁꯤꯡꯅ ꯄꯨꯟꯅ ꯈꯨꯟꯗꯥꯕ ꯈꯨꯜ ꯑꯗꯨꯗ ꯊꯣꯝꯖꯤꯟꯈꯤ꯫ ꯑꯌꯨꯛ ꯄꯨꯡ 6:30ꯔꯣꯝ ꯇꯥꯔꯛꯄ ꯃꯇꯝꯗ ꯈꯣꯏꯁꯥꯎꯅꯕ ꯃꯤꯌꯥꯝ ꯑꯗꯨꯅ ꯈꯨꯜ ꯑꯗꯨꯗ ꯇꯥꯔꯤꯕ ꯃꯥꯔꯁꯤꯡꯒꯤ ꯌꯨꯝ ꯀꯌꯥ ꯑꯃꯥꯡ ꯑꯇꯥ ꯊꯣꯛꯍꯟꯈꯤ꯫ ꯃꯇꯝ ꯑꯗꯨꯗ ꯀꯨꯀꯤ ꯈꯨꯠꯂꯥꯏ ꯄꯥꯏꯕꯁꯤꯡꯅꯁꯨ ꯑꯃꯨꯛ ꯍꯟꯅ ꯅꯣꯡꯃꯩ ꯀꯥꯞꯁꯤꯜꯂꯛꯄꯗꯒꯤ ꯃꯥꯏꯀꯩ ꯑꯅꯤꯃꯛꯇ ꯈꯨꯠ ꯊꯣꯛꯅꯕꯗ ꯀꯨꯀꯤ ꯂꯥꯜꯍꯧꯕꯅꯤ ꯆꯤꯡꯅꯕ ꯃꯤꯑꯣꯏ ꯑꯃ ꯁꯤꯈꯤ ꯍꯥꯏꯔꯤ꯫ ꯅꯨꯡꯊꯤꯜ ꯄꯨꯡ 1 ꯍꯦꯟꯕ ꯐꯥꯎꯕꯗ ꯃꯥꯏꯀꯩ ꯑꯅꯤꯃꯛꯇ ꯃꯇꯠ ꯃꯇꯠ ꯑꯣꯏꯅ ꯈꯨꯠ ꯊꯣꯛꯅꯈꯤ꯫ ꯊꯧꯗꯣꯛ ꯊꯣꯛꯐꯝꯗ ꯃꯅꯤꯄꯨꯔꯒꯤ ꯆꯤꯐ ꯃꯤꯅꯤꯁꯇꯔ N Biren, ꯃꯣꯏꯔꯥꯡ ꯀꯦꯟꯗ꯭ꯔꯒꯤ MLA ꯊꯣꯉꯥꯝ ꯁꯥꯟꯇꯤ, ꯀꯨꯝꯕꯤ ꯀꯦꯟꯗ꯭ꯔꯒꯤ MLA ꯁꯅꯁꯝ ꯄ꯭ꯔꯦꯝꯆꯟꯗꯁꯨ ꯆꯠꯇꯨꯅ ꯌꯦꯡꯁꯤꯟꯈꯤꯕ ꯂꯣꯏꯅꯅ ꯂꯩꯈꯤꯗ꯭ꯔꯕꯁꯤꯡꯒꯤ ꯑꯋꯥꯕꯗ ꯁꯔꯨꯛ ꯌꯥꯈꯤ꯫ ꯊꯧꯗꯣꯛ ꯑꯗꯨ ꯊꯣꯛꯂꯦ ꯍꯥꯏꯕ ꯄꯥꯎ ꯇꯥꯕꯗꯒꯤ ꯂꯝꯗꯝ ꯑꯁꯤꯒꯤ ꯇꯣꯉꯥꯟ ꯇꯣꯉꯥꯟꯕ ꯃꯥꯏꯀꯩ ꯀꯌꯥꯗꯒꯤ ꯃꯤꯑꯣꯏ ꯆꯥ ꯀꯌꯥ ꯊꯧꯗꯣꯛ ꯊꯣꯛꯐꯝꯗ ꯆꯪꯁꯤꯜꯂꯛꯄꯒ ꯂꯣꯏꯅꯅ ꯀꯨꯀꯤ ꯈꯨꯠꯂꯥꯏ ꯄꯥꯏꯕꯁꯤꯡ ꯇꯛꯊꯣꯛꯅꯕ ꯑꯃꯁꯨꯡ ꯂꯩꯈꯤꯗ꯭ꯔꯕꯁꯤꯡꯒꯤ ꯑꯋꯥꯕꯗ ꯁꯔꯨꯛ ꯌꯥꯈꯤ꯫ ꯃꯐꯝ ꯑꯗꯨꯒꯤ ꯑꯀꯣꯏꯕ ꯂꯩꯔꯤꯕ ꯈꯨꯟꯖꯥꯁꯤꯡꯅ ꯊꯧꯗꯣꯛ ꯊꯣꯛꯐꯝꯒꯤ ꯑꯀꯣꯏꯕ ꯃꯐꯝꯁꯤꯡ ꯗ꯭ꯔꯣꯟ ꯁꯤꯖꯤꯟꯅꯗꯨꯅ ꯌꯦꯡꯕ ꯃꯇꯝꯗ ꯀꯨꯀꯤ ꯈꯨꯠꯂꯥꯏ ꯄꯥꯏꯕꯁꯤꯡ ꯑꯣꯏꯒꯅꯤ ꯍꯥꯏꯅ ꯆꯤꯡꯅꯕ ꯃꯤꯑꯣꯏ ꯃꯉꯥꯒꯤ ꯑꯁꯤꯕ ꯍꯛꯆꯥꯡ ꯇꯣꯉꯥꯟ ꯇꯣꯉꯥꯟꯕ ꯆꯤꯡꯒꯤ ꯁꯔꯨꯛꯁꯤꯡꯗ ꯇꯥꯗꯨꯅ ꯂꯩꯕ ꯊꯦꯡꯅꯈꯤ ꯍꯥꯏꯔꯤ꯫ ꯅꯨꯃꯤꯗꯥꯡ ꯄꯨꯡ 5 ꯍꯦꯟꯕ ꯐꯥꯎꯕꯗ ꯀꯨꯀꯤ ꯈꯨꯠꯂꯥꯏ ꯄꯥꯏꯕꯁꯤꯡ ꯑꯗꯨ ꯇꯛꯊꯣꯛꯄ ꯉꯝꯗ꯭ꯔꯤ꯫ ꯍꯧꯖꯤꯛ ꯑꯍꯦꯟꯕ ꯐꯣꯔꯁꯁꯤꯡ ꯊꯧꯗꯣꯛ ꯊꯣꯛꯐꯝꯗ ꯆꯪꯁꯤꯟꯕꯒ ꯂꯣꯏꯅꯅ ꯀꯨꯀꯤ ꯈꯨꯠꯂꯥꯏ ꯄꯥꯏꯕꯁꯤꯡ ꯑꯗꯨ ꯇꯛꯊꯣꯛꯅꯕ ꯍꯣꯠꯅꯔꯤ ꯑꯃꯁꯨꯡ ꯃꯥꯏꯀꯩ ꯑꯅꯤꯒꯤ ꯃꯔꯛꯇ ꯃꯇꯠ ꯃꯇꯠ ꯑꯣꯏꯅ ꯅꯣꯡꯃꯩ ꯀꯥꯞꯅꯔꯤ ꯍꯥꯏꯔꯤ꯫ ꯑꯩꯈꯣꯏ ꯃꯩꯇꯩ ꯇꯨꯝꯕ ꯌꯥꯗ꯭ꯔꯦ, ꯏꯃꯥꯁꯤꯡ ꯇꯨꯝꯕ ꯌꯥꯗ꯭ꯔꯦ, ꯐꯝꯕ ꯌꯥꯗ꯭ꯔꯦ, ꯇꯧꯅꯔꯨꯕ ꯂꯩꯇꯅ ꯑꯩꯈꯣꯏ ꯊꯣꯛꯂꯛꯑꯦ꯫ ꯊꯣꯛꯂꯒ ꯉꯁꯤꯅ ꯁꯥꯔꯒꯤ ꯅꯥꯛꯇ ꯑꯃꯨꯛ ꯑꯩꯈꯣꯏꯅ ꯆꯪꯗꯕ ꯌꯥꯗꯦ, ꯌꯧꯗꯕ ꯌꯥꯗꯦ, ꯗꯦꯗ ꯕꯣꯗꯤ ꯄꯨꯔꯛꯇꯕ ꯌꯥꯗꯦ ꯍꯥꯏꯖꯔꯤꯁꯤꯅ ꯑꯩꯈꯣꯏ ꯁꯥꯔꯗ ꯄꯨꯁꯤꯟꯖꯔꯒ, ꯁꯥꯔꯗ ꯋꯥꯀꯠꯆꯔꯒ, ꯁꯥꯔꯒ ꯂꯣꯏꯅꯅ ꯁꯥꯔꯅ ꯑꯀꯟꯕ ꯄ꯭ꯔꯦꯁꯔ ꯑꯃ ꯑꯣꯅꯔꯦꯕꯜ CMꯗ, ꯍꯥꯏꯗꯤ ꯗꯦꯗ ꯕꯣꯗꯤꯁꯤ ꯁꯥꯔꯗ ꯄꯤꯖꯕ ꯂꯥꯛꯄ ꯅꯠꯇꯦ, ꯁꯥꯔꯗ ꯗꯦꯗ ꯕꯣꯗꯤ ꯊꯝꯃꯝꯃ ꯑꯩꯈꯣꯏ ꯆꯠꯀꯦꯅ ꯂꯥꯛꯆꯕꯁꯨ ꯅꯠꯇꯦ꯫ ꯑꯩꯈꯣꯏ ꯗꯦꯗ ꯕꯣꯗꯤ ꯄꯨꯖꯔꯛꯏꯁꯤ ꯁꯥꯔꯒꯤ ꯅꯥꯛꯇ ꯗꯦꯗ ꯕꯣꯗꯤ ꯄꯨꯁꯤꯜꯂꯒ ꯁꯥꯔꯅ ꯑꯣꯅꯔꯦꯕꯜ CMꯅ ꯉꯁꯤꯃꯛ ꯃꯤꯌꯥꯝ ꯄꯨꯟꯕꯤꯔꯤꯉꯩꯁꯤꯗ ꯑꯀꯟꯕ ꯄ꯭ꯔꯦꯁꯔ ꯊꯝꯕꯤꯔꯣ꯫ ꯑꯣꯅꯔꯦꯕꯜ CMꯅ ꯍꯥꯏꯕꯤꯈꯤꯕ ꯖꯕꯥꯟ ꯉꯥꯛꯄꯤꯔꯣ꯫ ꯑꯩꯈꯣꯏ ꯁꯥꯔꯅ ꯆꯟꯗ꯭ꯔꯄꯨꯔꯒꯤꯗ ꯊꯝꯕꯤꯈꯤꯕ ꯖꯕꯥꯟ ꯉꯥꯛꯄꯤꯔꯣ꯫ ꯔꯦꯁꯄꯦꯛꯇꯦꯠ SPꯅ ꯊꯝꯕꯤꯈꯤꯕ ꯖꯕꯥꯟ ꯉꯥꯛꯄꯤꯔꯣ꯫ ꯃꯩꯇꯩ ꯀꯟꯒꯗꯧꯕ ꯑꯣꯏꯔꯒꯗꯤ ꯂꯩꯕꯤꯔꯤꯕ ꯃꯤꯌꯥꯝ ꯃꯥꯡꯁꯤꯗ ꯇꯁꯦꯡꯅ ꯀꯟꯕꯤꯔꯣ꯫ ꯑꯩꯈꯣꯏ ꯃꯩꯇꯩꯁꯤꯅ ꯑꯩꯈꯣꯏꯅ ꯑꯁꯨꯛ ꯌꯥꯝꯅ ꯇꯣꯟꯅ ꯍꯤꯡꯉꯤꯕꯁꯦ ꯀꯔꯤꯒꯤꯅꯣ? ꯑꯗꯨꯒ ꯑꯩ ꯗꯗꯥꯗꯒꯤ ꯑꯩ ꯔꯤꯀ꯭ꯋꯦꯁ ꯑꯝꯇꯪ ꯇꯧꯖꯅꯤꯡꯉꯤ꯫ ꯅꯨꯃꯤꯠꯇ ꯅꯥꯄꯠ ꯇꯥꯡꯖꯦꯡ ꯀꯣ, ꯆꯟꯗꯣꯟ ꯄꯣꯛꯄꯤ ꯑꯁꯤꯗ ꯂꯩꯔꯤꯕ ꯀꯨꯀꯤ ꯃꯤꯂꯤꯇꯦꯟꯁꯤꯡꯁꯦ ꯑꯩꯈꯣꯏ ꯄꯨꯟꯅ ꯃꯥꯟꯅꯔꯒ ꯊꯧꯅꯥ ꯐꯕ ꯏꯕꯨꯡ ꯏꯄ꯭ꯋꯥ ꯃꯌꯥꯝꯁꯤꯒ ꯂꯣꯏꯅꯅ ꯅꯨꯃꯤꯠ ꯅꯤꯅꯤꯁꯤꯗ ꯇꯛꯊꯣꯛꯄꯗ ꯗꯗꯥꯅꯁꯨ ꯑꯆꯧꯕ ꯃꯇꯦꯡ ꯑꯃ ꯄꯥꯡꯕꯤꯌꯣ ꯍꯥꯏꯅ ꯑꯩ MLAꯗ ꯊꯝꯖꯒꯦ꯫ ꯊꯧꯗꯣꯛ ꯑꯗꯨꯗ ꯂꯩꯈꯤꯗ꯭ꯔꯕ ꯃꯤꯑꯣꯏ ꯑꯍꯨꯝꯒꯤ ꯑꯁꯤꯕ ꯍꯛꯆꯥꯡ ꯃꯤꯌꯥꯝꯅ ꯀꯨꯝꯕꯤ ꯀꯦꯟꯗ꯭ꯔꯒꯤ MLA S ꯄ꯭ꯔꯦꯝꯆꯟꯗꯒꯤ ꯃꯌꯨꯝꯗ ꯄꯨꯁꯤꯜꯂꯛꯄꯒ ꯂꯣꯏꯅꯅ ꯀꯨꯀꯤ ꯈꯨꯠꯂꯥꯏ ꯄꯥꯏꯕꯁꯤꯡ MLAꯅ ꯑꯆꯧꯕ ꯊꯧꯗꯥꯡ ꯂꯧꯗꯨꯅ ꯅꯨꯃꯤꯠ 3ꯅꯤꯒꯤ ꯃꯅꯨꯡꯗ ꯇꯛꯊꯣꯛꯅꯕ ꯍꯣꯠꯅꯒꯗꯕꯅꯤ ꯍꯥꯏꯅ ꯃꯤꯌꯥꯝꯅ MLAꯗ ꯇꯛꯁꯤꯟꯈ꯭ꯔꯦ꯫ ꯑꯩ ꯏꯁꯥꯃꯛ ꯇꯥꯡꯖꯦꯡ ꯆꯪꯉꯒ ꯑꯩ ꯆꯠꯀꯅꯤ ꯍꯥꯏꯕ ꯆꯪꯉꯝꯃꯒ ꯇꯧꯔꯒ ꯑꯩ ꯅꯨꯃꯤꯠꯇꯨꯁꯨ ꯍꯥꯏꯔꯝꯃꯤꯗꯨꯅꯤ, ꯃꯈꯥ ꯇꯥꯅ ꯃꯣꯏꯅ ꯑꯃꯨꯛꯀ ꯕꯪꯀꯔ ꯁꯥꯔꯛꯑꯗꯤ ꯃꯌꯥꯝ ꯌꯥꯎꯍꯜꯂꯣꯏ, ꯑꯩꯅ ꯊꯣꯛꯄ ꯇꯧꯅꯤꯅ ꯑꯩ ꯍꯥꯏꯔꯝꯃꯤꯀꯣ꯫ ꯑꯗꯨ ꯅꯠꯇꯕ, ꯑꯗꯣ ꯍꯧꯖꯤꯛꯁꯨ ꯑꯩꯅ ꯍꯥꯏꯖꯩꯁꯤꯅꯤ, ꯑꯩ ꯔꯤꯄꯣꯔꯠ ꯂꯧꯔꯦ, ꯃꯌꯥꯝꯁꯤꯡ ꯀꯔꯤ ꯇꯧꯔꯛꯀꯦꯁꯦ꯫ ꯑꯗꯣ ꯈꯪꯍꯧꯗꯅ ꯑꯃꯨꯛ ꯉꯔꯥꯡ ꯈꯨꯖꯤꯟꯕꯥꯟ ꯇꯥꯕꯤꯗ ꯇꯧꯔꯛꯄꯁꯦ, ꯃꯁꯤꯃꯗꯤ ꯑꯩ ꯊꯃꯣꯏ ꯁꯣꯛꯅ ꯏꯃꯥ ꯏꯆꯥꯁꯤꯡꯗꯀꯣ, ꯍꯥꯏꯕꯗꯤ ꯃꯐꯝꯗꯣ ꯌꯥꯝꯅ ꯆꯥꯗꯦꯕ, ꯃꯈꯣꯏꯅ ꯀꯔꯣꯝꯗꯒꯤ ꯇꯧꯔꯛꯏꯅꯣ ꯍꯥꯏꯕꯁꯤꯀꯣ꯫ ꯑꯗꯨꯕꯨ ꯇꯧꯔꯛꯑꯕꯅꯤꯅ ꯊꯦꯡꯅꯕ ꯇꯥꯔꯦꯅꯀꯣ, ꯊꯦꯡꯅꯕꯗꯤ ꯇꯥꯔꯦ꯫ ꯑꯗꯨꯒ ꯑꯩꯅ ꯏꯃꯥ ꯏꯆꯥꯁꯤꯡ ꯍꯥꯏꯖꯒꯗꯕꯁꯦ, ꯍꯥꯏꯗꯣꯛꯈꯤꯕ ꯋꯥ ꯑꯩꯅ ꯍꯦꯛ ꯍꯥꯏꯕꯗꯨꯅꯤ, ꯍꯥꯏꯗ꯭ꯔꯤꯉꯩꯗ ꯈꯟꯁꯦꯅ, ꯍꯥꯏꯗꯣꯛꯑꯒ ꯇꯧꯅꯔꯁꯦ ꯍꯥꯏꯔꯒꯗꯤ ꯑꯩꯈꯣꯏ ꯆꯦꯟꯅꯗꯕꯤ ꯇꯧꯕ ꯇꯥꯕꯅꯤ꯫ ꯑꯗꯣ ꯑꯩ ꯏꯃꯥ ꯏꯆꯥ ꯄꯨꯔꯒ ꯆꯠꯀꯗꯧꯕ ꯅꯠꯇꯦ꯫ ꯑꯗꯨꯒ ꯍꯧꯖꯤꯛ ꯇꯧꯔꯤꯕ ꯂꯥꯟꯐꯝ, ꯍꯧꯖꯤꯛ ꯊꯦꯡꯅꯔꯤꯕ ꯑꯃ ꯐꯥꯎꯕ ꯂꯦꯝꯅ ꯇꯣꯛꯑꯣꯏ, ꯑꯗꯨꯒ ꯇꯧꯗꯨꯅꯁꯨ ꯇꯣꯛꯑꯣꯏ꯫ ꯑꯗꯣ ꯍꯧꯖꯤꯛꯁꯤ ꯑꯣꯅꯔꯦꯕꯜ CMꯁꯨ ꯂꯥꯛꯄꯤꯒꯅꯤ ꯍꯥꯏꯕ ꯄꯥꯎ ꯑꯃ ꯂꯩ, ꯑꯣꯅꯔꯦꯕꯜ CMꯁꯨꯀꯣ꯫ ꯑꯗꯨꯒ ꯑꯩꯒꯤ ꯏꯆꯤꯟ ꯏꯅꯥꯎꯁꯤꯡ ꯗꯦꯗ ꯕꯣꯗꯤ ꯊꯋꯥꯏ ꯌꯥꯎꯗꯕꯗ ꯑꯩꯅ ꯄꯨꯔꯛꯄ ꯀꯩꯁꯨ ꯀꯥꯏꯗꯦ, ꯑꯗꯨ ꯑꯀꯥꯏꯕ ꯂꯩꯇꯦꯅ꯫ ꯑꯗꯨꯕꯨ ꯑꯩꯈꯣꯏꯗ ꯂꯩꯃꯤꯟꯅꯔꯤꯕ ꯇꯣꯉꯥꯟ ꯇꯣꯉꯥꯟꯕ ꯊꯪꯅꯔꯤꯕ ꯃꯌꯥꯝ ꯀꯔꯤ ꯃꯌꯥꯝꯁꯤꯡꯅ ꯉꯥꯡꯅꯒꯗꯧꯕ, ꯍꯥꯏꯅꯒꯗꯧꯕ, ꯇꯧꯅꯒꯗꯕ ꯃꯌꯥꯝꯁꯤꯡ ꯑꯗꯣ ꯑꯩꯈꯣꯏ ꯑꯗꯨ ꯈꯟꯅꯔꯒ ꯁꯤ ꯂꯨꯄꯥ ꯀꯩꯅꯣ ꯇꯧꯁꯤ ꯍꯥꯏꯕ ꯇꯧꯕ ꯌꯥꯕ ꯉꯥꯛꯇꯅꯤ꯫ ꯁꯤꯗꯩꯁꯤꯗ ꯀꯂꯪꯀꯥ ꯁꯤꯡꯅꯗꯅ, ꯑꯐꯥꯎ ꯁꯥꯟꯅꯗꯅ, ꯁꯣꯝꯗ ꯌꯨꯝ ꯇꯨꯝꯐꯝ ꯂꯩꯇ꯭ꯔꯕ ꯏꯆꯥꯁꯤꯡꯅ ꯃꯤꯒꯤ ꯃꯇꯣꯝ ꯑꯁꯤꯗ ꯇꯨꯝ ꯂꯩꯔꯒ ꯀꯔꯝꯕ ꯂꯤꯗꯔꯅ, ꯑꯗꯨꯒ ꯀꯔꯝꯕ ꯃꯃꯥꯅ, ꯀꯔꯝꯕ ꯃꯆꯤꯟ ꯃꯅꯥꯎꯁꯤꯡꯅ ꯅꯨꯡꯉꯥꯏꯔꯝꯒꯗꯒꯦ? ꯑꯗꯨꯅ ꯑꯩꯅ ꯑꯩ ꯃꯃꯥꯡꯗ ꯍꯦꯛ ꯍꯥꯏ ꯂꯥꯛꯆꯕꯗꯣ, ꯍꯧꯖꯤꯛꯁꯨ ꯑꯩꯅ ꯍꯥꯏꯔꯤ꯫ ꯑꯗꯨ ꯑꯣꯏꯔꯣꯏꯗꯧꯕꯗ, ꯌꯥꯔꯣꯏꯗꯧꯕꯗ ꯑꯩꯈꯣꯏ ꯃꯁꯦꯟ ꯄꯪꯉꯥꯡ ꯉꯥꯡꯅꯕ, ꯄꯪꯍꯥꯏꯗ ꯍꯥꯏꯅꯕꯗꯤ ꯇꯧꯔꯒꯨꯝꯁꯤ꯫ ꯑꯗꯨꯅ ꯑꯩꯒꯤ ꯗꯤꯁꯤꯖꯟ ꯑꯩ ꯏꯁꯥꯅ ꯂꯧꯅꯤ, ꯑꯗꯨꯒ ꯂꯧꯔꯒꯁꯨ ꯂꯥꯛꯏ꯫ ꯑꯩ ꯍꯧꯖꯤꯛꯁꯨ ꯃꯌꯥꯝꯗ ꯍꯥꯏꯔꯤ, ꯑꯩꯒꯤ ꯗꯤꯁꯤꯖꯟ ꯏꯁꯥꯅ ꯂꯧꯅꯤ꯫ ꯑꯗꯨꯒ ꯃꯤꯌꯥꯝꯒꯤ ꯁꯣꯛꯀꯗꯧꯕ, ꯃꯤꯌꯥꯝꯒꯤ ꯅꯨꯡꯉꯥꯏꯔꯣꯏꯗꯧꯕ ꯑꯩ ꯉꯁꯤꯐꯥꯎ ꯇꯧꯁꯨ ꯇꯧꯗ꯭ꯔꯤ, ꯇꯧꯁꯨ ꯇꯧꯔꯣꯏ꯫ ꯇꯧꯕꯇꯕꯨ ꯑꯩꯈꯣꯏ ꯀꯔꯝꯍꯥꯏꯅ ꯇꯧꯒꯗꯒꯦ ꯍꯥꯏꯕꯗꯨꯗꯤ ꯑꯩꯈꯣꯏ ꯂꯤꯗꯔꯁꯤꯡ ꯈꯟꯒꯠꯂꯒ ꯀꯅꯥ ꯀꯅꯥꯅꯣ ꯔꯦꯁꯄꯣꯟꯁꯤꯕꯤꯂꯤꯇꯤ ꯂꯧꯕ ꯉꯝꯕ, ꯑꯩꯈꯣꯏ ꯃꯌꯥꯝ ꯄꯨꯟꯅ ꯈꯟꯅꯔꯒ ꯍꯥꯏꯕꯗꯨꯗꯤ ꯋꯥꯗꯤ ꯌꯥꯔꯣꯏ꯫ ꯑꯩꯈꯣꯏ ꯔꯦꯁꯄꯣꯟꯁꯤꯕꯤꯂꯤꯇꯤ ꯂꯧꯅꯔꯒ ꯑꯩꯈꯣꯏ ꯀꯩꯗꯧꯁꯤꯒꯦ, ꯍꯧꯖꯤꯛ ꯇꯧꯔꯤꯁꯤꯅ ꯀꯩꯗꯧꯁꯦ ꯍꯥꯏꯕ, ꯑꯗꯣ ꯑꯩꯈꯣꯏꯒꯤ ꯊꯋꯥꯏ ꯌꯥꯎꯗ꯭ꯔꯕ ꯑꯩꯒꯤ ꯏꯅꯥꯎꯁꯤꯡ, ꯃꯔꯨꯞ ꯃꯄꯥꯡꯁꯤꯡ ꯂꯩꯇ꯭ꯔꯤꯕꯁꯤꯅ ꯀꯔꯤ ꯇꯧꯁꯤꯒꯦ ꯃꯣꯏꯒꯤꯗꯃꯛ ꯍꯥꯏꯕꯗꯣ ꯑꯩꯈꯣꯏ ꯈꯟꯅꯁꯦ꯫ ꯃꯅꯤꯄꯨꯔꯗ ꯇꯣꯈꯥꯏꯕ ꯑꯦꯗꯃꯤꯅꯤꯁꯇ꯭ꯔꯦꯁꯟ ꯑꯃ ꯊꯝꯕ ꯌꯥꯔꯣꯏ, ꯀꯨꯀꯤ ꯃꯤꯂꯤꯇꯦꯟꯠꯁꯤꯡꯒ ꯆꯠꯅꯔꯤꯕ ꯁꯁꯄꯦꯟꯁꯟ ꯑꯣꯐ ꯑꯣꯄꯔꯦꯁꯟꯁꯨ ꯈꯨꯗꯛꯇ ꯋꯤꯗ꯭ꯔꯣ ꯇꯧꯒꯗꯕꯅꯤ ꯍꯥꯏꯕ ꯌꯥꯎꯅ ꯇꯣꯉꯥꯟ ꯇꯣꯉꯥꯟꯕ ꯗꯥꯕꯤꯁꯤꯡ ꯇꯥꯜꯂꯗꯨꯅ ꯆꯤꯡꯇꯝ ꯌꯨꯅꯥꯏꯇꯦꯗ ꯋꯨꯃꯦꯟ ꯑꯦꯁꯣꯁꯤꯌꯦꯁꯟ ꯆꯤꯇꯋꯥꯒꯤ ꯃꯤꯠꯌꯦꯡ ꯃꯈꯥꯗ ꯉꯁꯤ ꯂꯝꯗꯝ ꯑꯁꯤꯒꯤ ꯇꯣꯉꯥꯟ ꯇꯣꯉꯥꯟꯕ ꯃꯐꯝ ꯃꯉꯥꯗ ꯃꯥꯏꯀꯩ ꯀꯌꯥꯒꯤ ꯃꯩꯔꯥ ꯄꯥꯏꯕꯤꯁꯤꯡꯅ ꯋꯥꯀꯠ ꯃꯤꯐꯝ ꯆꯠꯊꯈ꯭ꯔꯦ꯫ ꯃꯌꯥꯏ ꯂꯝꯕꯤ ꯄꯔꯤꯡꯒꯤ ꯑꯣꯏꯅ ꯍꯥꯎ ꯃꯔꯛ ꯀꯩꯁꯥꯝ ꯂꯩꯀꯥꯏ, ꯍꯩꯔꯥꯡꯒꯣꯏꯊꯣꯡ, ꯍꯥꯎ ꯃꯔꯛ ꯀꯩꯁꯥꯝ ꯂꯩꯀꯥꯏ, ꯍꯩꯔꯥꯡꯒꯣꯏꯊꯣꯡ, ꯅꯤꯡꯊꯦꯝꯆꯥ ꯀꯥꯔꯣꯡ ꯑꯃꯁꯨꯡ ꯃꯣꯡꯁꯥꯡꯒꯩꯗ ꯋꯥꯀꯠ ꯃꯤꯐꯝ ꯆꯠꯊꯈꯤ꯫ ꯇꯤꯗꯤꯝ ꯂꯝꯕꯤ ꯄꯔꯤꯡꯒꯤ ꯑꯣꯏꯅ ꯀ꯭ꯋꯥꯀꯩꯊꯦꯜ ꯕꯖꯥꯔ ꯃꯅꯥꯛꯇ ꯃꯥꯏꯀꯩ ꯑꯗꯣꯝꯒꯤ ꯃꯩꯔꯥ ꯄꯥꯏꯕꯤꯁꯤꯡꯅ ꯋꯥꯀꯠ ꯃꯤꯐꯝ ꯆꯪꯁꯤꯟꯈꯤ꯫ ꯋꯥꯀꯠ ꯃꯤꯐꯝꯁꯤꯡ ꯑꯗꯨꯗ ꯇꯣꯉꯥꯟ ꯇꯣꯉꯥꯟꯕ ꯄꯦꯟꯗ꯭ꯔꯕ ꯈꯣꯜꯂꯥꯎꯁꯤꯡ ꯏꯕ ꯄ꯭ꯂꯦꯀꯥꯔꯗ ꯀꯌꯥ ꯁꯤꯖꯤꯟꯅꯈꯤ ꯑꯃꯁꯨꯡ ꯋꯥꯀꯠ ꯃꯤꯐꯝ ꯑꯗꯨ ꯁꯔꯨꯛ ꯌꯥꯈꯤꯕꯤ ꯇꯣꯉꯥꯟ ꯇꯣꯉꯥꯟꯕ ꯃꯩꯔꯥ ꯄꯥꯏꯕꯤ ꯂꯨꯞꯁꯤꯡꯒꯤ ꯂꯨꯆꯤꯡꯕꯤꯁꯤꯡꯅ ꯃꯅꯤꯄꯨꯔ ꯇꯣꯈꯥꯏꯕ ꯑꯦꯗꯃꯤꯅꯤꯁꯇ꯭ꯔꯦꯁꯟ ꯑꯃ ꯊꯝꯕ ꯌꯥꯔꯣꯏ ꯑꯃꯁꯨꯡ ꯁꯨ ꯆꯠꯅꯔꯤꯕ ꯀꯨꯀꯤ ꯂꯥꯜꯍꯧꯕꯁꯤꯡꯅ ꯃꯩꯇꯩꯁꯤꯡꯅ ꯂꯥꯟꯗꯥꯔꯛꯇꯨꯅ ꯃꯤꯁꯤ ꯃꯤꯅꯥ ꯀꯌꯥ ꯊꯣꯛꯍꯟꯕ ꯑꯃꯁꯨꯡ ꯂꯟ ꯊꯨꯝ ꯀꯌꯥ ꯃꯥꯡꯍꯟꯕꯒꯤ ꯊꯧꯑꯣꯡ ꯆꯠꯊꯔꯛꯄꯅ ꯃꯔꯝ ꯑꯣꯏꯔꯒ ꯈꯨꯗꯛꯇ ꯀꯨꯀꯤ ꯃꯤꯂꯤꯇꯦꯟꯠꯁꯤꯡꯒ ꯆꯠꯅꯔꯤꯕ ꯁꯁꯄꯦꯟꯁꯟ ꯑꯣꯐ ꯑꯣꯄꯔꯦꯁꯟ ꯑꯁꯤ ꯂꯩꯉꯥꯛꯅ ꯋꯤꯗ꯭ꯔꯣ ꯇꯧꯒꯗꯕꯅꯤ ꯍꯥꯏꯕ ꯌꯥꯎꯅ ꯇꯣꯉꯥꯟ ꯇꯣꯉꯥꯟꯕ ꯋꯥꯐꯝ ꯀꯌꯥ ꯐꯣꯡꯗꯣꯛꯅꯈꯤ꯫ ꯑꯗꯨꯕꯨ ꯑꯩꯈꯣꯏ ꯍꯧꯖꯤꯛ ꯌꯥꯝ ꯅꯨꯡꯉꯥꯏꯇꯕ ꯋꯥꯐꯝ ꯑꯃꯅ, ꯉꯁꯤ ꯐꯥꯎꯕꯗ ꯇꯥꯡ 3ꯗꯒꯤ ꯉꯁꯤ ꯐꯥꯎꯁꯤꯗ ꯑꯩꯈꯣꯏ ꯍꯧꯖꯤꯛ ꯍꯧꯖꯤꯛ ꯊꯥ 2 ꯁꯨꯒꯠꯂꯦ꯫ ꯊꯥ 2 ꯁꯨꯒꯠꯂꯛꯏ ꯃꯇꯝꯁꯤꯗ ꯍꯧꯖꯤꯛ ꯍꯧꯖꯤꯛ ꯑꯣꯏꯕꯤꯔꯤꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯅꯤꯄꯨꯔꯒꯤ ꯑꯣꯏꯕ ꯏꯁꯨꯁꯤꯗ ꯀꯔꯤꯒꯨꯝꯕ ꯋꯥꯍꯩ ꯋꯥꯇꯥ ꯑꯃꯠꯇ ꯐꯥꯎꯕ ꯍꯥꯏꯕꯤꯔꯛꯇꯕꯁꯦ, ꯃꯁꯤ ꯑꯩꯈꯣꯏꯅ ꯀꯟꯗꯦꯝ ꯇꯧꯖꯩ, ꯌꯥꯝꯅ ꯅꯨꯡꯉꯥꯏꯇꯕ ꯑꯣꯏꯖꯩ꯫ ꯑꯩꯈꯣꯏꯁꯤꯕꯨ ꯚꯥꯔꯠꯇꯒꯤ, ꯃꯅꯤꯄꯨꯔ ꯍꯥꯏꯕ ꯂꯩꯕꯥꯛꯁꯤ ꯚꯥꯔꯠꯇꯒꯤ ꯇꯣꯉꯥꯟꯅ ꯇꯥꯈ꯭ꯔꯕ ꯑꯣꯏꯔꯕ꯭ꯔꯥ ꯍꯥꯏꯕꯁꯦ ꯇꯁꯦꯡꯅ ꯍꯧꯖꯤꯛ ꯍꯧꯖꯤꯛ ꯄꯥꯟꯕꯤꯔꯤꯕ BJP ꯁꯔꯀꯥꯔ ꯅꯔꯦꯟꯗ꯭ꯔ ꯃꯣꯗꯤꯗ ꯑꯩꯈꯣꯏ ꯍꯪꯖꯅꯤꯡꯉꯤ꯫ ꯑꯗꯨꯒ ꯁꯤꯅ ꯃꯔꯝ ꯑꯣꯏꯔꯀꯥꯟꯗ ꯑꯩꯈꯣꯏꯒꯤ ꯌꯥꯝꯅ ꯑꯋꯥꯕ ꯃꯥꯌꯣꯛꯅꯔꯤꯕ ꯇꯥꯟꯖꯥꯁꯤꯅ ꯑꯩꯈꯣꯏꯒꯤ ꯃꯅꯤꯄꯨꯔꯒꯤ ꯆꯤꯐ ꯃꯤꯅꯤꯁꯇꯔ CMꯅ ꯑꯩꯈꯣꯏꯒꯤ ꯃꯥ CMꯗꯒꯤ ꯃꯥ ꯔꯤꯖꯥꯏꯟ ꯇꯧꯕ ꯌꯥꯔꯣꯏ꯫ ꯇꯧꯕꯤꯅꯤꯡꯕ ꯂꯩꯔꯒꯁꯨ ꯏꯔꯥꯡꯁꯤ ꯇꯞꯊꯔꯕ, ꯍꯌꯦꯡ ꯏꯪꯅ ꯆꯤꯛꯅ ꯁꯥꯟꯇꯤ ꯑꯣꯏꯅ ꯄꯥꯜꯂꯕ ꯃꯇꯝꯗ ꯑꯩꯈꯣꯏꯒꯤ ꯏꯔꯥꯡ ꯇꯧꯕꯤꯌꯨ ꯍꯥꯏꯗꯅ ꯑꯩꯈꯣꯏꯒꯤ ꯉꯁꯤꯒꯤ ꯐꯝꯖꯔꯤꯕ ꯙꯔꯅꯥꯁꯤꯒꯤ ꯊ꯭ꯔꯨꯗ ꯑꯩꯈꯣꯏ ꯍꯥꯏꯖꯅꯤꯡꯉꯤ꯫ ꯑꯗꯨꯅ ꯑꯊꯨꯕ ꯃꯇꯝꯗ ꯋꯥꯔꯣꯏꯁꯤꯟ ꯄꯨꯕꯤꯔꯛꯂꯒ ꯏꯪꯅ ꯇꯞꯅ ꯍꯥꯟꯅꯒꯤ ꯃꯇꯧꯒꯨꯝꯅ ꯅꯨꯡꯁꯤ ꯆꯥꯟꯅꯅ ꯂꯩꯃꯤꯟꯅꯅꯕ ꯏꯃꯥ ꯂꯩꯕꯥꯛ ꯃꯅꯤꯄꯨꯔꯁꯤ ꯑꯃꯨꯛꯇꯪ ꯑꯩꯈꯣꯏ ꯃꯌꯥꯝ ꯑꯗꯨ ꯑꯗꯥ ꯍꯥꯏꯕ, ꯖꯥꯇꯤ ꯑꯗꯨ ꯑꯗꯥ ꯍꯥꯏꯕ ꯊꯤꯗꯅ ꯑꯩꯈꯣꯏ ꯃꯌꯥꯝ ꯑꯃꯨꯛꯇꯪ ꯄꯨꯟꯁꯤꯟꯃꯤꯟꯅꯁꯤ ꯍꯥꯏꯕ꯫ ꯆꯤꯐ ꯃꯤꯅꯤꯁꯇꯔꯅ ꯃꯤꯁꯤ ꯃꯤꯅꯥ ꯂꯩꯇ꯭ꯔꯦ, ꯂꯩꯕꯥꯛ ꯏꯪꯉꯦ ꯏꯪꯉꯦ ꯍꯥꯏꯔꯒ ꯁꯤꯕ ꯁꯨꯝ ꯍꯦꯟꯒꯠꯂꯛꯑꯦ꯫ ꯃꯁꯤꯗ ꯃꯃꯥ ꯃꯄꯥ ꯑꯣꯏꯕ ꯃꯈꯣꯏꯅ ꯑꯩꯈꯣꯏꯒꯤꯗꯃꯛꯇ ꯀꯔꯤ ꯇꯧꯕꯤꯔꯕꯒꯦ? ꯃꯤꯔꯝꯗꯒꯤ ꯂꯥꯛꯏꯕ ꯁꯤꯐꯥꯏꯁꯤꯡ ꯑꯁꯤꯅ ꯑꯩꯈꯣꯏꯒꯤ ꯉꯥꯛꯄꯒꯤ ꯃꯍꯨꯠꯇ ꯑꯩꯈꯣꯏꯗ ꯑꯃꯨꯛ ꯍꯦꯟꯅ ꯑꯦꯇꯦꯛ ꯇꯧꯁꯤꯜꯂꯛꯑꯦ꯫ ꯃꯔꯝ ꯑꯁꯤꯅ ꯑꯩꯈꯣꯏ ꯁꯥꯟꯇꯤ ꯂꯩꯕ ꯐꯪꯗꯦ꯫ ꯏꯪꯅ ꯇꯞꯅ ꯍꯥꯟꯅꯒꯤ ꯃꯇꯧꯒꯨꯝꯅ ꯃꯅꯤꯄꯨꯔ ꯂꯩꯕꯥꯛꯁꯦ ꯑꯃꯨꯛꯇ ꯏꯪꯅ ꯄꯥꯟꯕ ꯃꯁꯤ ꯐꯪꯍꯟꯕꯤꯌꯨ ꯍꯥꯏꯗꯨꯅ ꯃꯤ ꯃꯌꯥꯝꯅ ꯇꯥꯟꯅꯔꯕ ꯃꯇꯨꯡꯗ ꯑꯩꯈꯣꯏꯒꯤ ꯊꯣꯛꯂꯤꯕ ꯈꯣꯟꯊꯣꯛ ꯑꯁꯦ, ꯈꯣꯜꯂꯥꯎ ꯑꯁꯦ ꯑꯃꯤꯠ ꯁꯥꯍꯖꯤ ꯌꯧꯈꯤꯅꯕ, ꯁꯥꯔ PM ꯃꯣꯗꯤꯖꯤ ꯌꯧꯈꯤꯅꯕ ꯍꯟꯅ ꯍꯟꯅ ꯂꯥꯎꯖꯔꯕꯁꯨ ꯇꯥꯕꯤꯗꯕꯁꯤꯕꯨ ꯑꯃꯨꯛ ꯔꯤꯃꯥꯏꯟ ꯇꯧꯖꯕ ꯑꯣꯏꯅ ꯑꯩꯈꯣꯏ ꯐꯝꯖꯕꯅꯤ꯫ ꯁꯥꯟꯇꯤ, ꯁꯥꯟꯇꯤ ꯍꯥꯏꯔꯒ ꯑꯍꯤꯡ ꯑꯍꯤꯡꯗ ꯂꯥꯜ ꯍꯧꯍꯜꯂꯤꯕꯁꯤꯕꯨ ꯀꯔꯤꯅꯣ? ꯍꯧꯖꯤꯛ ꯃꯅꯤꯄꯨꯔꯗ ꯂꯩꯕꯤꯔꯤꯕ ꯄꯥꯔꯇꯤ ꯈꯨꯗꯤꯡꯃꯛ, ꯑꯣꯄꯣꯖꯤꯁꯟ ꯑꯣꯏꯔꯣ, ꯔꯨꯂꯤꯡ ꯑꯣꯏꯔꯣ, ꯆꯨꯁꯟꯅꯕꯒꯤ ꯃꯇꯝ ꯑꯁꯤꯗ ꯄꯥꯔꯇꯤ ꯃꯁꯦꯟ ꯍꯨꯂꯥꯟꯅꯗꯨꯅ ꯂꯩꯕꯒꯤ ꯀꯔꯤ ꯃꯇꯝꯅꯣ? ꯄꯥꯔꯇꯤ ꯄꯨꯝꯅꯃꯛ, ꯁꯤꯚꯤꯜ ꯁꯣꯁꯥꯏꯇꯤ ꯄꯨꯝꯅꯃꯛ ꯄꯨꯟꯁꯤꯟꯅꯒꯗꯕ ꯃꯇꯝ ꯑꯁꯤꯗ ꯇꯣꯈꯥꯏ ꯇꯣꯈꯥꯏ ꯇꯥꯟꯅꯕꯒꯤ ꯃꯑꯣꯡꯗ ꯆꯠꯊꯔꯛꯄꯁꯦ ꯃꯃꯥ ꯑꯩꯈꯣꯏ ꯌꯥꯝ ꯄꯦꯟꯖꯗꯦ꯫ ꯃꯅꯤꯄꯨꯔꯒꯤ ꯑꯄꯨꯟꯕꯒꯤ ꯈꯣꯜꯂꯥꯎꯅ ꯑꯩꯈꯣꯏ ꯃꯅꯤꯄꯨꯔ ꯀꯥꯏꯗꯅꯕ ꯁꯤꯟꯕꯤꯌꯨ꯫ ꯃꯈꯣꯏ, ꯍꯥꯏꯕꯗꯤ ꯆꯤꯟ ꯃꯤꯖꯣ ꯀꯨꯀꯤꯁꯤꯡꯅ ꯑꯩꯈꯣꯏ ꯃꯅꯤꯄꯨꯔꯁꯤꯗ ꯂꯩꯅꯤꯡꯗ꯭ꯔꯕꯗꯤ ꯃꯈꯣꯏꯒꯤ ꯃꯔꯝꯗꯝꯗ ꯍꯟꯕꯤꯔꯣ, ꯑꯗꯨꯒ ꯃꯈꯣꯏꯒꯤ ꯇꯣꯉꯥꯟꯕ ꯁꯦꯄꯔꯦꯠ ꯂꯩꯉꯥꯛ ꯑꯗꯣ ꯁꯦꯝꯕꯤꯔꯨꯔꯣ꯫ ꯑꯩꯈꯣꯏꯒꯤ ꯃꯅꯤꯄꯨꯔꯁꯤꯗꯗꯤ ꯅꯥꯔꯀꯣ ꯇꯦꯔꯣꯔꯤꯖꯝ ꯁꯨꯛꯌꯥ ꯌꯥꯅꯤꯡꯗꯦ꯫ ꯃꯈꯣꯏꯅ ꯆꯠꯊꯔꯛꯂꯤꯕ ꯊꯧꯑꯣꯡ ꯑꯁꯦ ꯑꯩꯈꯣꯏ ꯁꯨꯡꯄꯦꯟ ꯄꯦꯟꯗꯦ꯫ ꯃꯈꯣꯏꯅ ꯇꯣꯉꯥꯟꯕ ꯃꯈꯣꯏꯒꯤ ꯁꯔꯀꯥꯔ ꯑꯃ ꯂꯤꯡꯕ ꯄꯥꯝꯂꯒꯗꯤ ꯁ꯭ꯇꯦꯠꯇ, ꯁꯦꯟꯇꯔꯗ ꯃꯈꯣꯏ ꯊꯥꯕ ꯀꯩꯗꯧꯒꯦ? ꯃꯩꯇꯩ ꯑꯩꯈꯣꯏ ꯍꯥꯠꯂꯒ, ꯃꯩꯇꯩ ꯑꯩꯈꯣꯏ ꯇꯨꯝꯍꯜꯂꯒ, ꯃꯩꯇꯩꯒꯤ ꯌꯨꯝ ꯃꯩ ꯊꯥꯔꯒ ꯃꯈꯣꯏꯒꯤ ꯇꯣꯉꯥꯟꯕ ꯁꯔꯀꯥꯔ ꯑꯗꯨ ꯂꯩꯕ ꯐꯪꯒꯗꯣꯔꯤꯕ꯭ꯔꯣ? ꯄ꯭ꯔꯖꯥ ꯑꯩꯈꯣꯏ ꯃꯁꯦꯟ ꯍꯥꯠꯅꯔꯒ ꯃꯈꯣꯏꯒꯤ ꯇꯣꯉꯥꯟꯕ ꯁꯦꯄꯔꯦꯠ ꯑꯦꯗꯃꯤꯅꯤꯁꯇ꯭ꯔꯦꯁꯟ ꯑꯗꯨ ꯐꯪꯒꯗꯣꯔꯤꯕ꯭ꯔꯣ? ꯃꯈꯣꯏꯅ ꯂꯥꯎꯕꯗꯤ ꯁꯦꯟꯇꯔꯗ ꯂꯥꯎꯒꯗꯕ ꯅꯠꯇ꯭ꯔꯣ? ꯀꯔꯤꯒꯤꯗꯃꯛꯇ ꯃꯤꯆꯝ ꯄ꯭ꯔꯖꯥ, ꯈꯨꯠꯂꯥꯏ ꯄꯥꯏꯖꯗꯕ, ꯂꯣꯏꯖꯤꯡ ꯂꯣꯌꯥꯗ ꯂꯩꯕ ꯏꯆꯥ ꯏꯁꯨꯁꯤꯡ, ꯑꯩꯈꯣꯏꯒꯤ ꯐꯨꯔꯨꯞꯄꯨ ꯃꯥꯡꯅꯕ ꯁꯤꯜꯂꯛꯂꯤꯕ ꯀꯔꯤꯒꯤꯅꯣ? ꯑꯩꯈꯣꯏ ꯌꯥꯝ ꯄꯦꯟꯗꯦ ꯍꯟꯗꯛꯀꯤ ꯃꯇꯥꯡꯁꯦ꯫ ꯄꯦꯟꯗꯦꯅ ꯍꯟꯅ ꯍꯟꯅ ꯂꯥꯎꯖꯔꯕꯁꯨ ꯇꯥꯕꯤꯗꯦ꯫ ꯇꯥꯕꯤꯔꯛꯇ꯭ꯔꯕꯅꯤꯅ ꯃꯃꯥ ꯑꯣꯏꯕꯤ ꯑꯩꯈꯣꯏꯁꯨ ꯑꯀꯟꯕ ꯈꯣꯡꯖꯪ ꯆꯪꯁꯤꯜꯂꯛꯂꯒꯅꯤ꯫ ꯀꯨꯀꯤ ꯂꯥꯜꯍꯧꯂꯨꯞꯁꯤꯡꯅ ꯑꯩꯈꯣꯏꯒꯤ ꯃꯅꯤꯄꯨꯔꯒꯤ ꯂꯩꯖꯔꯤꯕꯁꯤꯗ ꯑꯣꯟꯁꯤꯜꯂꯒ ꯃꯈꯣꯏꯅ ꯂꯥꯜ ꯍꯧꯔꯛꯄꯁꯦ, ꯃꯁꯤꯒꯤ ꯄꯥꯝꯗꯕꯒꯤ ꯈꯣꯡꯖꯪ ꯆꯪꯁꯤꯜꯂꯤꯕꯅꯤ꯫ ꯃꯁꯤꯗ ꯃꯣꯏꯅ ꯑꯃꯨꯛꯀ ꯍꯦꯟꯅ ꯆꯪꯁꯤꯜꯂꯁꯨ ꯑꯩꯈꯣꯏꯅ ꯃꯣꯏꯒꯤ ꯆꯪꯁꯤꯜꯂꯤꯕꯗꯣ ꯑꯩꯈꯣꯏꯅ ꯑꯀꯟꯕ ꯁꯔꯨꯛ ꯂꯧꯅꯤ, ꯍꯟꯕ ꯂꯩꯇꯅ ꯑꯩꯈꯣꯏꯁꯨ ꯆꯪꯁꯤꯟꯒꯅꯤ ꯍꯥꯏꯕ ꯋꯥꯐꯝꯁꯤꯃ ꯑꯃꯨꯛ ꯊꯝꯖꯔꯤ꯫ ꯑꯗꯨꯒ ꯑꯩꯈꯣꯏꯒꯤ ꯃꯇꯥꯡꯁꯤꯗ PR ꯊꯝꯅꯦꯅ ꯇꯧꯕꯁꯨ ꯑꯩꯈꯣꯏ ꯄꯥꯝꯗꯦ꯫ ꯃꯅꯤꯄꯨꯔ ꯄ꯭ꯔꯖꯥꯅ PR ꯑꯁꯤ ꯄꯥꯝꯗꯦ꯫ ꯂꯩꯔꯤꯕ ꯂꯩꯉꯥꯛ ꯑꯁꯤꯅ ꯃꯁꯤꯒꯤ ꯏꯍꯨꯜꯁꯤ ꯈꯪꯅ ꯂꯩꯕꯥꯛ ꯑꯁꯤꯕꯨ ꯉꯥꯛꯄꯤꯌꯨ ꯍꯥꯏꯕ ꯋꯥꯐꯝ ꯑꯁꯤꯃꯒ ꯊꯝꯖꯔꯤ꯫ ꯅꯍꯥꯟ ꯃꯦꯒꯤ ꯇꯥꯡ 3ꯗꯒꯤ ꯃꯅꯤꯄꯨꯔꯗ ꯇꯣꯔꯕꯨꯡ ꯕꯪꯒ꯭ꯂꯥꯗꯒꯤ ꯃꯩ ꯊꯥꯕ, ꯃꯤꯁꯤ ꯃꯤꯅꯥ ꯊꯣꯛꯂꯛꯄ, ꯑꯗꯨꯗꯒꯤ ꯉꯁꯤ ꯐꯥꯎꯕ, ꯉꯁꯤ ꯖꯨꯂꯥꯏꯒꯤ ꯇꯥꯡ 2 ꯌꯧꯔꯕꯁꯤ ꯐꯥꯎꯕꯗ ꯃꯤ ꯍꯥꯠꯄ ꯑꯃꯗꯤ ꯃꯩ ꯊꯥꯕꯅꯆꯤꯡꯕ ꯁꯨꯡꯂꯦꯞ ꯂꯦꯞꯄꯛꯇꯕ, ꯃꯌꯨꯝ ꯂꯩꯇ꯭ꯔꯕ ꯀꯌꯥꯅ ꯌꯨꯝ ꯃꯩ ꯊꯥꯗꯣꯛꯄꯤꯈꯤꯗꯨꯅ ꯂꯩꯐꯝ ꯂꯩꯇꯗꯅ ꯃꯐꯝ ꯃꯐꯝ ꯈꯨꯗꯤꯡꯃꯛꯇ ꯊꯋꯥꯏꯗꯕꯨ ꯍꯤꯡꯉꯗꯤꯅ ꯆꯦꯜꯂꯤꯕ ꯃꯌꯥꯝꯁꯤꯒꯤ ꯃꯤꯀꯞ ꯃꯤꯔꯥꯎꯈꯣꯟ, ꯃꯈꯣꯏꯒꯤ ꯑꯋꯥꯕ ꯃꯌꯥꯝ ꯑꯗꯨꯕꯨ ꯉꯁꯤ ꯐꯥꯎꯕꯗ ꯀꯨꯀꯤ ꯃꯤꯂꯤꯇꯦꯟꯁꯤꯡꯁꯤꯅ ꯇꯧꯔꯤꯕꯁꯦ ꯅꯣꯡꯃꯐꯥꯎ ꯍꯟꯕ ꯂꯩꯇꯅ ꯅꯣꯡꯃ ꯅꯣꯡꯃꯒꯤ ꯁꯨꯝ ꯁꯨꯝ ꯇꯧꯁꯜꯂꯛꯄꯁꯤꯗ ꯑꯩꯈꯣꯏ ꯈꯥꯡꯕ ꯉꯝꯃꯛꯇꯗꯅ ꯃꯁꯤ ꯑꯩꯈꯣꯏ ꯃꯅꯤꯄꯨꯔꯗ ꯂꯩꯔꯤꯕ ꯂꯨꯞ ꯃꯌꯥꯝꯁꯦ ꯄꯨꯂꯞ ꯄꯨꯟꯁꯤꯟꯕꯤꯔꯒ ꯑꯩꯈꯣꯏ ꯑꯃꯠꯇ ꯑꯣꯏꯅ ꯊꯦꯡꯅꯃꯤꯟꯅꯁꯤ ꯍꯥꯏꯕꯒꯤ ꯋꯥꯈꯜꯂꯣꯟꯗ ꯐꯝꯖꯕꯅꯤ꯫ ꯉꯁꯤ ꯀꯨꯀꯤ ꯃꯤꯂꯤꯇꯦꯟꯁꯤꯡꯒꯤ ꯃꯊꯛꯇ ꯊꯝꯕ ꯁꯨꯁꯦ ꯈꯨꯗꯛꯇ ꯂꯧꯊꯣꯛꯄꯤꯌꯨ꯫ ꯃꯁꯤ ꯂꯧꯊꯣꯛꯇ꯭ꯔꯤꯕ ꯃꯈꯩ ꯑꯩꯈꯣꯏꯅ ꯍꯣꯠꯅꯔꯤꯕ ꯄꯨꯝꯅꯃꯛꯁꯦ ꯑꯔꯦꯝꯕ ꯇꯥꯒꯅꯤ꯫ ꯑꯗꯨꯒ ꯃꯅꯤꯄꯨꯔꯒꯤ ꯁꯛꯇꯝꯁꯨ ꯀꯥꯏꯕ ꯌꯥꯔꯣꯏ꯫ ꯃꯅꯤꯄꯨꯔ ꯀꯥꯏꯒꯗꯕ ꯂꯩꯔꯗꯤ ꯑꯩꯈꯣꯏ ꯄꯨꯝꯅꯃꯛ ꯊꯋꯥꯏ ꯈꯨꯕꯥꯛꯇ ꯍꯥꯞꯄꯒ ꯃꯅꯤꯄꯨꯔꯗ ꯂꯩꯔꯤꯕ ꯃꯩꯔꯥ ꯄꯥꯏꯕꯤ ꯄꯨꯝꯅꯃꯛꯅ ꯊꯋꯥꯏ ꯍꯛꯆꯥꯡ ꯌꯥꯎꯅ ꯑꯩꯈꯣꯏ ꯌꯥꯎꯒꯅꯤ, ꯅꯠꯇ꯭ꯔ ꯀꯥꯏꯕ ꯁꯨꯡꯌꯥ ꯌꯥꯔꯣꯏ꯫ ꯁꯛꯇꯝ ꯀꯥꯏꯕ ꯌꯥꯔꯣꯏ! ꯃꯅꯤꯄꯨꯔꯒꯤ ꯁꯛꯇꯝ ꯀꯥꯏꯕ ꯌꯥꯔꯣꯏ! ꯃꯅꯤꯄꯨꯔꯒꯤ ꯁꯛꯇꯝ ꯀꯥꯏꯕ ꯌꯥꯔꯣꯏ! ꯏꯃꯥ ꯂꯩꯕꯥꯛꯅ ꯌꯥꯏꯐꯔꯦ! ꯏꯃꯥ ꯂꯩꯕꯥꯛꯅ ꯌꯥꯏꯐꯔꯦ! ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯔꯒ ꯅꯦꯁꯅꯦꯜ ꯍꯥꯏꯋꯦ ꯅꯝꯕꯔ 2 ꯏꯝꯐꯥꯜ ꯗꯤꯃꯥꯄꯨꯔ ꯂꯝꯕꯤ ꯄꯔꯤꯡꯗ ꯃꯇꯝ ꯁꯥꯡꯅ ꯆꯠꯊꯔꯛꯈꯤꯕ ꯏꯀꯣꯅꯣꯃꯤꯛ ꯕ꯭ꯂꯣꯀꯦꯠ ꯑꯗꯨ UPF ꯑꯃꯁꯨꯡ KNOꯅ ꯁꯍꯤ ꯇꯧꯗꯨꯅ ꯊꯣꯛꯂꯛꯈꯤꯕ ꯆꯦꯔꯣꯜ ꯑꯃꯅ ꯈꯨꯗꯛꯇꯒꯤ ꯍꯟꯗꯣꯛꯂꯦ ꯍꯥꯏꯔꯛꯂꯤ꯫ UPFꯀꯤ ꯁ꯭ꯄꯣꯛꯁꯄꯥꯔꯁꯟ ꯑꯔꯣꯜ ꯀꯤꯞꯖꯦꯟ ꯑꯃꯁꯨꯡ KNOꯒꯤ ꯁ꯭ꯄꯣꯛꯁꯄꯥꯔꯁꯟ ꯁꯩꯂꯦꯟ ꯍꯥꯎꯀꯤꯞꯅ ꯈꯨꯌꯦꯛ ꯄꯤꯗꯨꯅ ꯊꯥꯗꯣꯔꯛꯈꯤꯕ ꯆꯦꯔꯣꯜ ꯑꯃꯅ ꯅꯦꯁꯅꯦꯜ ꯍꯥꯏꯋꯦ ꯅꯝꯕꯔ 2 ꯏꯝꯐꯥꯜ ꯗꯤꯃꯥꯄꯨꯔ ꯂꯝꯕꯤ ꯄꯔꯤꯡꯗ ꯆꯠꯊꯔꯝꯕ ꯏꯀꯣꯅꯣꯃꯤꯛ ꯕ꯭ꯂꯣꯀꯦꯠ ꯑꯗꯨ ꯇꯣꯉꯥꯟ ꯇꯣꯉꯥꯟꯕ CSOꯁꯤꯡ, ꯚꯤꯂꯦꯖ ꯆꯤꯐꯁꯤꯡ, ꯋꯨꯃꯦꯟ ꯂꯤꯗꯔꯁꯤꯡ, ꯌꯨꯊꯁꯤꯡ ꯄꯨꯟꯅ ꯋꯥ ꯇꯥꯅꯔꯕ ꯃꯇꯨꯡꯗ ꯑꯃꯠꯇ ꯑꯣꯏꯅ ꯍꯟꯗꯣꯛꯅꯕ ꯐꯤꯔꯦꯞ ꯂꯧꯕꯅꯤ꯫ ꯐꯤꯔꯦꯞ ꯑꯗꯨꯅ ꯃꯔꯝ ꯑꯣꯏꯔꯒ ꯈꯨꯗꯛꯇꯒꯤ ꯅꯦꯁꯅꯦꯜ ꯍꯥꯏꯋꯦ ꯅꯝꯕꯔ 2ꯗ ꯆꯠꯊꯔꯝꯕ ꯏꯀꯣꯅꯣꯃꯤꯛ ꯕ꯭ꯂꯣꯀꯦꯠ ꯑꯗꯨ ꯍꯟꯗꯣꯛꯂꯦ꯫ ꯕ꯭ꯂꯣꯀꯦꯠ ꯍꯟꯗꯣꯛꯅꯕ ꯐꯤꯔꯦꯞ ꯂꯧꯔꯛꯂꯤꯕ ꯑꯁꯤ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯂꯝꯗꯝ ꯑꯁꯤꯗ ꯊꯣꯛꯂꯤꯕ ꯏꯔꯥꯡ ꯑꯁꯤ ꯁꯥꯟꯇꯤ ꯄꯨꯔꯛꯅꯕ ꯍꯣꯠꯅꯔꯛꯄ ꯑꯃꯁꯨꯡ ꯌꯨꯅꯤꯌꯟ ꯍꯣꯝ ꯃꯤꯅꯤꯁꯇꯔꯒꯤ ꯃꯥꯏꯀꯩꯗ ꯀꯨꯀꯤ-ꯖꯧ ꯑꯣꯔꯒꯅꯥꯏꯖꯦꯁꯟꯁꯤꯡꯒꯤ ꯃꯥꯏꯀꯩꯗꯒꯤ ꯆꯤꯡꯒ ꯇꯥꯏꯅꯕ ꯇꯣꯉꯥꯟ ꯇꯣꯉꯥꯟꯕ ꯄꯦꯔꯤꯐꯦꯔꯤꯒꯤ ꯑꯦꯔꯤꯌꯥꯁꯤꯡꯗ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡ ꯃꯇꯤꯛ ꯆꯥꯅ ꯊꯝꯅꯕ ꯍꯥꯏꯈꯤꯕ ꯋꯥꯐꯝ ꯑꯗꯨ ꯊꯕꯛꯇ ꯑꯣꯟꯊꯣꯔꯛꯄ ꯍꯧꯔꯛꯄ ꯑꯁꯤꯅ ꯃꯔꯝ ꯑꯣꯏꯔꯒ ꯏꯀꯣꯅꯣꯃꯤꯛ ꯕ꯭ꯂꯣꯀꯦꯠ ꯑꯗꯨ ꯍꯟꯗꯣꯛꯄꯅꯤ꯫ ꯍꯧꯖꯤꯛ ꯍꯧꯖꯤꯛ ꯇꯣꯉꯥꯟ ꯇꯣꯉꯥꯟꯕ ꯆꯤꯡ ꯑꯃꯁꯨꯡ ꯇꯝꯒ ꯇꯥꯏꯅꯔꯤꯕ ꯇꯣꯉꯥꯟ ꯇꯣꯉꯥꯟꯕ ꯃꯐꯝꯁꯤꯡꯗ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡ ꯃꯇꯤꯛ ꯆꯥꯅ ꯊꯝꯂꯕ ꯃꯇꯝ ꯑꯗꯨꯗ ꯍꯧꯖꯤꯛ ꯍꯧꯖꯤꯛ ꯑꯀꯟꯕ ꯈꯣꯡꯖꯪ ꯆꯪꯁꯤꯜꯂꯤꯕ KNO ꯑꯃꯁꯨꯡ KNAꯒꯤ ꯃꯈꯥꯗ ꯂꯩꯕ ꯚꯣꯂꯨꯟꯇꯔꯤꯁꯤꯡ ꯍꯟꯗꯣꯛꯍꯟꯈꯤꯕꯒ ꯂꯣꯏꯅꯅ ꯂꯝꯗꯝ ꯑꯁꯤꯗ ꯁꯥꯟꯇꯤ ꯄꯨꯔꯛꯅꯕ ꯍꯣꯠꯅꯒꯅꯤ ꯍꯥꯏꯅꯁꯨ ꯆꯦꯔꯣꯜ ꯑꯗꯨꯅ ꯄꯜꯂꯤ꯫ ꯃꯃꯥꯡ ꯊꯥꯒꯤ 3ꯗ ꯂꯝꯗꯝ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯔꯒ ꯃꯣꯔꯦꯗ ꯀꯨꯀꯤꯁꯤꯡꯅ ꯃꯩ ꯊꯥꯗꯣꯛꯄꯤꯈ꯭ꯔꯕ ꯌꯨꯝꯁꯤꯡ ꯉꯥꯛ ꯁꯦꯟꯗꯨꯅ ꯂꯩꯍꯧꯕ ꯃꯣꯔꯦ ꯋꯥꯔꯗ ꯅꯝꯕꯔ 7 ꯇꯨꯔꯦꯜ ꯋꯥꯡꯃ ꯃꯩꯇꯩ ꯂꯩꯀꯥꯏꯗꯒꯤ ꯆꯤꯔꯣꯝ ꯏꯆꯥ ꯑꯃꯗꯤ ꯂꯩꯁꯥꯡꯊꯦꯝ ꯏꯅꯥꯎ ꯀꯧꯕ ꯃꯤꯑꯣꯏ ꯑꯅꯤ ꯉꯁꯤ ꯐꯥꯎꯕ ꯊꯤꯕ ꯈꯪꯗꯅ ꯂꯩꯔꯤꯉꯩ ꯆꯔꯛ ꯑꯁꯤꯗ ꯀꯨꯀꯤ ꯈꯨꯠꯂꯥꯏ ꯄꯥꯏꯕꯁꯤꯡ ꯑꯣꯏꯒꯅꯤ ꯆꯤꯡꯅꯕ ꯈꯨꯠꯂꯥꯏ ꯄꯥꯏꯕꯁꯤꯡꯅ ꯃꯣꯔꯦꯗ ꯌꯨꯝ ꯁꯪꯗꯨꯅ ꯂꯩꯕ ꯃꯤꯑꯣꯏ ꯑꯃꯁꯨ ꯐꯥꯗꯨꯅ ꯄꯨꯈꯤꯕꯗꯒꯤ ꯊꯤꯕ ꯈꯪꯗꯅ ꯂꯩꯔꯦ ꯍꯥꯏꯔꯤ꯫ ꯍꯧꯖꯤꯛ ꯍꯧꯖꯤꯛ ꯊꯤꯕ ꯈꯪꯗꯅ ꯂꯩꯔꯤꯕ ꯃꯤꯑꯣꯏ ꯑꯗꯨꯒꯤ ꯃꯃꯤꯡ ꯊꯣꯛꯆꯣꯝ ꯅꯤꯡꯊꯧꯔꯦꯝꯕ, ꯆꯍꯤ 30, ꯑꯄꯣꯛꯄ ꯂꯩꯈꯤꯗꯕ ꯊꯣꯏꯕ ꯀꯧꯏ, ꯃꯣꯔꯦ ꯋꯥꯔꯗ ꯅꯝꯕꯔ 7ꯗꯒꯤꯅꯤ꯫ ꯃꯍꯥꯛ ꯉꯔꯥꯡ ꯑꯌꯨꯛ ꯃꯣꯔꯦꯒꯤ ꯁꯟꯔꯥꯏꯖ ꯒ꯭ꯔꯥꯎꯟ ꯃꯅꯥꯛꯇ ꯂꯩꯔꯤꯉꯩ ꯃꯇꯝꯗ ꯀꯨꯀꯤ ꯈꯨꯠꯂꯥꯏ ꯄꯥꯏꯕꯁꯤꯡꯅ ꯐꯥꯗꯨꯅ ꯄꯨꯈꯤꯕꯅꯤ꯫ ꯃꯍꯥꯛꯄꯨ ꯈꯨꯠꯂꯥꯏ ꯄꯥꯏꯕꯁꯤꯡ ꯑꯗꯨꯅ ꯃꯣꯔꯦ ꯋꯥꯔꯗ ꯅꯝꯕꯔ 7ꯒꯤ ꯆꯕꯥꯡꯐꯥꯏ ꯚꯤꯂꯦꯖ ꯂꯣꯝꯗ ꯄꯨꯔꯒ ꯆꯠꯈꯤꯕꯗꯒꯤ ꯉꯁꯤ ꯐꯥꯎꯕ ꯊꯤꯕ ꯈꯪꯗꯅ ꯂꯩꯔꯤꯕꯅꯤ ꯍꯥꯏꯔꯤ꯫ ꯅꯤꯡꯁꯤꯡꯕ ꯌꯥꯏ, ꯃꯣꯔꯦ ꯋꯥꯔꯗ ꯅꯝꯕꯔ 7 ꯇꯨꯔꯦꯜ ꯋꯥꯡꯃ ꯃꯩꯇꯩ ꯂꯩꯀꯥꯏꯗꯒꯤ ꯆꯤꯔꯣꯝ ꯏꯆꯥ ꯑꯃꯁꯨꯡ ꯂꯩꯁꯥꯡꯊꯦꯝ ꯏꯅꯥꯎ ꯀꯧꯕ ꯃꯤꯑꯣꯏ ꯑꯅꯤ ꯊꯤꯕ ꯈꯪꯗꯅ ꯂꯩꯔꯛꯈꯤꯕ ꯑꯗꯨ ꯃꯔꯤ ꯂꯩꯅꯅ ꯏꯃꯨꯡ ꯃꯅꯨꯡꯒꯤ ꯃꯤꯑꯣꯏꯁꯤꯡꯅ ꯃꯣꯔꯦ ꯄꯨꯂꯤꯁ ꯁ꯭ꯇꯦꯁꯟꯗ ꯃꯥꯡꯖꯧꯅꯅ ꯋꯥꯀꯠꯈꯤꯕꯁꯨ ꯂꯩꯈ꯭ꯔꯕꯅꯤ꯫ ꯉꯍꯥꯟ ꯁꯦꯟꯖꯝ ꯆꯤꯔꯥꯡꯗ ꯀꯨꯀꯤ ꯈꯨꯠꯂꯥꯏ ꯄꯥꯏꯕꯁꯤꯡꯅ ꯀꯥꯞꯂꯛꯈꯤꯕ ꯅꯣꯡꯃꯩ ꯃꯔꯨꯅ ꯄꯥꯟꯕꯗꯒꯤ ꯂꯩꯈꯤꯗ꯭ꯔꯕ ꯀꯣꯡꯄꯥꯜ ꯈꯥꯏꯗꯦꯝ ꯂꯩꯀꯥꯏꯗꯒꯤ W ꯅꯤꯂꯀꯃꯜ ꯑꯦꯂꯥꯏꯁ ꯕꯣꯏꯆꯥ, ꯆꯍꯤ 40, ꯑꯄꯣꯛꯄ ꯕꯣꯌꯥꯏꯒꯤ ꯊꯋꯥꯏ ꯌꯥꯎꯗ꯭ꯔꯕ ꯍꯛꯆꯥꯡ ꯉꯁꯤ ꯏꯃꯨꯡ ꯃꯅꯨꯡ ꯑꯃꯗꯤ ꯃꯤꯌꯥꯝꯅ ꯔꯤꯝꯁꯀꯤ ꯃꯤꯔꯦꯟ ꯁꯪꯗꯒꯤ ꯂꯧꯁꯤꯜꯂꯕ ꯃꯇꯨꯡ, ꯃꯤꯌꯥꯝꯅ ꯑꯔꯣꯏꯕ ꯏꯀꯥꯏ ꯈꯨꯝꯅꯕ ꯎꯠꯈꯤꯕꯒ ꯂꯣꯏꯅꯅ ꯃꯁꯥꯒꯤ ꯄꯣꯛꯅꯐꯝ ꯂꯝꯗꯝꯗ ꯃꯊꯧ ꯃꯉꯝ ꯄꯥꯡꯊꯣꯛꯈ꯭ꯔꯦ꯫ ꯉꯁꯤ ꯑꯌꯨꯛ ꯄꯨꯡ 8 ꯔꯣꯝ ꯇꯥꯔꯛꯄ ꯃꯇꯝꯗ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯒꯤ ꯒꯥꯔꯤꯒꯤ ꯃꯔꯛꯇ ꯀ꯭ꯋꯥ ꯃꯅꯥ ꯄꯨꯗꯨꯅ ꯂꯥꯛꯄ ꯃꯤꯅꯤ ꯇꯥꯇꯥ ꯑꯃ ꯃꯤꯌꯥꯝꯅ ꯂꯝꯂꯣꯡ ꯀꯩꯊꯦꯜ ꯃꯅꯥꯛꯀꯤ ꯇ꯭ꯔꯥꯐꯤꯛ ꯄꯣꯏꯟꯠ ꯃꯅꯥꯛꯇꯒꯤ ꯐꯥꯔꯕ ꯃꯇꯨꯡ, ꯀ꯭ꯋꯥ ꯃꯅꯥꯁꯤꯡ ꯑꯗꯨ ꯆꯟꯗꯝ ꯂꯝꯄꯥꯛꯇ ꯒꯥꯔꯤꯗꯒꯤ ꯂꯧꯊꯔꯕ ꯃꯇꯨꯡ ꯃꯤꯌꯥꯝꯅ ꯃꯩ ꯊꯥꯗꯨꯅ ꯃꯥꯡꯍꯟꯈ꯭ꯔꯦ ꯍꯥꯏꯔꯤ꯫ ꯄꯥꯎ ꯑꯁꯤꯅ ꯍꯥꯏ, ꯒꯥꯔꯤ ꯑꯗꯨ ꯅꯟ ꯃꯅꯤꯄꯨꯔꯤ ꯑꯃꯅ ꯊꯧꯗꯨꯅ ꯂꯥꯛꯈꯤꯕꯅꯤ꯫ ꯒꯥꯔꯤ ꯑꯗꯨꯒ ꯗ꯭ꯔꯥꯏꯚꯔ ꯑꯗꯨꯒꯗꯤ ꯊꯥꯗꯣꯛꯈ꯭ꯔꯦ ꯍꯥꯏꯔꯤ꯫ ꯅꯥꯀꯜ ꯑꯃꯔꯣꯝꯗ ꯉꯔꯥꯡ ꯑꯌꯨꯛ ꯄꯨꯡ 7:30ꯔꯣꯝ ꯇꯥꯕ ꯃꯇꯝꯗ ꯁꯤꯡꯖꯃꯩ ꯄꯨꯂꯤꯁ ꯁ꯭ꯇꯦꯁꯟꯒꯤ ꯃꯅꯨꯡ ꯆꯟꯕ ꯍꯤꯌꯥꯡꯊꯥꯡꯗꯁꯨ DI Tata registration number NL 07A 7825ꯇ ꯂꯣꯟꯅ ꯄꯨꯗꯨꯅ ꯂꯥꯛꯈꯤꯕ ꯀ꯭ꯋꯥ ꯁꯨꯄꯥꯔꯤ ꯃꯔꯨ ꯕꯣꯔꯥ 67 ꯂꯩꯀꯥꯏꯒꯤ ꯃꯩꯔꯥ ꯄꯥꯏꯕꯤꯁꯤꯡꯅ ꯐꯥꯔꯕ ꯃꯇꯨꯡꯗ ꯃꯩ ꯊꯥꯗꯨꯅ ꯃꯥꯡꯍꯟꯈ꯭ꯔꯦ ꯍꯥꯏꯔꯤ꯫ ꯉꯁꯤ ꯅꯨꯃꯤꯠ ꯌꯨꯡꯕ ꯄꯨꯡ 12ꯔꯣꯝ ꯇꯥꯕ ꯃꯇꯝꯗ ꯀꯛꯆꯤꯡ ꯗꯤꯁꯇ꯭ꯔꯤꯛꯀꯤ ꯃꯅꯨꯡ ꯆꯟꯕ 28ꯁꯨꯕ ꯑꯁꯥꯝ ꯔꯥꯏꯐꯜꯁꯀꯤ ꯀꯦꯝꯞꯇꯒꯤ ꯏꯔꯥꯞ ꯂꯥꯞꯇꯕ ꯍꯩꯀꯛ ꯄꯣꯛꯄꯤꯒꯤ ꯂꯝꯕꯤ ꯈꯨꯟꯖꯥꯁꯤꯡꯅ ꯇꯧꯊꯣꯛꯄꯒ ꯂꯣꯏꯅꯅ ꯂꯝꯕꯤ ꯆꯠꯊꯣꯛ ꯆꯠꯁꯤꯟ ꯌꯥꯍꯟꯈꯤꯗ꯭ꯔꯦ ꯍꯥꯏꯔꯤ꯫ ꯃꯁꯤꯡ ꯌꯥꯝꯂꯕ ꯈꯨꯟꯖꯥ ꯅꯨꯄꯥ ꯅꯨꯄꯤ 100ꯔꯣꯝ ꯍꯦꯟꯕꯅ ꯂꯝꯕꯤ ꯄꯔꯤꯡ ꯑꯗꯨ ꯐꯤꯠ 5ꯔꯣꯝ ꯄꯥꯛꯅ ꯑꯃꯗꯤ ꯐꯤꯠ 3ꯂꯣꯝ ꯂꯨꯅ ꯇꯧꯊꯣꯛꯈꯤꯕꯅꯤ꯫ ꯊꯧꯗꯣꯛ ꯑꯗꯨ ꯊꯣꯛꯈ꯭ꯔꯕ ꯃꯇꯨꯡ ꯃꯤꯌꯥꯝꯒꯤ ꯑꯣꯏꯕ ꯃꯤꯐꯝ ꯑꯃꯁꯨ ꯄꯥꯡꯊꯣꯛꯈ꯭ꯔꯦ ꯍꯥꯏꯔꯤ꯫ ꯒꯥꯔꯤ ꯃꯆꯥ ꯇꯣꯡꯗꯨꯅ ꯂꯥꯛꯄ ꯀꯨꯀꯤ ꯅꯍꯥ ꯑꯃ CRPF ꯑꯃꯗꯤ ꯖꯤꯔꯤꯕꯥꯝ ꯄꯨꯂꯤꯁꯀꯤ ꯑꯄꯨꯟꯕ ꯀꯥꯡꯕꯨꯅ IEDꯒꯤ ꯃꯆꯥꯛꯁꯤꯡꯒ ꯀꯣꯟꯅꯅ ꯐꯥꯔꯦ ꯍꯥꯏꯔꯤ꯫ ꯄꯥꯎ ꯑꯁꯤꯅ ꯍꯥꯏ, ꯉꯁꯤ ꯑꯌꯨꯛ ꯄꯨꯡ 7 ꯃꯤꯅꯤꯠ 45ꯔꯣꯝ ꯇꯥꯕ ꯃꯇꯝꯗ 87ꯁꯨꯕ CRPFꯀꯤ QATꯒꯤ ꯇꯤꯝꯅ ꯖꯤꯔꯤꯕꯥꯝꯒꯤ ꯎꯆꯥꯊꯣꯜꯗ ꯂꯝꯕꯤꯗ ꯂꯥꯛꯄ ꯆꯤꯡꯅꯕ ꯃꯤꯑꯣꯏꯁꯤꯡ ꯆꯦꯛ ꯇꯧꯕꯒꯤ ꯊꯕꯛ ꯆꯠꯊꯕꯗ ꯃꯤꯑꯣꯏ ꯑꯗꯨ ꯐꯥꯒꯠꯄ ꯉꯝꯈꯤꯕꯅꯤ꯫ ꯐꯥꯔꯕ ꯃꯤꯑꯣꯏ ꯑꯗꯨ ꯃꯣꯜꯕꯨꯡ ꯚꯤꯂꯦꯖꯇꯒꯤ D ꯖꯥꯏꯊꯥꯡ ꯀꯤꯞꯖꯦꯟ, ꯆꯍꯤ 39, ꯑꯄꯣꯛꯄ ꯅꯦꯈꯣꯂꯥꯝ ꯀꯤꯞꯖꯦꯟ ꯀꯧꯏ꯫ ꯃꯉꯣꯟꯗꯒꯤ ꯒ꯭ꯔꯥꯝ 772 ꯂꯨꯝꯕ ꯀꯣꯔꯗꯦꯛꯁ ꯑꯦꯛꯁꯄ꯭ꯂꯣꯁꯤꯚ ꯑꯃꯗꯤ ꯃꯤꯇꯔ 5ꯒ ꯁꯦꯟꯇꯤꯃꯤꯇꯔ 79 ꯁꯥꯡꯕ ꯋꯥꯌꯔ ꯐꯪꯂꯦ꯫ ꯐꯥꯒꯠꯂꯕ ꯄꯣꯠꯂꯝꯁꯤꯡ ꯑꯗꯨꯒ ꯂꯣꯏꯅꯅ ꯃꯤꯑꯣꯏ ꯑꯗꯨ ꯖꯤꯔꯤꯕꯥꯝ ꯄꯨꯂꯤꯁꯇ ꯈꯨꯠꯁꯤꯟꯅꯈ꯭ꯔꯦ ꯍꯥꯏꯔꯤ꯫ ꯆꯤꯐ ꯃꯤꯅꯤꯁꯇꯔ ꯐꯝ ꯊꯥꯗꯣꯛꯄ ꯌꯥꯔꯣꯏ, ꯃꯅꯤꯄꯨꯔꯗ PR ꯊꯝꯕ ꯌꯥꯔꯣꯏ ꯍꯥꯏꯕꯒꯤ ꯈꯣꯜꯂꯥꯎꯁꯤꯡ ꯂꯥꯎꯗꯨꯅ ꯉꯁꯤ ꯖꯤꯔꯤꯕꯥꯝ ꯇꯥꯎꯟꯒꯤ ꯑꯀꯣꯏꯕ ꯃꯐꯝꯁꯤꯡꯗ ꯃꯥꯏꯀꯩ ꯑꯗꯣꯝꯒꯤ ꯃꯩꯔꯥ ꯄꯥꯏꯕꯤꯁꯤꯡꯅ ꯔꯦꯂꯤ ꯆꯠ꯫ ꯑꯣꯜ ꯖꯤꯔꯤꯕꯥꯝ ꯃꯩꯔꯥ ꯄꯥꯏꯕꯤꯅ ꯃꯄꯨꯡ ꯑꯣꯏꯕ ꯊꯧꯗꯥꯡ ꯂꯧꯗꯨꯅ ꯆꯠꯈꯤꯕ ꯔꯦꯂꯤ ꯑꯗꯨ AJMPꯒꯤ ꯕꯥꯕꯨꯄꯥꯔꯥꯗ ꯂꯩꯕ ꯑꯣꯐꯤꯁ ꯃꯃꯥꯡꯗꯒꯤ ꯍꯧꯔꯒ ꯖꯤꯔꯤꯕꯥꯝ ꯕꯖꯥꯔ ꯑꯃꯗꯤ ꯀꯩꯊꯦꯜꯒꯤ ꯑꯀꯣꯏꯕ ꯃꯐꯝꯁꯤꯡꯗ ꯆꯠꯈꯤ꯫ ꯈꯣꯡꯆꯠ ꯑꯗꯨꯒ ꯃꯔꯤ ꯂꯩꯅꯅ AJMPꯒꯤ ꯄ꯭ꯔꯁꯤꯗꯦꯟꯠ S ꯁꯨꯁꯤꯂꯥꯅ ꯍꯧꯖꯤꯛ ꯑꯣꯏꯔꯤꯕ ꯂꯝꯗꯝ ꯑꯁꯤꯒꯤ ꯇꯪꯗꯨ ꯂꯩꯇꯥꯗꯕ ꯃꯇꯝ ꯑꯁꯤꯗ ꯂꯩꯕꯥꯛꯀꯤ ꯆꯤꯐ ꯃꯤꯅꯤꯁꯇꯔꯅ ꯐꯝ ꯊꯥꯗꯣꯛꯄ ꯍꯥꯏꯕꯁꯤ ꯃꯇꯥꯡ ꯆꯥꯗꯦ꯫ ꯃꯔꯝ ꯑꯗꯨꯅ CM ꯐꯝ ꯊꯥꯗꯣꯛꯄ ꯌꯥꯔꯣꯏ꯫ ꯂꯩꯉꯥꯛ ꯑꯁꯤꯅ ꯑꯊꯨꯕ ꯃꯇꯝꯒꯤ ꯃꯅꯨꯡꯗ ꯂꯝꯗꯝ ꯑꯁꯤꯗ ꯁꯥꯟꯇꯤ ꯍꯟꯖꯤꯟꯅꯅꯕ ꯍꯣꯠꯅꯒꯗꯕꯅꯤ ꯍꯥꯏꯕ ꯌꯥꯎꯅ ꯋꯥꯐꯝ ꯀꯌꯥꯁꯨ ꯐꯣꯡꯗꯣꯛꯈꯤ꯫ ꯑꯗꯨꯒ ꯑꯩꯈꯣꯏꯒꯤ ꯇꯪꯗꯨ ꯂꯩꯇꯥꯕ ꯐꯪꯗ꯭ꯔꯤꯕ ꯃꯅꯤꯄꯨꯔꯁꯦ ꯇꯪꯗꯨ ꯂꯩꯇꯥꯅ ꯁꯥꯟꯇꯤꯗ ꯊꯝꯕꯤꯅꯅꯕꯒ ꯁꯔꯀꯥꯔꯒꯤ ꯃꯥꯏꯀꯩꯗ ꯑꯩꯈꯣꯏꯅ ꯄꯨꯛꯅꯤꯡ ꯆꯤꯡꯁꯤꯟꯖꯔꯤ꯫ ꯑꯗꯨꯒ ꯃꯅꯤꯄꯨꯔꯗ PR ꯊꯝꯕꯁꯨ ꯌꯥꯔꯣꯏ, ꯄ꯭ꯔꯁꯤꯗꯦꯟꯠ ꯔꯨꯜ ꯆꯂꯥꯏꯕꯁꯨ ꯌꯥꯔꯣꯏ꯫ ꯑꯗꯨꯒ ꯑꯩꯈꯣꯏꯒꯤ ꯃꯅꯤꯄꯨꯔꯗ ꯑꯣꯠ ꯅꯩꯔꯤꯕ ꯑꯋꯥꯕ ꯑꯁꯦ ꯍꯧꯖꯤꯛ ꯆꯤꯔꯕ ꯃꯇꯝ ꯑꯁꯤꯗ ꯆꯤꯐ ꯃꯤꯅꯤꯁꯇꯔꯅ ꯐꯝ ꯊꯥꯗꯣꯛꯇꯗꯨꯅ ꯂꯩꯕꯤꯔꯀꯥꯟꯗ ꯇꯪꯗꯨ ꯂꯩꯇꯥꯕ ꯄꯨꯟꯁꯤ ꯑꯃ ꯄꯨꯕꯤꯔꯛꯅꯕ ꯁꯔꯀꯥꯔꯒꯤ ꯃꯥꯏꯀꯩꯗ ꯄꯨꯛꯅꯤꯡ ꯆꯤꯡꯁꯤꯟꯖꯔꯤ꯫ ꯃꯁꯥꯒꯤ ꯆꯍꯤ 31ꯔꯣꯝ ꯁꯨꯔꯕ JCB driver ꯑꯃ ꯃꯁꯥꯅ ꯊꯧꯔꯤꯕ JCBꯅ ꯅꯟꯕꯗꯒꯤ ꯂꯥꯏꯀꯟꯅꯕ ꯉꯝꯗꯅ ꯂꯩꯈꯤꯗ꯭ꯔꯦ꯫ ꯍꯥꯏꯔꯤꯕ ꯊꯧꯗꯣꯛ ꯑꯁꯤ ꯉꯍꯥꯟ ꯑꯌꯨꯛ ꯑꯉꯟꯕ ꯄꯨꯡ 2:30ꯔꯣꯝ ꯇꯥꯕ ꯃꯇꯝꯗ ꯖꯤꯔꯤꯕꯥꯝꯒꯤ ꯕꯥꯕꯨꯄꯥꯔꯥꯗ ꯂꯩꯕ MSFꯀꯤ ꯑꯣꯐꯤꯁ ꯃꯃꯥꯡꯗ ꯊꯣꯛꯈꯤꯕꯅꯤ ꯍꯥꯏꯔꯤ꯫ ꯂꯩꯈꯤꯗ꯭ꯔꯕ ꯗ꯭ꯔꯥꯏꯚꯔ ꯑꯗꯨꯒꯤ ꯃꯃꯤꯡ ꯁꯨꯔꯦꯟꯗ꯭ꯔ ꯌꯥꯗꯕ, ꯆꯍꯤ 31, ꯑꯄꯣꯛꯄ ꯂꯥꯈꯄꯠ ꯌꯥꯗꯕ ꯀꯧꯏ꯫ ꯖꯤꯔꯤꯕꯥꯝꯒꯤ ꯆꯟꯗ꯭ꯔꯄꯨꯔ ꯋꯥꯔꯗ ꯅꯝꯕꯔ 9ꯗꯒꯤꯅꯤ꯫ ꯄꯥꯎ ꯑꯁꯤꯅ ꯍꯥꯏ, JCBꯗ ꯑꯇꯣꯞꯄ ꯃꯐꯝ ꯑꯃꯗ ꯄꯨꯅꯅꯕ ꯇ꯭ꯔꯦꯂꯔꯒꯤ ꯒꯥꯔꯤ ꯑꯃꯗ ꯍꯥꯞꯅꯅꯕ ꯍꯣꯠꯅꯕꯗ ꯁ꯭ꯂꯤꯞ ꯆꯠꯂꯛꯄꯗꯒꯤ JCB ꯑꯗꯨꯅ ꯅꯟꯕꯗꯒꯤ ꯗ꯭ꯔꯥꯏꯚꯔ ꯑꯗꯨ ꯂꯩꯈꯤꯗꯕꯅꯤ ꯍꯥꯏꯔꯤ꯫ AICCꯒꯤ ꯂꯨꯆꯤꯡꯕ ꯔꯥꯍꯨꯜ ꯒꯥꯟꯙꯤꯅ ꯂꯝꯗꯝ ꯑꯁꯤꯗ ꯊꯣꯛꯂꯤꯕ ꯏꯔꯥꯡꯒ ꯃꯔꯤ ꯂꯩꯅꯅ ꯏꯝꯐꯥꯜꯗ ꯂꯥꯛꯈꯤꯕ ꯑꯗꯨ ꯂꯩꯉꯥꯛ ꯄꯥꯏꯔꯤꯕ BJPꯅ ꯍꯔꯥꯎ ꯇꯌꯥꯝꯅ ꯑꯣꯛꯏ꯫ ꯃꯍꯥꯛꯀꯤ ꯈꯣꯡꯆꯠ ꯑꯗꯨꯒ ꯃꯔꯤ ꯂꯩꯅꯅ ꯂꯩꯉꯥꯛꯀꯤ ꯃꯥꯏꯀꯩꯗꯒꯤꯁꯨ ꯂꯨꯆꯤꯡꯕ ꯑꯗꯨꯗ ꯄꯥꯝꯗꯕ ꯊꯧꯗꯣꯛꯁꯤꯡ ꯊꯣꯛꯇꯅꯅꯕ ꯂꯧꯈꯠꯐꯝ ꯊꯣꯛꯄ ꯆꯦꯛꯁꯤꯟ ꯊꯧꯔꯥꯡꯁꯤꯡ ꯃꯄꯨꯡ ꯐꯥꯅ ꯂꯧꯈꯠꯈꯤ꯫ ꯃꯣꯏꯔꯥꯡ ꯑꯃꯗꯤ ꯆꯨꯔꯆꯥꯟꯄꯨꯔꯗ ꯆꯠꯀꯅꯤ ꯍꯥꯏꯔꯛꯄꯒꯤꯗꯃꯛ ꯂꯩꯉꯥꯛꯀꯤ ꯃꯥꯏꯀꯩꯗꯒꯤ ꯏꯝꯐꯥꯜꯒꯤ ꯑꯦꯌꯔꯄꯣꯔꯠꯇ ꯆꯣꯄꯔ ꯐꯥꯎꯕ ꯊꯝꯈꯤ꯫ ꯔꯥꯍꯨꯜ ꯒꯥꯟꯙꯤꯅ ꯂꯩꯈꯥꯒꯤ ꯂꯝꯕꯤꯗ ꯆꯠꯄꯗ ꯈꯨꯗꯣꯡ ꯆꯥꯔꯣꯏꯗꯕ ꯑꯃꯗꯤ ꯄꯥꯝꯗꯕ ꯊꯧꯗꯣꯛꯁꯤꯡ ꯊꯣꯛꯂꯛꯄ ꯌꯥꯕꯅ ꯃꯍꯥꯛꯄꯨ ꯂꯩꯈꯥꯗ ꯆꯠꯄꯗ ꯁꯦꯀ꯭ꯌꯨꯔꯤꯇꯤꯅ ꯑꯊꯤꯡꯕ ꯊꯝꯈꯤꯕꯅꯤ꯫ ꯃꯗꯨꯗ ꯂꯩꯉꯥꯛ ꯑꯁꯤꯗ ꯃꯔꯥꯜ ꯁꯤꯔꯛꯄ ꯑꯁꯤ ꯂꯥꯏꯕꯛ ꯊꯤꯕꯅꯤ ꯍꯥꯏꯅ ꯉꯁꯤ BJPꯒꯤ ꯊꯝꯕꯥꯜ ꯁꯪꯂꯦꯟꯗ ꯄꯥꯡꯊꯣꯛꯈꯤꯕ ꯄꯥꯎꯃꯤꯁꯤꯡꯒ ꯎꯅꯕ ꯑꯃꯗ ꯄꯥꯔꯇꯤ ꯑꯁꯤꯒꯤ VPꯁꯨ ꯑꯣꯏꯔꯤꯕ ꯃꯅꯤꯄꯨꯔ ꯄꯣꯂꯨꯁꯟ ꯀꯟꯇ꯭ꯔꯣꯜ ꯕꯣꯔꯗꯀꯤ ꯆꯤꯌꯔꯃꯦꯟ ꯗꯥꯛꯇꯔ ꯎꯁꯝ ꯗꯦꯕꯦꯟꯅ ꯍꯥꯏꯈ꯭ꯔꯦ꯫ ꯁꯪꯂꯦꯟꯗ ꯔꯥꯍꯨꯜ ꯒꯥꯟꯙꯤ ꯑꯦꯛꯁ MPꯅ ꯃꯅꯤꯄꯨꯔꯒꯤ ꯁꯤꯒꯨꯝꯕ ꯁꯤꯆꯨꯋꯦꯁꯟꯁꯤ ꯌꯦꯡꯁꯤꯟꯕꯤꯅꯕꯒꯤꯗꯃꯛꯇ ꯂꯥꯛꯈꯤꯕ ꯑꯗꯨꯗ ꯑꯩꯈꯣꯏ ꯃꯅꯤꯄꯨꯔ ꯒꯣꯔꯃꯦꯟꯒꯤ ꯑꯣꯏꯅꯁꯨ ꯃꯥꯅ ꯆꯠꯀꯗꯕ ꯃꯣꯏꯔꯥꯡ ꯆꯠꯀꯅꯤ, ꯆꯨꯔꯆꯥꯟꯄꯨꯔ ꯆꯠꯀꯅꯤ ꯍꯥꯏꯗꯨꯅ ꯃꯥꯅ ꯄꯥꯎꯖꯦꯜ ꯄꯤꯕꯤꯔꯛꯄꯗꯨꯗ ꯑꯩꯈꯣꯏ ꯒꯣꯔꯃꯦꯟꯒꯤ ꯁꯥꯏꯠꯇꯒꯤꯁꯨ ꯑꯩꯈꯣꯏ ꯆꯣꯄꯔ ꯑꯦꯔꯦꯟꯖꯃꯦꯟ ꯇꯧꯔꯀꯥꯟꯗ ꯑꯦꯌꯥꯔꯄꯣꯔꯠꯇ ꯊꯝꯃꯤ꯫ ꯆꯨꯔꯥꯆꯥꯟꯗꯄꯨꯔ ꯗꯤꯁꯇ꯭ꯔꯤꯛꯀꯤ ꯃꯅꯨꯡ ꯆꯟꯕ ꯁꯨꯅꯨ ꯁꯤꯐꯥꯏꯗꯒꯤ ꯈꯔ ꯆꯪꯁꯤꯜꯂꯒ ꯂꯩꯕ ꯂꯣꯟꯐꯥꯏ ꯚꯤꯂꯦꯖꯀꯤ ꯆꯔꯆ ꯑꯃꯒꯤ ꯃꯅꯥꯛꯇ ꯀꯨꯀꯤ ꯂꯥꯜꯍꯧꯕꯅꯤ ꯆꯤꯡꯅꯕꯁꯤꯡꯅ ꯕꯣꯝ ꯑꯅꯤ ꯄꯣꯈꯥꯏꯍꯟꯈ꯭ꯔꯦ꯫ ꯑꯗꯨꯝ ꯑꯣꯏꯅꯃꯛ, ꯊꯧꯗꯣꯛ ꯑꯗꯨꯗ ꯃꯤꯁꯤ ꯃꯤꯅꯥ ꯑꯃꯗꯤ ꯑꯁꯣꯛ ꯑꯄꯟ ꯑꯃꯠꯇ ꯌꯥꯎꯈꯤꯕ ꯂꯩꯇꯦ꯫ ꯕꯣꯝ ꯑꯗꯨ ꯀꯔꯤ ꯃꯔꯝꯒꯤꯗꯃꯛꯇ ꯄꯣꯈꯥꯏꯍꯜꯂꯝꯂꯤꯕꯅꯣ ꯍꯥꯏꯕ ꯆꯞ ꯆꯥꯅ ꯈꯪꯕ ꯉꯝꯗ꯭ꯔꯤ꯫ ꯀꯨꯀꯤ ꯈꯨꯠꯂꯥꯏ ꯄꯥꯏꯕꯁꯤꯡꯅ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯐꯧꯕꯥꯛꯆꯥꯎ ꯏꯈꯥꯏ ꯑꯋꯥꯡ ꯂꯩꯀꯥꯏ ꯑꯃꯗꯤ ꯏꯈꯥꯏ ꯑꯋꯥꯡ ꯂꯩꯀꯥꯏ ꯑꯅꯤꯒꯤ ꯃꯔꯛꯇ ꯂꯩꯔꯤꯕ ꯍꯩꯀꯣꯟ ꯍꯥꯏꯅ ꯈꯪꯅꯕ ꯃꯩꯇꯩꯁꯤꯡꯅ ꯇꯥꯕ ꯈꯨꯜ ꯇꯝꯅ ꯉꯔꯥꯡ ꯅꯨꯡꯊꯤꯜ ꯄꯨꯡ 2 ꯃꯤꯅꯤꯠ 20 ꯔꯣꯝ ꯇꯥꯕ ꯃꯇꯝꯗ ꯅꯣꯡꯃꯩ ꯔꯥꯎꯟ ꯃꯔꯤ ꯃꯉꯥꯔꯛ ꯀꯥꯞꯁꯤꯜꯂꯛꯈ꯭ꯔꯦ ꯍꯥꯏꯔꯤ꯫ ꯅꯣꯡꯃꯩ ꯀꯥꯞꯁꯤꯜꯂꯛꯈꯤꯕ ꯑꯗꯨꯗ ꯑꯁꯣꯛ ꯑꯄꯟ ꯌꯥꯎꯈꯤꯕ ꯂꯩꯈꯤꯗꯕꯒ ꯂꯣꯏꯅꯅ ꯈꯨꯜ ꯑꯗꯨꯕꯨ ꯉꯥꯛ ꯁꯦꯜꯂꯤꯕ ꯈꯨꯟꯖꯥꯁꯤꯡꯒꯤ ꯃꯥꯏꯀꯩꯗꯒꯤ ꯈꯨꯠ ꯍꯟꯈꯤꯕ ꯂꯩꯇꯦ ꯍꯥꯏꯔꯤ꯫ ꯃꯁꯛ ꯈꯪꯗꯕꯁꯤꯡꯅ ꯉꯔꯥꯡ ꯅꯨꯡꯊꯤꯜ ꯄꯨꯡ 4 ꯔꯣꯝ ꯇꯥꯕ ꯃꯇꯝꯗ ꯄꯣꯔꯣꯝꯄꯥꯠ ꯄꯨꯂꯤꯁ ꯁ꯭ꯇꯦꯁꯟꯒꯤ ꯃꯅꯨꯡ ꯆꯟꯕ ꯍꯥꯎꯀꯤꯞ ꯕꯦꯡꯗ ꯃꯤ ꯂꯩꯅꯗ꯭ꯔꯕ ꯃꯊꯣꯜ ꯑꯍꯨꯝ ꯋꯥꯡꯕ ꯆꯦꯛꯅ ꯁꯥꯕ ꯌꯨꯝ ꯑꯃ ꯃꯩ ꯊꯥꯕ ꯍꯧꯔꯝꯕꯗꯒꯤ ꯄꯨꯂꯤꯁ ꯑꯃꯗꯤ ꯐꯥꯌꯔ ꯁꯥꯔꯚꯤꯁꯀꯤ ꯀꯥꯡꯕꯨꯅ ꯃꯇꯝ ꯆꯥꯅ ꯂꯥꯛꯇꯨꯅ ꯃꯩ ꯀꯟꯕꯒꯤ ꯊꯕꯛ ꯆꯠꯊꯈ꯭ꯔꯕ ꯃꯇꯨꯡ, ꯄꯥꯝꯗꯕ ꯊꯧꯗꯣꯛꯁꯤꯡ ꯊꯣꯛꯇꯅꯅꯕ ꯍꯧꯖꯤꯛ ꯑꯀꯣꯏꯕ ꯃꯐꯝꯁꯤꯡꯗ ꯄꯨꯂꯤꯁꯀꯤ ꯀꯥꯡꯕꯨꯅ ꯉꯥꯛ ꯁꯦꯟꯕꯒꯤ ꯊꯕꯛ ꯀꯟꯅ ꯆꯠꯊꯔꯤ ꯍꯥꯏꯔꯤ꯫ ꯈꯨꯠꯂꯥꯏ ꯄꯥꯏꯕ ꯀꯨꯀꯤ ꯂꯥꯜꯍꯧꯕꯅꯤ ꯆꯤꯡꯅꯕꯁꯤꯡꯅ ꯑꯆꯦꯡꯕ ꯇꯥꯟꯖꯥ ꯂꯧꯔꯒ ꯉꯔꯥꯡ ꯅꯨꯡꯊꯤꯜ ꯄꯨꯡ 2 ꯔꯣꯝ ꯇꯥꯕ ꯃꯇꯝꯗ ꯅꯔꯥꯟ ꯁꯦꯅꯥ ꯃꯅꯤꯡꯗ ꯂꯩꯕ ꯑꯅꯤꯁꯨꯕ IRB ꯕꯇꯥꯂꯤꯌꯟꯒꯤ ꯃꯅꯤꯡ ꯊꯪꯕ ꯁꯔꯨꯛ, ꯈꯣꯏꯔꯦꯟꯇꯥꯛꯀꯤꯅ ꯃꯃꯥꯡ ꯊꯪꯕ ꯁꯔꯨꯛꯇ ꯂꯩꯕ ꯂꯧꯕꯨꯛꯇ ꯁꯥꯕ ꯂꯧꯇꯥꯡꯁꯪ ꯑꯃ ꯃꯩ ꯊꯥꯔꯝꯂꯦ ꯍꯥꯏꯔꯤ꯫ ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯔꯒ ꯃꯍꯩꯔꯣꯏꯁꯤꯡ ꯂꯥꯏꯔꯤꯛ ꯇꯝꯕ ꯍꯧꯕꯒꯤ ꯆꯞ ꯆꯥꯕ ꯃꯇꯝ ꯑꯃ ꯂꯩꯉꯥꯛꯅ ꯂꯦꯞꯊꯣꯛꯄ ꯉꯝꯗ꯭ꯔꯤ꯫ ꯃꯅꯤꯄꯨꯔ ꯂꯩꯉꯥꯛꯀꯤ ꯑꯦꯖꯨꯀꯦꯁꯟ Sꯀꯤ ꯗꯤꯔꯦꯛꯇꯔ L ꯅꯟꯗꯀꯨꯃꯥꯔꯅ ꯊꯣꯛꯈꯤꯕ ꯑꯣꯔꯗꯔ ꯑꯃꯅ ꯃꯅꯤꯄꯨꯔꯗ ꯂꯩꯔꯤꯕ ꯁ꯭ꯀꯨꯜꯁꯤꯡꯒꯤ ꯅꯣꯔꯃꯦꯜ ꯀ꯭ꯂꯥꯁ ꯍꯧꯕꯒꯤ ꯃꯇꯝ ꯖꯨꯂꯥꯏ 8 ꯅꯠꯇ꯭ꯔꯒꯅ ꯃꯈꯥ ꯇꯥꯕ ꯑꯣꯔꯗꯔ ꯑꯃ ꯊꯣꯛꯇ꯭ꯔꯤ ꯐꯥꯎꯕ ꯌꯩꯊꯣꯛꯂꯦ ꯍꯥꯏꯔꯤ꯫ ꯆꯩꯔꯛꯁꯤꯗ ꯂꯅꯥꯏ ꯁ꯭ꯀꯨꯜ ꯈꯔꯗꯤ ꯃꯍꯩꯔꯣꯏꯁꯤꯡ ꯌꯨꯅꯤꯐꯣꯔꯝ ꯁꯦꯠꯍꯟꯗꯅ ꯂꯥꯏꯔꯤꯛ ꯇꯝꯕꯒꯤ ꯊꯕꯛꯁꯨ ꯆꯠꯊꯔꯦ ꯍꯥꯏꯔꯤ꯫ ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯔꯒ ꯌꯨꯝꯊꯪꯅꯔꯤꯕ ꯃ꯭ꯌꯥꯟꯃꯥꯔꯗꯒꯤ ꯃꯅꯤꯄꯨꯔ ꯐꯥꯎꯔꯒ ꯑꯇꯣꯞꯄ ꯂꯩꯕꯥꯛꯁꯤꯡꯗ ꯗ꯭ꯔꯒ ꯄꯨꯊꯣꯛ ꯄꯨꯁꯤꯟꯒꯤ ꯂꯝꯕꯤ ꯑꯣꯏꯔꯝꯕ ꯑꯗꯨ ꯃꯤꯖꯣꯔꯥꯝꯗ ꯑꯣꯏꯅ ꯍꯣꯡꯗꯣꯛꯈꯤꯕꯒꯨꯝ ꯇꯧꯔꯛꯂꯦ꯫ ꯍꯧꯈꯤꯕ ꯊꯥ ꯈꯔ ꯑꯁꯤꯗ ꯃꯤꯖꯣꯔꯥꯝꯒꯤ ꯇꯣꯉꯥꯟ ꯇꯣꯉꯥꯟꯕ ꯃꯐꯝꯁꯤꯡꯗꯒꯤ ꯁꯦꯀ꯭ꯌꯨꯔꯤꯇꯤ ꯐꯣꯔꯁꯀꯤ ꯀꯥꯡꯕꯨꯅ ꯃꯥꯂꯦꯝꯒꯤ ꯀꯩꯊꯦꯜꯗ ꯂꯨꯄꯥ ꯀ꯭ꯔꯣꯔ ꯀꯌꯥꯒꯤ ꯈꯨꯖꯤꯡ ꯑꯣꯏꯒꯗꯕ ꯗ꯭ꯔꯒꯁꯤꯡ ꯐꯥꯒꯠꯄ ꯉꯝꯈ꯭ꯔꯕ ꯃꯇꯨꯡꯗ, ꯉꯔꯥꯡꯁꯨ ꯃꯤꯖꯣꯔꯥꯝꯒꯤ ꯆꯝꯐꯥꯏ ꯗꯤꯁꯇ꯭ꯔꯤꯛꯀꯤ ꯃꯅꯨꯡ ꯆꯟꯕ ꯖꯣꯇꯦ ꯚꯤꯂꯦꯖꯇꯒꯤ ꯂꯨꯄꯥ ꯀ꯭ꯔꯣꯔ 2 ꯍꯦꯟꯕꯒꯤ ꯃꯃꯜ ꯑꯣꯏꯒꯗꯕ ꯅꯝꯕꯔ 4ꯁꯤꯡꯒ ꯀꯣꯟꯅꯅ ꯃꯤꯑꯣꯏ ꯑꯃ ꯄꯨꯂꯤꯁꯀꯤ ꯀꯥꯡꯕꯨꯅ ꯐꯥꯒꯠꯄ ꯉꯝꯈ꯭ꯔꯦ ꯍꯥꯏꯔꯤ꯫ ꯆꯤꯐ ꯃꯤꯅꯤꯁꯇꯔ ꯑꯦꯟ ꯕꯤꯔꯦꯟꯅ ꯆꯤꯐ ꯃꯤꯅꯤꯁꯇꯔꯒꯤ ꯐꯝ ꯊꯥꯗꯣꯛꯅꯕ ꯂꯧꯔꯛꯂꯤꯕ ꯐꯤꯔꯦꯞ ꯑꯗꯨꯕꯨ ꯌꯥꯅꯤꯡꯗꯕ ꯐꯣꯡꯗꯣꯛꯄꯒ ꯂꯣꯏꯅꯅ ꯆꯤꯐ ꯃꯤꯅꯤꯁꯇꯔ ꯐꯝ ꯊꯥꯗꯣꯛꯄ ꯌꯥꯔꯣꯏ ꯍꯥꯏꯅ ꯉꯁꯤꯁꯨ ꯂꯝꯗꯝ ꯑꯁꯤꯒꯤ ꯇꯣꯉꯥꯟ ꯇꯣꯉꯥꯟꯕ ꯃꯐꯝꯁꯤꯡꯗ ꯈꯣꯡꯖꯪ ꯆꯪꯁꯤꯟꯅꯔꯤ꯫ ꯑꯃꯔꯣꯝꯗ ꯂꯝꯗꯝ ꯑꯁꯤꯒꯤ ꯇꯣꯉꯥꯟ ꯇꯣꯉꯥꯟꯕ ꯂꯨꯞꯁꯤꯡꯅ ꯃꯦꯗꯤꯌꯥꯗ ꯊꯥꯗꯣꯔꯛꯄ ꯆꯦꯔꯣꯜꯁꯤꯡꯅꯁꯨ ꯆꯤꯐ ꯃꯤꯅꯤꯁꯇꯔ ꯐꯝ ꯊꯥꯗꯣꯛꯄ ꯌꯥꯔꯣꯏ ꯍꯥꯏꯅ ꯐꯣꯡꯗꯣꯔꯛꯄꯒ ꯂꯣꯏꯅꯅ ꯂꯝꯗꯝ ꯑꯁꯤꯗ ꯁꯦꯟꯇꯔ ꯂꯩꯉꯥꯛꯅ PR ꯊꯝꯕ ꯌꯥꯔꯣꯏ, ꯂꯩꯉꯥꯛ ꯑꯁꯤꯗ ꯌꯥꯎꯔꯤꯕ MLAꯁꯤꯡꯒ ꯂꯣꯏꯅꯅ ꯂꯝꯗꯝ ꯑꯁꯤꯗ ꯃꯍꯧꯁꯥꯒꯤ ꯄꯨꯟꯁꯤꯗ ꯍꯟꯖꯤꯟꯅꯕ ꯍꯣꯠꯅꯒꯗꯕꯅꯤꯁꯨ ꯍꯥꯏꯔꯛꯂꯤ꯫